ꯈꯨꯔꯨꯝꯖꯔꯤ꯫ ꯏꯝꯄꯦꯛ ꯇꯣꯛ ꯇꯨ ꯃꯅꯤꯄꯨꯔꯗ ꯃꯌꯥꯝꯕꯨ ꯇꯔꯥꯝꯅ ꯑꯣꯛꯆꯔꯤ꯫ ꯉꯁꯤ ꯏꯝꯄꯦꯛ ꯇꯣꯛ ꯇꯨ ꯃꯅꯤꯄꯨꯔꯗ ꯎꯅꯖꯒꯗꯧꯔꯤꯕ ꯑꯥꯔꯇꯤꯁ ꯑꯁꯤ ꯃꯅꯤꯄꯨꯔꯒꯤ ꯁꯨꯃꯥꯡ ꯂꯤꯂꯥꯒꯤ ꯄꯨꯋꯥꯔꯤꯗ ꯑꯣꯖꯥ ꯑꯁꯤꯒꯤ ꯃꯃꯤꯡ ꯑꯁꯤ ꯌꯥꯎꯗ꯭ꯔꯕꯗꯤ ꯃꯄꯨꯡ ꯁꯨꯡꯐꯥ ꯐꯥꯔꯣꯏꯗꯕ, ꯄꯨꯋꯥꯔꯤ ꯑꯁꯤꯗ ꯑꯣꯖꯥ ꯑꯁꯤꯒꯤ ꯃꯃꯤꯡ ꯑꯁꯤ ꯁꯅꯥꯒꯤ ꯃꯌꯦꯛꯅ ꯏꯗꯨꯅ ꯂꯩꯔꯒꯗꯕ ꯃꯤꯁꯛꯅꯤ꯫ ꯃꯅꯤꯄꯨꯔꯒꯤ ꯑꯥꯔꯠꯀꯤ ꯂꯝꯗ ꯑꯣꯖꯥ ꯑꯁꯤꯒꯤ ꯃꯃꯤꯡ ꯌꯥꯎꯗ꯭ꯔꯕꯗꯤ ꯃꯄꯨꯡ ꯐꯥꯔꯔꯣꯏꯗꯕ ꯑꯥꯔꯇꯤꯁꯅꯤ, ꯂꯦꯖꯦꯟꯅꯤ꯫ ꯆꯍꯤ ꯂꯤꯁꯥꯡ ꯁꯤꯠꯅ ꯃꯤꯌꯥꯝꯕꯨ ꯅꯣꯛꯍꯟꯗꯨꯅ ꯐꯥꯒꯤꯔꯣꯏ ꯑꯃ ꯑꯣꯏꯅ ꯑꯥꯔꯠꯀꯤ ꯂꯝꯗ ꯃꯤꯌꯥꯝꯒꯤ ꯁꯦꯕꯥ ꯇꯧꯗꯨꯅ ꯂꯥꯛꯂꯕ ꯑꯥꯔꯇꯤꯁꯅꯤ꯫ ꯑꯣꯖꯥ ꯑꯁꯤ ꯁꯪꯒꯤꯠ ꯅꯥꯇꯛ academy award, life time achievement international award, Manipur state ꯀꯂꯥ ꯑꯦꯀꯥꯗꯃꯤ ꯑꯦꯋꯥꯔꯗꯅꯆꯤꯡꯕ ꯑꯦꯋꯥꯔꯗ ꯀꯌꯥꯅ ꯌꯣꯝꯂꯕ ꯑꯥꯔꯇꯤꯁ ꯑꯃꯅꯤ꯫ So, ladies and gentlemen, join me in welcoming ꯑꯣꯖꯥ ꯁꯧꯒ꯭ꯔꯥꯛꯄꯝ ꯍꯦꯃꯟꯇ꯫ ꯑꯣꯖꯥꯕꯨ ꯏꯝꯄꯦꯛ ꯇꯣꯛ ꯇꯨ ꯃꯅꯤꯄꯨꯔꯒꯤ ꯁ꯭ꯇꯨꯗꯤꯑꯣꯗ ꯇꯔꯥꯝꯅ ꯑꯣꯛꯆꯔꯤ꯫ ꯇꯔꯥꯝꯅ ꯑꯣꯛꯆꯔꯤ, ꯃꯌꯥꯝ ꯄꯨꯝꯅꯃꯛꯄꯨ ꯈꯨꯔꯨꯝꯖꯔꯤ꯫ ꯑꯣꯖꯥꯗ ꯑꯍꯥꯟꯕꯗ ꯍꯥꯏꯖꯅꯤꯡꯕꯁꯦ, ꯑꯣꯖꯥꯒꯤ ꯃꯤꯡꯁꯦ, ꯑꯁꯦꯡꯕ ꯃꯤꯡꯗꯤ ꯑꯣꯖꯥ ꯁꯧꯒ꯭ꯔꯥꯛꯄꯝ ꯍꯦꯃꯟꯇ꯫ ꯁꯧꯒ꯭ꯔꯥꯛꯄꯝ ꯍꯦꯃꯟꯇ꯫ ꯑꯗꯣ ꯑꯣꯖꯥ, ꯃꯌꯥꯝꯅ ꯍꯦꯟꯅ ꯈꯪꯅꯕꯁꯤꯅ ꯇꯣꯜꯍꯟ ꯍꯥꯏꯔꯒ ꯈꯪꯅꯩꯌꯦꯕ ꯑꯣꯖꯥ꯫ ꯑꯣ, ꯑꯗꯣ ꯇꯣꯜꯍꯟ ꯅꯠꯇ꯭ꯔꯒ ꯗꯣꯂꯥꯁꯅꯥ꯫ ꯍꯣꯏ, ꯇꯣꯜꯍꯟꯁꯦ ꯀꯔꯤꯗꯒꯤ ꯃꯌꯥꯝꯅ ꯌꯥꯝꯅ ꯄꯣꯄꯨꯂꯔ ꯑꯣꯏꯕ, ꯐꯦꯃꯤꯂꯤꯌꯔ ꯑꯣꯏꯕ ꯃꯤꯡꯁꯦ, ꯑꯣꯖꯥꯒꯤ ꯇꯣꯜꯍꯟ ꯍꯥꯏꯔꯤꯕ ꯃꯤꯡꯁꯦ ꯀꯃꯥꯏꯅ ꯇꯧꯗꯅ ꯄꯣꯄꯨꯂꯔ ꯑꯣꯏꯈꯤꯕꯅꯣ? ꯀꯔꯝꯕ ꯂꯤꯂꯥꯗꯒꯤ ꯅꯠꯇ꯭ꯔꯒ ꯑꯩꯈꯣꯏꯒꯤ ꯐꯤꯂꯝꯗꯒꯤ ꯑꯣꯏꯈꯤꯕ꯭ꯔꯥ ꯊꯝꯕꯤꯌꯨ꯫ ꯃꯁꯤ ꯇꯁꯦꯡꯕ ꯍꯥꯏꯇꯥꯔꯒꯗꯤ ꯐꯤꯂꯝꯗꯁꯨ ꯑꯣꯏꯔꯛꯄ, ꯁꯨꯃꯥꯡ ꯂꯤꯂꯥꯗꯁꯨ ꯑꯣꯏꯔꯛꯄ ꯍꯥꯏꯇꯥꯔꯦ꯫ ꯏꯒꯤ ꯃꯍꯥꯎ ꯍꯥꯏꯕ ꯂꯤꯂꯥꯗꯣ, ꯏꯒꯤ ꯃꯍꯥꯎ ꯂꯤꯂꯥꯁꯤꯗ ꯑꯩꯅ ꯑꯣꯖꯥ ꯇꯣꯜꯍꯟꯁꯤ ꯁꯥꯏꯅ꯫ ꯑꯗꯨ ꯃꯇꯝꯗꯨꯗ ꯉꯁꯥꯏꯒꯤ ꯑꯣꯖꯥꯒꯤ ꯑꯋꯥꯕꯁꯤ ꯌꯥꯝ ꯂꯩꯔꯝꯖꯥꯠꯅꯤ ꯃꯇꯝꯗꯨꯗꯀꯣ꯫ ꯑꯣꯖꯥꯁꯤ ꯃꯅꯤꯄꯨꯔ ꯒꯣꯔꯃꯦꯟꯁꯤꯅ ꯁ꯭ꯀꯨꯜꯁꯤ ꯂꯤꯡꯈꯠꯄ ꯌꯥꯕ ꯂꯤꯡꯈꯠꯂꯨꯔꯒ ꯑꯣꯖꯥꯒꯤ ꯏꯝꯄ꯭ꯂꯣꯌꯤꯒꯤ ꯁꯔꯨꯛꯁꯤ ꯑꯉꯛꯄ ꯐꯪꯅ ꯂꯧꯈꯠꯂꯝꯗꯕ ꯍꯥꯏꯇꯥꯔꯦ ꯃꯇꯝꯗꯣ꯫ ꯑꯗꯨꯗꯨꯒꯤ ꯑꯋꯥꯕ ꯃꯌꯥꯝꯗꯣ ꯁꯨꯝ ꯁꯥꯒꯠꯂꯒ, ꯁꯨꯝ ꯁꯥꯒꯠꯂꯒ ꯑꯩꯈꯣꯏ ꯑꯣꯖꯥ ꯗꯤꯅꯦꯁ ꯇꯣꯡꯕ꯭ꯔꯝꯅ ꯔꯣꯜꯁꯤ ꯁꯦꯝꯕꯤꯔꯛꯑꯀꯥꯟꯗ ꯑꯩꯉꯣꯟꯗ ꯀꯨꯝꯍꯟꯕꯅꯦꯕ꯫ ꯑꯗꯣ ꯑꯩꯁꯨ ꯇꯁꯦꯡꯕ ꯍꯥꯏꯇꯥꯔꯒꯗꯤ ꯑꯣꯖꯥ ꯑꯣꯏꯕꯒꯤ ꯃꯊꯥ ꯁꯥꯕꯁꯦ ꯑꯩꯉꯣꯟꯗꯁꯨ ꯑꯗꯨꯝ ꯂꯩꯌꯦꯕ ꯊꯥꯏꯅꯗꯒꯤ꯫ ꯊꯥꯏꯅꯗꯒꯤ ꯑꯣꯏꯔꯗꯤ ꯑꯩꯁꯦ ꯑꯣꯖꯥ ꯑꯣꯏꯕꯤꯔꯛꯄ꯭ꯔꯥ? ꯇꯁꯦꯡꯕ ꯑꯩꯁꯦ ꯏꯌꯥꯝꯕ ꯑꯃꯒꯤ ꯍꯥꯏꯇꯥꯔꯦ, ꯑꯩꯈꯣꯏ ꯏꯌꯥꯝꯕ ꯂꯩꯈꯤꯗ꯭ꯔꯦ, ꯃꯥꯅ ꯂꯩꯔꯤꯉꯩ ꯃꯇꯝꯗ ꯑꯩꯈꯣꯏꯒꯤ ꯃꯥꯒꯤ ꯁꯕꯁꯇꯤꯆꯨꯠ ꯍꯥꯏꯗ꯭ꯔꯥ, ꯁꯨꯝ ꯄꯨꯕ ꯆꯠꯄ, ꯁꯨꯝ ꯄꯨꯕ ꯆꯠꯄꯗ ꯁꯨꯝꯗꯩꯗ ꯑꯣꯖꯥꯒꯤ ꯇꯣꯂꯣꯞ ꯐꯪꯗꯕꯒꯤ ꯑꯃꯁꯨꯡ ꯐꯪꯕꯒꯤ, ꯑꯣꯖꯥꯁꯦ ꯑꯦꯗꯦꯠ ꯑꯣꯏ ꯁ꯭ꯀꯨꯜꯁꯨ ꯈꯔ ꯑꯃꯅ ꯐꯪꯉꯤ, ꯈꯔ ꯑꯃꯅ ꯐꯪꯗꯦꯗꯅꯀꯣ꯫ ꯐꯪꯗꯕ ꯃꯌꯥꯝꯗꯨꯒꯤ ꯑꯋꯥꯕ ꯃꯌꯥꯝꯁꯦ ꯑꯩ ꯑꯗꯨꯝ ꯊꯦꯡꯅꯔꯛꯈ꯭ꯔꯦꯕꯀꯣ꯫ ꯑꯗꯨꯅ ꯅꯣꯛꯅꯤꯡ ꯅꯣꯛꯅꯤꯡꯕ ꯌꯥꯝ ꯌꯥꯎꯈꯤꯀꯣ꯫ ꯑꯗꯨꯃꯥꯏꯅ ꯇꯧꯕꯗꯒꯤꯗꯤ ꯑꯗꯣ ꯉꯁꯥꯏꯒꯤ ꯑꯩꯈꯣꯏꯒꯤ ꯔꯤꯌꯦꯜ ꯂꯥꯏꯐꯇ ꯂꯩꯕ ꯑꯣꯖꯥ ꯑꯣꯏꯔꯛꯄꯒꯤ ꯑꯋꯥꯕꯒꯤ ꯑꯦꯛꯁꯄꯤꯔꯤꯌꯦꯟꯁꯇꯨꯒ, ꯍꯣꯏ, ꯑꯗꯒꯤ ꯉꯁꯥꯏꯒꯤ ꯑꯣꯖꯥꯗ ꯄꯤꯔꯤꯕ ꯔꯣꯜꯗꯨꯒꯤ ꯑꯦꯛꯁꯄꯤꯔꯤꯌꯦꯟꯁꯇꯨꯒ ꯑꯅꯤ ꯆꯨꯁꯟꯅꯈꯤꯕ ꯍꯥꯏꯇꯥꯔꯦ꯫ ꯄꯨꯟꯅ ꯆꯠꯃꯤꯟꯅꯈꯤꯕꯅꯦꯕ꯫ ꯑꯗꯒꯤꯗꯤ ꯀꯨꯝꯃꯤꯕ ꯃꯇꯝꯗꯨꯁꯨ ꯂꯤꯂꯥꯁꯦ ꯈꯔ ꯀꯨꯝꯃꯛꯑꯕ ꯍꯥꯏꯇꯥꯔꯦ꯫ ꯁꯨꯝ, ꯍꯣꯏ, ꯑꯩ 1982ꯗꯒꯤ ꯂꯤꯂꯥ ꯌꯥꯎꯔꯦ꯫ ꯑꯣ, 1982ꯗꯒꯤ꯫ 1982ꯗꯒꯤ ꯂꯤꯂꯥ ꯌꯥꯎꯔꯒ ꯃꯊꯪ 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 ꯂꯥꯛꯑꯒ 1981ꯗ ꯍꯥꯏꯇꯥꯔꯦ, 91ꯗ꯫ 91ꯗ ꯄꯨꯊꯣꯛꯇꯗꯤ 82ꯗ ꯌꯥꯎꯔꯗꯤ ꯆꯍꯤ 10ꯃꯨꯛꯇꯤ ꯂꯤꯂꯥꯗ ꯂꯩꯔꯛꯑꯦꯗꯅꯀꯣ꯫ ꯍꯣꯏ꯫ ꯑꯗꯨ ꯀꯥꯟꯗꯨꯗ ꯈꯔꯁꯨ ꯂꯤꯂꯥꯒꯤ ꯑꯦꯛꯁꯄꯤꯔꯤꯌꯦꯟꯁ ꯈꯔ ꯂꯩꯔꯕ ꯃꯇꯝꯗꯨꯗ, ꯍꯣꯏ, ꯆꯞ ꯆꯥꯅ ꯍꯥꯟꯅ ꯂꯩꯔꯝꯕ ꯑꯩꯈꯣꯏꯒꯤ ꯑꯣꯖꯥꯒꯤ ꯑꯦꯛꯁꯄꯤꯔꯤꯌꯦꯟꯁꯁꯨ ꯈꯔ ꯑꯗꯨꯝ ꯂꯩꯖꯕ, ꯂꯤꯂꯥꯒꯤ ꯑꯦꯛꯁꯄꯤꯔꯤꯌꯦꯟꯁꯁꯨ ꯂꯩꯔꯛꯄ ꯃꯇꯝꯗ ꯑꯣꯖꯥ ꯗꯤꯅꯦꯁꯅꯁꯨ, ꯑꯣꯖꯥ ꯗꯤꯅꯦꯁꯅꯁꯨ ꯄꯨꯟꯅ ꯍꯦꯛꯇ ꯊꯥꯔꯒ ꯏꯕꯤꯔꯛꯄꯗ ꯏꯒꯤ ꯃꯍꯥꯎ ꯍꯥꯏꯕꯗꯨꯗꯀꯣ, ꯏꯒꯤ ꯃꯍꯥꯎꯁꯤ ꯕꯦꯁ ꯄ꯭ꯔꯗꯛꯁꯟꯒ ꯇꯥꯏꯌꯦꯕ꯫ ꯍꯣꯏ꯫ ꯕꯦꯁ ꯄ꯭ꯔꯗꯛꯁꯟꯒ 1991ꯒꯤ ꯋꯥꯅꯤꯀꯣ꯫ 1991꯫ ꯑꯗꯩꯗ ꯕꯦꯝ ꯕꯦꯝ ꯏꯪꯂꯤꯁ ꯁꯣꯡ ꯀꯥꯏ ꯁꯛꯄꯗꯣ ꯑꯗꯨꯒꯤ ꯂꯤꯂꯥꯗꯨꯅꯦ꯫ ꯑꯣꯀꯦ, ꯑꯣꯀꯦ꯫ ꯑꯗꯨꯗꯤ ꯑꯣꯖꯥ, ꯃꯔꯛ ꯊꯠꯅ ꯑꯣꯖꯥꯒꯤ ꯏꯁꯩ ꯑꯃ, ꯏꯪꯂꯤꯁ ꯁꯣꯡ ꯁꯛꯄꯒꯤ ꯑꯉꯥꯡꯗ ꯂꯥꯏꯔꯤꯛ ꯇꯥꯛꯄꯒꯤ, ꯃꯥꯅꯦ, ꯃꯥꯅꯦ꯫ ꯑꯗꯨꯒꯤ ꯏꯁꯩꯗꯣ ꯌꯥꯝꯅ ꯄꯣꯄꯨꯂꯔ ꯑꯣꯏꯕꯅꯦꯕ꯫ ꯑꯗꯨꯗꯤ ꯑꯣꯖꯥ ꯁꯥꯏꯗꯨꯅꯤ꯫ ꯑꯗꯣ ꯑꯣꯖꯥ, ꯅꯤꯡꯁꯤꯡꯕꯤꯔꯤꯕ ꯏꯁꯩꯗꯣ ꯅꯤꯡꯁꯤꯡꯕꯤꯔꯒꯗꯤ ꯃꯇꯦꯛ ꯑꯃꯇꯪ ꯑꯣꯖꯥ ꯈꯨꯗꯣꯜ ꯇꯝꯕꯤꯌꯨ꯫ ꯑꯣꯖꯥꯁꯤꯅ ꯍꯥꯏꯔꯤꯕ ꯑꯉꯥꯡꯁꯤ ꯁꯨꯝ ꯑꯩꯈꯣꯏ ꯀ꯭ꯂꯥꯁꯇꯤ ꯅꯠꯇꯦꯕ꯫ ꯍꯣꯏ꯫ ꯇ꯭ꯌꯨꯁꯟ ꯇꯧꯕ ꯍꯥꯏꯇꯥꯔꯦ꯫ ꯇ꯭ꯌꯨꯁꯟ ꯇꯧꯕ꯫ ꯇ꯭ꯌꯨꯁꯟ ꯇꯧꯕꯁꯤꯗ ꯃꯥꯁꯦ ꯁ꯭ꯀꯨꯜ ꯑꯣꯖꯥ ꯂꯧꯈꯠꯇ꯭ꯔꯤꯉꯩ ꯃꯇꯝꯗ ꯁꯨꯝ ꯇ꯭ꯌꯨꯁꯟ ꯇꯧꯕꯗꯣ꯫ ꯍꯣꯏ꯫ ꯇ꯭ꯌꯨꯁꯟ ꯇꯧꯕꯁꯤꯗ ꯑꯉꯥꯡꯁꯤꯅ ꯅꯤꯡꯉꯥꯏ ꯇꯧꯁꯜꯂꯛꯄꯅꯦꯕ꯫ ꯑꯉꯥꯡꯁꯤꯐꯥꯎ ꯌꯥꯝ ꯅꯣꯟꯖꯅ ꯂꯥꯏꯔꯤꯛ ꯇꯝꯕ ꯍꯥꯏꯇꯥꯔꯦ꯫ ꯍꯣꯏ꯫ ꯑꯣꯖꯥꯁꯤ ꯇꯣꯂꯣꯞ ꯐꯪꯗ꯭ꯔꯒꯗꯤꯀꯣ, ꯑꯗꯨꯝ ꯅꯣꯟꯖꯅ ꯇꯝꯕꯤꯗꯅꯀꯣ꯫ ꯑꯗ ꯑꯉꯥꯡꯗꯨꯅ ꯏꯪꯂꯤꯁ ꯁꯣꯡ ꯁꯛꯎ ꯍꯥꯏꯔꯛꯄꯅꯦꯕ꯫ ꯏꯪꯂꯤꯁ ꯁꯣꯡ ꯁꯛꯄꯗ ꯑꯣꯖꯥꯗꯨꯅ ꯏꯪꯂꯤꯁ ꯁꯣꯡ ꯁꯛꯄꯅꯦꯕ꯫ ꯏꯪꯂꯤꯁ ꯁꯣꯡ ꯁꯛꯇ ꯌꯥꯗꯦ ꯁꯤꯅꯤ꯫ ꯑꯗ ꯏꯪꯂꯤꯁ ꯁꯣꯡ ꯁꯛꯄꯗ ꯑꯗ ꯁꯛꯄꯅꯦꯕꯀꯣ꯫ ꯍꯣꯏ꯫ ꯑꯗꯩꯗ ꯁꯨꯝ ꯍꯦꯛꯇ ꯈꯨꯗꯛ ꯈꯨꯗꯛꯇꯨꯒꯤ ꯃꯥꯟꯅ ꯃꯥꯟꯅꯕ ꯑꯣꯖꯥꯗꯨꯅ ꯁꯦꯝꯖꯤꯜꯂꯒ, ꯑꯣꯖꯥꯁꯤꯗ ꯍꯩꯁꯤꯡꯉꯤꯗꯣ꯫ ꯃꯥꯅꯦ, ꯃꯥꯅꯦ꯫ ꯍꯩꯁꯤꯡꯕꯗꯨ ꯉꯥꯛꯇꯪ ꯎꯠꯂꯒ ꯏꯪꯂꯤꯁ ꯁꯣꯡꯗꯣ ꯍꯩꯇꯦ ꯀꯥꯏꯗ ꯈꯪꯍꯟꯗꯕꯤꯗ ꯑꯉꯥꯡꯗꯨꯗ ꯍꯦꯛꯇ ꯏꯪꯂꯤꯁ ꯁꯣꯡ ꯁꯛꯄ ꯋꯥꯅꯦꯕ꯫ ꯑꯗ ꯕꯦꯝꯕꯦꯝꯗꯨꯅ "ꯁꯛꯑꯣ, ꯁꯛꯑꯣ, ꯑꯣꯖꯥ, ꯏꯪꯂꯤꯁ ꯁꯣꯡ ꯁꯛꯑꯣ, ꯏꯪꯂꯤꯁ ꯁꯣꯡ ꯁꯛꯑꯣ, ꯏꯪꯂꯤꯁ ꯁꯣꯡ ꯁꯛꯑꯣ꯫" "ꯑꯦ, ꯁꯛꯀꯦ, ꯁꯛꯀꯦ꯫ ꯑꯩꯅ ꯍꯦꯛ ꯁꯛꯄ ꯂꯣꯏꯕꯒꯅꯦ, ꯅꯪꯁꯨ ꯏꯁꯩ ꯑꯃ ꯁꯛꯀꯗꯕꯅꯤꯀꯣ" ꯀꯥꯏꯅ, "ꯑꯦ, ꯁꯛꯀꯅꯤꯅ" ꯃꯣꯏ ꯑꯅꯤꯁꯦ ꯕꯦꯠ ꯇꯧꯅꯔꯒ ꯍꯥꯏꯇꯥꯔꯦꯅꯦ꯫ ꯉꯁꯥꯏꯒꯤ ꯑꯣꯖꯥꯁꯤꯒ ꯁꯥꯇ꯭ꯔꯤꯁꯤꯒꯀꯣ, ꯑꯗ ꯕꯦꯠ ꯇꯧꯅꯔꯒ ꯑꯉꯥꯡ ꯁꯥꯇ꯭ꯔꯤꯗꯨꯒꯤ ꯃꯕꯨꯛ ꯄꯦꯟꯅꯕꯒꯤꯗꯃꯛꯇ ꯁꯛꯄꯅꯦꯕ꯫ ꯍꯣꯏ꯫ ꯑꯗꯨ ꯃꯥꯅ ꯏꯪꯂꯤꯁ ꯁꯣꯡꯅꯦ ꯀꯥꯏꯅ, "My, my, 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 ꯃꯥꯏꯗ ꯃꯤꯠ ꯄꯥꯜꯂꯤ꯫ ꯌꯥ, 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 ꯌꯥꯅ ꯆꯥꯏꯅꯤ꯫" ꯏꯪꯂꯤꯁ ꯁꯣꯡꯁꯦ ꯑꯗꯨꯝ ꯃꯥꯜꯂꯛꯄꯗꯣ꯫ ꯑꯗꯩꯗ ꯃꯤꯁꯦ ꯁꯤ ꯏꯁꯩ ꯃꯇꯦꯛꯁꯤꯗꯀꯣ, ꯃꯅꯤꯄꯨꯔ ꯃꯤꯌꯥꯝꯁꯦ ꯃꯇꯝꯗꯨꯒꯤ ꯈꯔ ꯈꯔ ꯔꯣꯛꯀꯁꯨ ꯃ꯭ꯌꯨꯖꯤꯛꯀꯁꯨ ꯈꯔ ꯄꯥꯝꯅꯔꯛꯄ ꯃꯇꯝ ꯑꯣꯏꯕ꯫ ꯃꯗꯨꯗ ꯉꯝꯃꯝꯕꯁꯦ ꯑꯩꯈꯣꯏꯅ ꯏꯁꯥꯒꯁꯤ ꯄꯥꯔꯤꯠ ꯄꯥꯕꯅꯤꯅ ꯈꯣꯡꯒꯁꯤ ꯁꯥ ꯂꯥꯎꯁꯤ ꯆꯤꯡꯈꯠꯂꯦꯗꯅ꯫ ꯈꯣꯡꯁꯤ ꯍꯣꯏ, ꯈꯣꯡꯗ ꯒꯤꯇꯥꯔꯒ ꯈꯤꯡꯕꯗꯣ ꯑꯣꯖꯥꯅ꯫ ꯑꯣꯀꯦ, ꯑꯣꯀꯦ꯫ ꯈꯣꯡꯗ ꯎꯔꯨꯔꯒ ꯂꯩꯕꯁꯤ ꯉꯝꯃꯦꯕ꯫ ꯑꯗꯨꯗꯒꯤ ꯁꯨꯝ ꯒꯦꯝꯗꯨꯁꯨ ꯑꯗꯨꯝ ꯅꯨꯡꯉꯥꯏꯕ꯫ ꯑꯗꯩ ꯃꯇꯝ ꯁꯤꯆꯨꯋꯦꯁꯟꯁꯨ ꯑꯗꯨꯝ ꯈꯔ ꯏꯪꯂꯤꯁ ꯁ꯭ꯀꯨꯜꯒꯁꯨ ꯀꯟꯈꯠꯂꯛꯄ ꯃꯇꯝ ꯑꯣꯏꯕ꯫ ꯑꯗꯩ ꯏꯪꯂꯤꯁꯀꯤ ꯏꯁꯩꯅꯤ ꯀꯥꯏꯅ ꯇꯧꯔꯒ ꯃꯩꯇꯩꯂꯣꯟꯗ ꯁꯦꯝꯕ ꯁꯛꯄꯗꯨꯗꯨꯒꯤ ꯑꯊꯣꯝꯅꯈꯤꯕ ꯍꯥꯏꯇꯥꯔꯦ꯫ ꯑꯗꯣ ꯑꯣꯖꯥ, ꯃꯇꯝꯗꯨꯗꯗꯤ ꯑꯩꯈꯣꯏꯒꯤ ꯁꯣꯁꯤꯌꯦꯜ ꯃꯤꯗꯤꯌꯥ ꯊꯣꯛꯄ ꯅꯠꯇꯦ꯫ ꯊꯣꯛꯇꯦ꯫ ꯑꯗꯨꯒ ꯑꯩꯈꯣꯏꯒꯤ ꯐꯤꯜꯝ ꯑꯣꯏꯅ ꯊꯣꯛꯂꯛꯄ ꯃꯇꯝꯗ ꯐꯤꯜꯝ ꯑꯣꯏꯅ ꯌꯦꯡꯅꯕ ꯅꯠꯇ꯭ꯔꯒ ꯂꯤꯂꯥꯗꯣ ꯌꯦꯡꯕ ꯃꯇꯝꯗ ꯃꯌꯥꯝꯅ ꯑꯣꯖꯥꯒꯤ ꯁꯤꯒꯤ ꯏꯁꯩꯁꯦ ꯃꯌꯥꯝꯅ ꯂꯣꯏꯅ ꯈꯪꯅꯔꯤꯅꯦꯕ꯫ ꯂꯤꯂꯥꯗꯨꯁꯨ ꯌꯦꯡꯉꯦꯗꯅ, ꯂꯤꯂꯥꯗꯨꯁꯨ ꯍꯦꯛꯇ ꯑꯗ ꯏꯝꯐꯥꯜ ꯑꯗꯩ ꯀꯩꯅꯣ ꯈ꯭ꯋꯥꯏꯗꯒꯤ ꯃꯁꯤꯡ ꯌꯥꯝ ꯁꯥꯟꯅꯕ ꯂꯤꯂꯥꯁꯤ ꯏꯒꯤ ꯏꯒꯤ ꯃꯍꯥꯎꯅ ꯑꯣꯏꯌꯦꯕꯀꯣ꯫ ꯑꯗꯨ ꯃꯇꯝꯗꯨꯗ ꯑꯣꯖꯥ ꯂꯤꯂꯥꯁꯦ ꯁꯥꯟꯅꯩꯌꯦ, ꯎꯈ꯭ꯔꯨꯜꯗꯒ ꯁꯥꯟꯅꯩꯌꯦ, ꯆꯨꯔꯆꯥꯟꯄꯨꯔꯗꯒ ꯁꯥꯟꯅꯩꯌꯦ, ꯑꯗꯒꯤꯗꯤ ꯁꯦꯅꯥꯄꯇꯤꯗꯒ ꯁꯥꯟꯅꯩ, ꯑꯗꯩ ꯑꯩꯈꯣꯏ ꯃꯅꯨꯡ ꯍꯟꯖꯟꯅ ꯁꯤꯐꯥꯏꯒ ꯂꯩꯈꯤꯕꯁꯤꯡꯁꯦ, ꯑꯗꯨꯗꯨꯅꯒ ꯑꯗꯨꯝ ꯀꯧꯔ ꯀꯧꯔ ꯁꯥꯟꯅꯩꯌꯦꯕꯀꯣ꯫ ꯑꯗꯨꯗꯒꯤ ꯄꯣꯄꯨꯂꯔ ꯑꯣꯏꯕ ꯑꯃꯒ ꯂꯩꯖꯔꯦꯗꯅ꯫ ꯑꯗꯨꯅ ꯑꯣꯖꯥ ꯗꯤꯅꯦꯁꯅ ꯃꯁꯤꯗꯤ ꯌꯥꯝ ꯄꯣꯄꯨꯂꯔ ꯑꯣꯏꯔꯦ ꯁꯤ ꯂꯤꯂꯥꯁꯦ꯫ ꯑꯗꯨꯅ ꯑꯩꯈꯣꯏ ꯚꯤꯗꯤꯑꯣ ꯐꯤꯂꯝ ꯄꯨꯊꯣꯛꯁꯦ꯫ ꯐꯤꯂꯝ ꯑꯣꯏꯅ, ꯑꯣꯀꯦ꯫ ꯚꯤꯗꯤꯑꯣ ꯐꯤꯂꯝ ꯄꯨꯊꯣꯛꯁꯦ 1991, 2ꯒꯤ ꯁ꯭ꯋꯥꯏ ꯆꯪꯉꯝꯗꯥꯏ ꯃꯇꯝꯁꯦ, 2, 3 ꯁ꯭ꯋꯥꯏꯐꯥꯎꯒꯤ ꯃꯅꯨꯡꯁꯤꯗꯅꯦ ꯄꯨꯊꯣꯛꯄꯅꯦꯕ ꯏꯒꯤ ꯃꯍꯥꯎꯁꯦ꯫ ꯁꯨꯃꯥꯡ ꯂꯤꯂꯥꯗꯨꯒꯤ ꯁ꯭ꯀ꯭ꯔꯤꯞꯇꯨ ꯆꯞ ꯃꯥꯟꯅꯅ, ꯍꯣꯏ, ꯈꯤꯇꯪ ꯐꯣꯔꯃꯦꯠꯇꯨ ꯚꯤꯗꯤꯑꯣ ꯑꯣꯏꯅ ꯁꯦꯝꯗꯣꯛꯑꯒꯁꯨ, ꯇꯁꯦꯡꯕ ꯍꯥꯏꯇꯥꯔꯒꯗꯤ ꯂꯤꯂꯥꯗ ꯂꯩꯔꯤꯕ ꯗꯥꯏꯂꯣꯛ ꯃꯌꯥꯝꯗꯣ, ꯁꯤꯀ꯭ꯋꯦꯟꯁ ꯃꯌꯥꯝꯗꯣ ꯑꯃꯠꯇ ꯃꯥꯡꯍꯟꯗꯕꯤꯗ ꯗꯥꯏꯂꯣꯛ ꯃꯌꯥꯝꯁꯦ ꯂꯣꯏ ꯂꯧꯈꯠꯂꯀꯥꯟꯗ ꯑꯩꯈꯣꯏ ꯄꯨꯊꯣꯛꯄꯅꯦꯕ꯫ ꯍꯧꯖꯤꯛꯁꯨ ꯂꯩꯗꯅ꯫ ꯍꯧꯖꯤꯛꯁꯨ ꯑꯗꯣ ꯑꯣꯖꯥ, ꯃꯇꯝꯗꯨꯒꯤ ꯏꯒꯤ ꯃꯍꯥꯎꯒꯤ ꯐꯤꯂꯝ ꯑꯣꯏꯅ꯫ ꯑꯗꯨꯅ ꯐꯤꯂꯝꯗꯁꯨ ꯎꯔꯦ, ꯑꯗꯨꯒ ꯂꯤꯂꯥꯗꯁꯨ ꯎꯔꯦ, ꯑꯗꯨꯅ ꯄꯣꯄꯨꯂꯔꯁꯨ ꯑꯣꯏꯗ ꯌꯥꯗꯗꯅ ꯑꯗꯨꯝ ꯑꯣꯏꯈꯤꯕ ꯍꯥꯏꯇꯥꯔꯦ꯫ ꯁꯨꯃꯥꯡ ꯂꯤꯂꯥꯒꯤ ꯏꯒꯤ ꯃꯍꯥꯎ ꯍꯥꯏꯔꯤꯁꯦ ꯃꯇꯝꯗꯨꯗ ꯁꯣꯁꯦ ꯃꯌꯥꯝ ꯁꯥꯟꯅꯩ ꯍꯥꯏ꯫ ꯑꯗꯣ ꯑꯣꯖꯥ, ꯅꯣꯔꯃꯦꯜꯂꯤ ꯄꯨꯡ ꯀꯌꯥꯗꯒꯤꯅ ꯀꯌꯥꯐꯥꯎ ꯅꯣꯡꯃꯗ ꯁꯣ ꯀꯌꯥꯒꯗꯤ ꯁꯥꯟꯅꯒꯦ ꯃꯇꯝꯗꯨꯗ? ꯃꯇꯝꯗꯨꯒꯤ ꯂꯤꯂꯥꯁꯨ ꯁꯥꯡꯉꯦꯕ꯫ ꯄꯨꯡ 2.5, ꯄꯨꯡ 2.5꯫ ꯄꯨꯡ 2.5 ꯑꯗꯨꯝ ꯁꯥꯡꯉꯦꯕ꯫ ꯄꯨꯡ 2.5 ꯑꯗꯨꯝ ꯁꯥꯟꯅꯩ꯫ ꯑꯗꯨ ꯄꯨꯡ 3ꯗꯒꯤꯗꯤ ꯍꯦꯟꯕ ꯌꯥꯗꯦꯀꯣ, ꯃꯇꯝꯗꯨꯗꯀꯣ꯫ ꯑꯗꯨꯅ ꯄꯨꯡ 2.5ꯁꯤꯗ ꯑꯗꯨꯝ ꯁꯥꯟꯅꯩꯌꯦꯕ꯫ ꯑꯗꯨꯅ ꯄꯨꯡ 2.5ꯁꯤ, ꯄꯨꯡ 2.5, 2.5 ꯁꯥꯡꯕ ꯂꯤꯂꯥꯁꯦ ꯅꯣꯡꯃꯗꯅ ꯂꯤꯂꯥ ꯑꯍꯨꯝ ꯅꯠꯇ꯭ꯔꯒ ꯃꯔꯤ, ꯃꯔꯤ꯫ ꯃꯉꯥ ꯐꯥꯎ ꯁꯥꯟꯅꯕ ꯌꯥꯎꯋꯦ꯫ ꯃꯉꯥꯒ ꯁꯥꯟꯅꯕ ꯃꯇꯝꯗꯗꯤ ꯑꯣꯖꯥ, ꯅꯣꯡꯃꯗꯒꯤ ꯄꯨꯡ ꯀꯌꯥꯗꯩ ꯍꯧꯏ? ꯄꯨꯡ 8, 9 ꯁ꯭ꯋꯥꯏꯗ ꯍꯧꯔꯦ꯫ ꯑꯌꯨꯛꯀꯤ? ꯑꯌꯨꯛꯀꯤ꯫ ꯑꯣꯀꯦ꯫ ꯑꯌꯨꯛꯀꯤ ꯄꯨꯡ, ꯑꯁ, ꯁꯔꯁꯇꯤ ꯄꯨꯖꯥꯗ ꯈꯛꯇ ꯉꯛꯄꯅꯦ, ꯄꯨꯡ 9ꯗꯩ ꯍꯧꯔꯦꯅ꯫ ꯑꯌꯨꯛꯀꯤ꯫ ꯑꯗꯨꯗꯩ 11ꯗ ꯑꯃꯨꯛ ꯍꯧꯔꯦꯅ꯫ ꯑꯗꯒꯤ 11ꯗ ꯉꯥꯏꯍꯥꯛ ꯂꯩꯔꯒ ꯄꯨꯡ 1ꯗꯩ ꯑꯃꯨꯛ ꯍꯧꯔꯦꯗꯅ꯫ ꯑꯗꯩ ꯂꯩꯔꯒ ꯄꯨꯡ 1ꯗꯩ ꯑꯃꯨꯛ ꯍꯧꯔꯀꯥꯟꯗꯗꯤ ꯄꯨꯡ 5ꯗꯩ ꯑꯃꯨꯛ ꯍꯧꯔꯦꯗꯅ꯫ ꯑꯗꯩ 6ꯇ ꯑꯃꯨꯛ ꯍꯧꯔꯒ ꯁꯨꯝ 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 ꯇꯧꯕꯗ ꯁꯨꯝ ꯇꯧꯕꯗ 12ꯒ ꯇꯥꯔꯛꯄ ꯃꯇꯝꯗꯗꯤ ꯁꯣ ꯃꯉꯥ ꯑꯗꯨꯝ ꯁꯥꯏ꯫ ꯍꯣꯏ, ꯁꯨꯃꯥꯡ ꯂꯤꯂꯥ ꯍꯥꯏꯃꯛꯇꯕꯨ ꯕꯁ ꯑꯃꯗ ꯄꯨꯟꯅ ꯀꯦꯟꯇꯔ ꯑꯃꯗ ꯆꯠꯂꯤꯅꯤ꯫ ꯉꯁꯤꯅ ꯍꯧꯖꯤꯛꯅ ꯊꯧꯕꯥꯜ, ꯑꯗꯒꯤ ꯁꯦꯀꯦꯟ ꯁꯣꯅ ꯕꯤꯁꯅꯨꯄꯨꯔ, ꯑꯗꯒꯤ ꯍꯣꯔꯦꯟ ꯂꯥꯁ ꯁꯣꯁꯦ ꯁꯦꯛꯃꯥꯏ, ꯍꯣꯔꯦꯟ ꯁꯦꯛꯃꯥꯏꯗ ꯑꯃꯨꯛ ꯆꯠꯇꯣꯏꯅꯦꯕ꯫ ꯃꯇꯝꯗꯨꯒꯤ ꯑꯩꯈꯣꯏꯒꯤ ꯇ꯭ꯔꯥꯟꯁꯄꯣꯔꯇꯦꯁꯟꯒꯤ ꯑꯦꯛꯁꯄꯤꯔꯤꯌꯦꯟꯁꯁꯤ ꯀꯃꯥꯏꯅ ꯂꯩ? ꯍꯧꯖꯤꯛꯀꯤ ꯇ꯭ꯔꯥꯟꯁꯄꯣꯔꯇꯦꯁꯟꯁꯤ ꯍꯧꯖꯤꯛꯅ ꯈꯔ ꯍꯦꯜꯂꯦꯕ꯫ ꯍꯧꯖꯤꯛꯅ ꯈꯔ ꯍꯦꯜꯂꯦ꯫ ꯃꯍꯧꯁꯥꯗꯤ ꯃꯦꯇꯥꯗꯣꯔ ꯃꯤꯅꯤꯗꯨꯅꯤ ꯑꯩꯈꯣꯏ ꯆꯠꯂꯤꯗꯣ꯫ ꯃꯥꯒꯤ ꯆꯠꯊꯣꯛ ꯆꯠꯁꯤꯟꯒꯤꯁꯤ ꯈꯨꯗꯣꯡꯊꯤꯕ ꯈꯔ ꯑꯗꯨꯝ ꯂꯩꯗꯅꯀꯣ꯫ ꯒꯥꯔꯤꯁꯨ ꯌꯥꯝ ꯌꯥꯒꯟꯗꯦꯕ ꯃꯦꯇꯥꯗꯣꯔꯁꯤꯗꯤ꯫ ꯍꯧꯖꯤꯛꯇꯤ 407 ꯒꯥꯔꯤ ꯊꯣꯛꯂꯛꯑꯕꯅꯤꯅ, ꯑꯔꯦ ꯅꯨꯡꯉꯥꯏ ꯅꯨꯡꯉꯥꯏꯕ ꯑꯜꯇ꯭ꯔꯥꯒꯤ ꯒꯥꯔꯤ ꯃꯌꯥꯝ ꯑꯁꯤ ꯃꯥꯔꯀꯣ ꯄꯣꯂꯣ ꯒꯥꯔꯤ ꯊꯣꯛꯂꯛꯑꯕꯅꯤꯅ ꯁꯤꯗꯤ ꯅꯨꯡꯉꯥꯏꯔꯦꯕꯀꯣ꯫ ꯑꯗꯨꯃꯛꯇꯤ ꯑꯣꯏꯔꯀꯥꯟꯗ ꯅꯨꯡꯉꯥꯏꯕꯁꯦ ꯏꯒꯤ ꯃꯍꯥꯎ ꯃꯇꯝ ꯑꯗꯨꯋꯥꯏꯗꯒꯗꯤꯀꯣ, ꯑꯩꯈꯣꯏ ꯃꯥꯏꯛꯁꯤ ꯄꯨꯕꯨꯗꯤ ꯄꯨꯏ, ꯄꯨꯔ ꯆꯠꯂꯤꯀꯣ꯫ ꯑꯗꯨ ꯑꯣꯏꯇꯥꯔꯁꯨ ꯃꯐꯝꯗꯨꯗ ꯂꯥꯡꯉꯝꯕ ꯃꯥꯏꯛꯇꯨꯅ ꯑꯗꯨꯝ ꯇꯧ ꯌꯥꯏꯑꯕ꯫ ꯑꯗꯨꯅ ꯃꯔꯝ ꯑꯣꯏꯔꯀꯥꯟꯗ ꯂꯤꯂꯥ ꯃꯁꯤꯡ ꯍꯦꯟꯒꯠꯄ ꯉꯝꯃꯦ꯫ ꯑꯗꯣ ꯍꯧꯖꯤꯛꯀꯤ ꯑꯩꯈꯣꯏꯅ ꯄꯨꯕꯁꯤꯗꯤ ꯁꯣ ꯃꯉꯥ ꯁꯥꯟꯅꯕꯗ ꯋꯥꯏꯑꯦꯕ꯫ ꯑꯗꯣ ꯃꯇꯝꯗꯨꯗꯤ ꯁꯣ ꯃꯉꯥ ꯍꯥꯏꯁꯦ ꯑꯗꯨꯝ ꯅꯣꯔꯃꯦꯜ ꯑꯣꯏꯕꯒꯨꯝꯅꯦꯕ, ꯃꯔꯝꯗꯤ ꯃꯥꯏꯛꯇꯨ ꯃꯣꯏꯅ ꯄꯥꯜꯂ ꯂꯩꯔꯕꯅꯤꯅ ꯑꯩꯈꯣꯏꯅ ꯗꯛ ꯆꯪꯁꯤꯜꯂꯒ ꯀꯣ, ꯀꯔꯤ ꯍꯥꯔꯃꯣꯅꯤꯌꯝ, ꯑꯗꯒꯤꯗꯤ ꯑꯣꯔꯒꯥꯟꯒꯨꯝꯕ ꯀꯔꯤꯒꯨꯝꯕ ꯍꯧꯖꯤꯛꯀꯤ ꯏꯂꯦꯛꯇ꯭ꯔꯣꯅꯤꯛꯀꯤ ꯃ꯭ꯌꯨꯖꯤꯛ ꯃꯌꯥꯝꯁꯨ ꯀꯌꯥ ꯌꯥꯎꯗꯦꯕ꯫ ꯃꯇꯝꯗꯨꯗꯤ ꯍꯦꯛꯇ ꯃꯥꯏꯀ꯭ꯔꯣꯐꯣꯟ ꯂꯩꯔꯝꯃꯒ ꯍꯦꯛꯇ ꯀꯩꯅꯣ ꯇꯧ, ꯑꯗꯨꯅ ꯊꯨꯕ ꯍꯦꯜꯂꯦꯕ꯫ ꯍꯣꯏ꯫ ꯑꯗꯨꯒ ꯑꯣꯖꯥꯅ ꯂꯤꯂꯥ ꯆꯠꯄ ꯃꯇꯝꯗ ꯑꯩꯈꯣꯏꯒꯤ ꯂꯤꯂꯥꯒꯤ ꯃꯐꯝꯁꯤꯗ, ꯁꯥꯟꯅꯐꯝꯁꯤꯗ ꯑꯩꯈꯣꯏꯒꯤ ꯚꯥꯕꯣꯛꯀꯤ ꯁꯥꯏꯠꯇꯒꯤ ꯑꯣꯖꯥꯗ ꯀꯔꯤ ꯀꯔꯤ ꯔꯤꯌꯦꯛꯁꯟ ꯄꯤꯔꯛꯈꯤꯕꯒꯗꯤ ꯂꯩ, ꯍꯧꯖꯤꯛ ꯐꯥꯎꯕ ꯑꯣꯖꯥꯅ ꯀꯥꯎꯕ ꯉꯝꯃꯣꯏꯗꯕ? ꯑꯩꯁꯦ ꯇꯁꯦꯡꯕ ꯍꯥꯏꯗꯤ ꯌꯥꯝ ꯅꯣꯛꯅꯤꯡ ꯅꯣꯛꯅꯤꯡꯕ ꯌꯥꯝ ꯊꯦꯡꯅꯩꯕꯀꯣ꯫ ꯑꯗꯨꯅ ꯑꯩꯈꯣꯏ ꯉꯁꯥꯏꯒꯤ ꯂꯤꯂꯥꯁꯤ ꯊꯣꯛꯂꯛꯄ ꯃꯇꯝꯁꯤꯗ ꯑꯣꯖꯥ ꯇꯣꯂꯔꯒꯤ ꯁꯥꯇ꯭ꯔꯁꯤꯗ, ꯑꯣꯖꯥ ꯇꯣꯂꯔꯒꯤ ꯁꯥꯇ꯭ꯔ ꯑꯣꯏꯔꯣꯏꯗꯣꯏꯅꯤ ꯀꯥꯏꯅ ꯑꯉꯥꯡ ꯃꯌꯥꯝꯁꯤꯅ ꯑꯩꯕꯨ, ꯑꯉꯥꯡ ꯃꯆꯥ ꯃꯆꯥ ꯃꯌꯥꯝꯁꯤꯅ ꯂꯥꯏꯔꯤꯛꯀ ꯄꯥꯏꯔꯒ ꯇꯨꯡꯗ ꯒꯣꯔꯣ ꯁ꯭ꯇꯦꯖ ꯃꯌꯥ ꯐꯥꯎꯒ ꯏꯟꯅꯔꯛꯄꯁꯨ ꯌꯥꯎꯋꯦꯀꯣ꯫ ꯑꯩ ꯃꯣꯏ ꯃꯌꯥꯝꯗꯨ ꯈꯥꯝꯗꯣꯛꯄ ꯍꯣꯠꯅꯕꯁꯤꯗ ꯊꯕꯛ ꯑꯃꯅꯦ ꯃꯇꯝꯗꯨꯗ꯫ ꯈꯪꯗꯦ, ꯑꯣꯖꯥ ꯇꯣꯂꯟ ꯍꯥꯏꯕꯁꯤꯗ ꯉꯁꯥꯏ ꯃꯤ ꯈꯨꯗꯤꯡꯃꯛꯁꯦ, ꯁꯥꯇ꯭ꯔ ꯑꯉꯥꯡ ꯑꯣꯏꯕ ꯃꯆꯥ ꯈꯨꯗꯤꯡꯃꯛꯁꯦ ꯌꯥꯝ ꯌꯦꯡꯅꯤꯡꯕ, ꯄꯥꯏꯅꯤꯡꯕꯒꯨꯝꯕ꯫ ꯑꯩ ꯌꯦꯡꯕ ꯂꯥꯛꯄꯁꯦ ꯑꯩ ꯏꯁꯥꯗꯒꯁꯦ ꯈꯤꯇꯪ ꯄꯥꯏꯗ꯭ꯔꯗꯤ ꯅꯨꯡꯉꯥꯏꯇꯕꯒꯤ ꯃꯑꯣꯡ ꯇꯧꯋꯦꯕ ꯑꯉꯥꯡꯁꯤꯅ꯫ ꯃꯇꯝꯁꯤꯗ꯫ ꯑꯗꯨꯃꯥꯏꯅ ꯀꯣꯏ ꯏꯟꯅꯕ ꯊꯣꯛꯂꯛꯄꯗꯁꯨ, ꯑꯗꯒꯤꯗꯤ ꯂꯤꯂꯥꯁꯦ ꯆꯠ ꯊꯣꯛꯑꯦ, ꯂꯤꯂꯥ ꯁꯥꯟꯅꯕ ꯂꯣꯏꯔꯦꯗꯅ, ꯑꯩꯅ ꯑꯃꯨꯛ ꯆꯪꯉꯛꯄ ꯃꯇꯝꯁꯦ ꯁꯤꯗ ꯑꯃꯨꯛ ꯄꯨꯔꯨꯒ ꯏꯟꯅꯔꯛꯄ꯫ ꯑꯗꯨꯝꯕꯒꯤ ꯅꯨꯡꯉꯥꯏꯕ꯫ ꯈꯨꯗꯣꯡꯊꯤꯕ ꯍꯥꯏꯒꯗ꯭ꯔꯥ, ꯅꯨꯡꯉꯥꯏꯕ ꯍꯥꯏꯒꯗ꯭ꯔꯥ, ꯑꯗꯨꯝ ꯂꯩꯌꯦ꯫ ꯑꯗꯣ ꯑꯣꯖꯥꯒꯤ ꯑꯗꯨꯒꯤ ꯂꯤꯂꯥꯗꯨꯗꯒꯤꯅꯤ ꯑꯣꯖꯥꯒꯤ ꯑꯩꯈꯣꯏꯒꯤ ꯇꯣꯜꯍꯟ ꯑꯅ ꯌꯥꯝꯅ ꯃꯃꯤꯡ ꯆꯠꯈ꯭ꯔꯤꯁꯦꯀꯣ꯫ ꯃꯥꯅꯤ꯫ ꯑꯗꯣ ꯑꯗꯨꯅꯕꯨ ꯑꯣꯖꯥꯍꯣꯏꯒꯤ ꯂꯤꯂꯥꯒꯤ ꯄꯥꯔꯇꯤ ꯍꯥꯏꯇꯥꯔꯦꯀꯣ, ꯑꯦꯁꯣꯁꯤꯌꯦꯁꯟ ꯍꯥꯏꯒꯗ꯭ꯔꯥ, ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟ, ꯑꯣꯖꯥꯅ ꯍꯧꯖꯤꯛ ꯍꯧꯖꯤꯛ ꯂꯩꯕꯤꯔꯤꯁꯦ꯫ ꯑꯗꯨ ꯀꯃꯈ꯭ꯌꯥ ꯁꯪꯒꯤꯠ ꯃꯟꯗꯜ ꯀꯧꯔꯝꯃꯦꯕ꯫ ꯃꯇꯝꯗꯨꯗ꯫ ꯃꯇꯝꯗꯨꯗ꯫ ꯑꯣꯀꯦ꯫ ꯑꯗꯣ ꯑꯩꯈꯣꯏꯅ ꯂꯤꯂꯥꯁꯦ ꯌꯦꯡꯖꯔꯛꯄ ꯀꯅꯥꯏ ꯄꯥꯔꯇꯤꯅꯣ ꯍꯥꯏꯕꯗ ꯂꯤꯂꯥ ꯄꯥꯔꯇꯤꯗꯣ ꯃꯃꯤꯡ ꯍꯥꯏꯗ꯭ꯔꯦꯕ꯫ ꯑꯁ, ꯇꯣꯜꯍꯟꯍꯣꯏ ꯄꯥꯔꯇꯤꯅꯦ, ꯇꯣꯜꯍꯟꯍꯣꯏ ꯄꯥꯔꯇꯤꯅꯦꯅ ꯍꯥꯏ ꯃꯌꯥꯝꯁꯦ ꯂꯣꯏꯅ ꯑꯗꯨꯃꯥꯏꯅ ꯇꯣꯜꯍꯟꯍꯣꯏ ꯄꯥꯔꯇꯤꯅ ꯂꯣꯏ ꯆꯠꯄ ꯑꯃ ꯂꯩꯕ꯫ ꯃꯥꯅꯦ, ꯑꯣꯖꯥ ꯇꯣꯜꯍꯟꯒꯤ ꯂꯤꯂꯥꯁꯦ ꯄꯨꯊꯣꯛꯑ ꯃꯇꯨꯡ, ꯍꯥꯏꯕꯗꯤ ꯏꯒꯤ ꯃꯍꯥꯎ ꯂꯤꯂꯥꯁꯦ ꯄꯨꯊꯣꯛꯑ ꯃꯇꯨꯡꯗꯗꯤ ꯍꯣꯏ꯫ ꯑꯗꯨꯅ ꯍꯥꯏꯕꯤꯕꯁꯦ, ꯑꯣꯖꯥ ꯇꯣꯜꯍꯟ ꯄꯥꯔꯇꯤꯅ ꯍꯥꯏꯕꯤꯕꯁꯦ ꯑꯗꯨꯝ ꯇꯥꯏ꯫ ꯑꯗꯨ ꯂꯤꯂꯥ ꯄꯥꯔꯇꯤꯅꯁꯨ ꯑꯗꯨꯝ ꯌꯥꯏ꯫ ꯍꯣꯏ, ꯑꯩꯈꯣꯏꯅ ꯑꯣꯖꯥꯁꯦ ꯂꯤꯂꯥꯗ ꯁꯨꯝ ꯆꯍꯤ ꯂꯤꯁꯥꯡꯁꯤꯅ ꯁꯨꯝ ꯌꯦꯡꯖꯔꯛꯄ ꯃꯇꯝꯗ ꯑꯣꯖꯥꯁꯦ ꯑꯩꯈꯣꯏꯒꯤ ꯑꯦꯁ ꯑꯦ ꯀꯃꯦꯗꯤ ꯑꯃ, ꯐꯥꯒꯤꯔꯣꯏ ꯑꯃ ꯑꯣꯏꯅ ꯁꯨꯝ ꯎꯕ꯫ ꯀꯩꯒꯨꯝꯕ ꯀꯥꯟꯗ ꯑꯣꯖꯥ ꯐꯥꯒꯤꯔꯣꯏ ꯅꯠꯇꯕ ꯑꯇꯣꯞꯄ ꯔꯣꯜꯗꯒꯗꯤ ꯀꯨꯝꯈꯤꯕ ꯌꯥꯎꯕ꯭ꯔꯥ? ꯑꯇꯣꯞꯄ ꯔꯣꯜ ꯍꯥꯏ ꯐꯥꯒꯤ ꯅꯠꯇꯕꯗ, ꯐꯥꯒꯤ ꯅꯠꯇꯕ ꯀꯨꯝꯗꯦ꯫ ꯁꯤꯒꯤ ꯃꯃꯥꯡꯗ ꯑꯩ ꯃꯌꯥꯝꯅꯒ ꯕꯦꯠꯀ ꯀꯨꯝꯍꯟꯈ꯭ꯔꯦꯕ ꯑꯩꯁꯦ꯫ ꯑꯣ, ꯀꯔꯤ ꯂꯤꯂꯥꯗꯔꯥ? ꯀꯩꯅꯣ? ꯏꯃꯥ ꯑꯩ ꯂꯨꯍꯣꯡꯉꯔꯣꯏ ꯂꯤꯂꯥꯗꯣ꯫ ꯑꯣ, ꯏꯃꯥ ꯑꯩ ꯑꯗ ꯀꯥꯟꯗ ꯑꯩꯒꯤ ꯕꯦꯠꯀ ꯀꯨꯝꯃꯦ, ꯃꯤꯒꯁꯦ ꯊꯥꯡ ꯊꯤꯟꯕ ꯂꯤꯂꯥꯒꯁꯨ ꯁꯥꯍꯜꯂꯦꯕꯀꯣ꯫ ꯕꯦꯠꯀ ꯀꯨꯝꯕ꯫ ꯕꯦꯠꯀ ꯀꯨꯝꯍꯜꯂꯦꯕꯀꯣ ꯃꯇꯝꯗꯨꯗ꯫ ꯑꯗꯩ ꯑꯗꯨꯗꯤ ꯑꯣꯖꯥ, ꯂꯤꯂꯥꯗꯒꯤ ꯀꯌꯥꯗꯤ ꯄꯛꯇꯦꯗ, ꯀꯌꯥ ꯄꯛꯇꯦꯕ꯫ ꯇꯧꯗꯤ ꯇꯧꯍꯜꯂꯦ꯫ ꯑꯣꯖꯥꯅ ꯐꯥꯒꯤꯔꯣꯏ ꯑꯃ ꯑꯣꯏꯅ ꯃꯌꯥꯝꯗ ꯁꯨꯝ ꯁꯦꯕꯥ ꯇꯧꯔꯛꯄꯅ, ꯑꯗꯣ ꯅꯦꯒꯦꯇꯤꯞ ꯔꯣꯜꯗ ꯀꯨꯝꯈꯤ ꯍꯥꯏꯕꯅꯤꯅ, ꯅꯦꯒꯦꯇꯤꯞ ꯔꯣꯜ ꯀꯨꯝꯕꯗꯨꯒꯤ ꯑꯩꯈꯣꯏꯒꯤ ꯗꯥꯏꯂꯣꯛꯀꯨꯝꯕ ꯌꯥꯎꯔꯒꯗꯤ ꯑꯣꯖꯥ ꯈꯤꯇꯪ ꯄ꯭ꯔꯖꯦꯟ ꯇꯧꯕꯤꯌꯣ ꯋꯤꯠ ꯑꯦꯛꯇꯤꯡ, ꯅꯤꯡꯁꯤꯡꯕꯤꯔꯒꯗꯤ꯫ ꯀꯨꯏꯗꯤ ꯀꯨꯏꯔꯕꯅꯤ ꯑꯗꯨ ꯀꯩꯅꯣꯗꯀꯣ꯫ ꯃꯥꯅ, "ꯍꯩ, ꯑꯩꯁꯦ ꯂꯝꯗꯝꯁꯤꯕꯨ ꯉꯥꯛꯂꯤꯕ ꯀꯂꯥ ꯍꯥꯏꯕ ꯒꯨꯟꯗꯥꯗꯨꯅꯤ꯫ ꯑꯩꯉꯣꯟꯗ ꯆꯤꯡꯅꯔꯛꯂꯕ ꯑꯩꯒꯤ ꯑꯄꯥꯝꯕꯗ ꯀꯔꯤꯒꯨꯝꯕ ꯅꯤꯡ ꯀꯥꯏꯍꯜꯂꯛꯄ ꯇꯥꯔꯒꯗꯤ ꯅꯊ꯭ꯋꯥꯏ ꯆꯦꯛꯂꯥꯗꯣ ꯃꯥꯂꯪꯗ ꯄꯥꯏꯕ ꯅꯠꯇ ꯎꯄꯥꯏ ꯂꯩꯔꯣꯏ" ꯀꯥꯏꯅ ꯈꯨꯡꯒꯪꯒꯤ ꯒꯨꯟꯗꯥ ꯑꯃ ꯁꯨꯝ ꯁꯥꯍꯟꯕꯗꯨꯅꯦ ꯑꯗꯣ ꯑꯩꯉꯣꯟꯗ꯫ ꯑꯣꯖꯥꯅ ꯀꯃꯦꯗꯤ ꯑꯃ ꯑꯣꯏꯅ ꯁꯨꯝ ꯐꯝꯄꯥꯛꯇ ꯊꯣꯛꯂꯛꯑꯒ, ꯑꯗꯣ ꯁꯨꯃꯥꯏꯅ ꯅꯦꯒꯦꯇꯤꯞ ꯔꯣꯜ ꯑꯣꯏꯅ ꯊꯣꯛꯂꯛꯄꯁꯤꯗ ꯑꯣꯖꯥꯅꯗꯤ ꯁꯣꯝ ꯅꯥꯀꯟꯗ ꯅꯦꯒꯦꯇꯤꯞ ꯔꯣꯜꯗ ꯌꯥꯝ ꯑꯦꯛꯁꯟ ꯌꯥꯎꯅ ꯍꯥꯏꯔꯤꯕ, ꯑꯣꯖꯥꯒꯤ ꯗꯥꯏꯂꯣꯛꯇꯨꯗ ꯚꯥꯕꯣꯛ ꯃꯌꯥꯝꯅ ꯅꯣꯛꯄꯒꯗꯤ ꯌꯥꯎꯈꯤꯗꯕ꯭ꯔꯥ? ꯃꯗꯨ ꯅꯣꯛꯇꯦꯅꯦ꯫ ꯅꯣꯛꯇꯦ꯫ ꯃꯗꯨ ꯅꯣꯛꯇꯦ꯫ ꯃꯣꯏ ꯃꯤ ꯌꯥꯝ ꯁꯥꯎꯅꯤꯡꯖꯥꯠꯅꯤ ꯑꯗꯨ꯫ ꯍꯥꯏꯔꯤꯕ ꯀꯦꯔꯦꯛꯇꯔꯁꯤꯀꯣ, ꯃꯥꯅ ꯀꯩꯅꯣ ꯇꯧꯔꯒꯁꯨ ꯑꯗꯨꯝ ꯐꯠꯇ ꯐꯠꯇꯕ ꯊꯕꯛꯁꯨ ꯌꯥꯝ ꯇꯧꯔꯕꯅꯤꯅ ꯑꯗꯨꯃꯥꯏꯅ ꯇꯧꯋꯤ꯫ ꯑꯗꯩ ꯑꯃꯒ ꯂꯩ, ꯁꯦꯟꯒꯤ ꯇꯥꯏꯕꯪ ꯍꯥꯏꯕ ꯂꯤꯂꯥꯗꯨꯗ ꯑꯩꯁꯤ ꯇꯁꯦꯡꯕ ꯍꯥꯏꯇꯥꯔꯒꯗꯤ ꯁꯦꯟꯒꯤ ꯇꯥꯏꯕꯪꯁꯤ ꯇꯥꯃꯣ ꯇꯦꯖ ꯀꯨꯃꯥꯔꯅ, ꯃꯥꯅ ꯇꯥꯃꯣ ꯇꯦꯖ ꯀꯨꯃꯥꯔ ꯉꯥꯉꯣꯝꯒꯤ ꯑꯦꯗꯚꯣꯀꯦꯠ ꯑꯣꯏꯕꯁꯦꯀꯣ, ꯁꯨꯃꯥꯡ ꯂꯤꯂꯥ ꯀꯥꯎꯟꯁꯤꯜꯒꯤꯁꯨ ꯃꯥ ꯑꯦꯗꯚꯥꯏꯖꯔ ꯑꯣꯏꯕ꯫ ꯃꯥꯅ ꯑꯗꯨ ꯃꯇꯝꯗꯨꯗ ꯑꯩꯈꯣꯏꯗ ꯁꯅꯥ ꯂꯩꯄꯥꯛ ꯅꯥꯆꯣꯝ ꯑꯥꯔꯇꯤꯁ ꯑꯣꯏꯔꯀꯥꯟꯗ ꯁꯦꯟꯒꯤ ꯇꯥꯏꯕꯪ ꯍꯥꯏꯅ ꯂꯤꯂꯥ ꯑꯃ ꯁꯥꯟꯅꯍꯜꯂꯦ꯫ ꯁꯦꯟꯒꯤ ꯇꯥꯏꯕꯪ꯫ ꯑꯩꯁꯦ ꯎꯀꯤꯜ ꯌꯥꯝ ꯐꯠꯇꯕ ꯑꯃ ꯁꯥꯍꯜꯂꯦ꯫ ꯑꯣ, ꯎꯀꯤꯜ ꯌꯥꯝ ꯐꯠꯇꯕ꯫ ꯅꯝꯗꯅ ꯍꯦꯛꯇ ꯃꯥꯅ ꯉꯝꯍꯟꯕ꯫ ꯑꯗꯩ ꯃꯤꯒꯁꯦ ꯑꯦꯔꯦꯟꯖꯃꯦꯟ ꯇꯧꯔꯀꯥꯟꯗ ꯃꯤ ꯁꯥꯕꯤ ꯁꯥꯅꯧꯒꯁꯦ ꯀꯥꯏꯅꯍꯟꯕ ꯅꯨꯄꯤ꯫ ꯑꯗꯨꯝꯕ ꯑꯣꯖꯥꯅ ꯍꯦꯛꯇ ꯉꯝꯕ ꯎꯀꯤꯜ, ꯀꯦꯁ ꯂꯦꯞꯅꯕꯁꯤꯗ꯫ ꯀꯦꯁ ꯂꯦꯞꯅꯕ ꯑꯩꯅ ꯍꯦꯛꯇ ꯉꯝꯍꯟꯕ꯫ ꯑꯗ ꯉꯝꯃꯤꯁꯤꯁꯨ ꯌꯥꯝꯅ ꯕ꯭ꯔꯥꯏꯕ ꯇꯧꯕ ꯌꯥꯝ ꯍꯩꯕ ꯍꯦꯛꯇ ꯍꯥꯏꯇꯥꯔꯦ꯫ ꯖꯁꯁꯨ ꯀꯩꯅꯣꯝ ꯍꯦꯛꯇ ꯍꯥꯏꯖꯤꯟꯕ ꯉꯝꯕ꯫ ꯑꯗꯒꯤꯗꯤ ꯂꯥꯛꯏꯕ ꯃꯣꯏ ꯕꯥꯗꯤ ꯕꯤꯕꯥꯗꯤ ꯍꯥꯏꯇꯥꯔꯦꯅꯦ꯫ ꯍꯣꯏ, ꯍꯣꯏ꯫ ꯑꯗꯨꯗꯒꯁꯦ ꯀꯩꯅꯣꯝ ꯍꯦꯛꯇ ꯎꯍꯟꯕ ꯉꯝꯕ ꯑꯗꯨꯝꯕ ꯄ꯭ꯔꯦꯖꯦꯟꯁ ꯑꯣꯐ ꯃꯥꯏꯟꯒ ꯌꯥꯝ ꯂꯩꯕ꯫ ꯌꯥꯝ ꯂꯩꯕ꯫ ꯑꯗ ꯑꯐꯕ ꯐꯠꯇꯕ ꯀꯅꯤꯡ ꯍꯥꯏꯇꯥꯔꯦꯅꯦ꯫ ꯀꯅꯤꯡ ꯃꯦꯟ ꯑꯃ ꯑꯣꯏꯕ ꯑꯗꯨꯗꯨꯒꯤ ꯂꯤꯂꯥ ꯑꯃ ꯇꯧꯕ ꯃꯇꯝꯁꯦ, ꯃꯁꯤꯗꯤ ꯑꯩꯁꯦ ꯀꯣꯃꯦꯗꯤꯌꯟ ꯑꯣꯏꯅ ꯎꯕ ꯉꯝꯗꯕꯒꯨꯝꯕ ꯇꯧꯋꯦ꯫ ꯑꯣꯀꯦ꯫ ꯌꯦꯡꯕ ꯃꯇꯝꯗ ꯑꯩꯁꯦ ꯌꯥꯝ ꯊꯤ ꯊꯤ ꯉꯥꯡꯉꯦ ꯃꯥꯅ꯫ "ꯍꯩ, ꯇꯣꯜꯍꯟ, ꯅꯪ ꯑꯗꯨ ꯂꯤꯂꯥꯗꯨ ꯀꯩꯗꯧ ꯀꯨꯝꯃꯤꯅꯣ?" ꯑꯗ ꯑꯩꯉꯣꯟꯗ ꯅꯨꯡꯉꯥꯏꯕꯁꯨ ꯐꯥꯎꯏ, ꯅꯨꯡꯉꯥꯏꯇꯕꯁꯨ ꯐꯥꯎꯏ꯫ ꯍꯣꯏ꯫ ꯑꯗꯨ ꯑꯣꯖꯥꯅ ꯉꯁꯥꯏꯒꯤ ꯎꯀꯤꯜꯒꯤ ꯔꯣꯜ ꯑꯃ ꯂꯧꯈꯤꯕꯅꯤꯅ, ꯔꯣꯜ ꯂꯧꯈꯤꯕꯅꯤ꯫ ꯑꯗꯨꯗꯨꯒꯤ ꯀꯦꯁ ꯂꯦꯞꯅꯕꯒꯤ ꯗꯥꯏꯂꯣꯛꯀꯨꯝꯕ ꯂꯩꯔꯒꯗꯤ ꯑꯗꯨꯁꯨ ꯃꯇꯦꯛ ꯑꯃ ꯈꯨꯗꯣꯜ ꯇꯝꯕꯤꯌꯨ, ꯑꯣꯖꯥ꯫ ꯑꯗꯨꯅ ꯍꯥꯏꯔꯤꯕ ꯅꯨꯄꯤ ꯃꯆꯥꯁꯦ, your honour, ꯍꯥꯏꯔꯤꯕ ꯅꯨꯄꯤ ꯃꯆꯥꯁꯦ ꯑꯩꯈꯣꯏꯅ ꯁꯣꯝꯗ ꯌꯥꯝꯅ ꯀꯔꯤꯁꯨ ꯇꯧꯖꯗꯕ ꯑꯗꯨꯅ ꯎꯕꯤꯕ ꯌꯥꯔꯣꯏ꯫ ꯃꯥꯅ ꯊꯃꯣꯏ ꯁꯦꯡꯅ ꯅꯨꯡꯁꯤ ꯍꯥꯏꯗꯅ ꯊꯃꯣꯏ ꯁꯦꯡꯅ ꯊꯃꯣꯏ ꯀꯠꯊꯣꯛꯎꯕꯅ ꯃꯔꯝ ꯑꯣꯏꯔꯀꯥꯟꯗ ꯉꯁꯤꯒꯤ ꯗꯣꯁꯥ ꯑꯁꯤ ꯇꯥꯕꯅꯤ꯫ ꯃꯔꯝ ꯑꯗꯨꯅ ꯍꯥꯏꯔꯤꯕ ꯅꯨꯄꯤ ꯃꯆꯥ ꯑꯁꯤꯅ ꯆꯦꯜꯂꯤꯕ ꯅꯨꯄꯥꯁꯦ, ꯃꯁꯤꯁꯨ ꯍꯥꯟꯅꯅ ꯅꯨꯄꯤ ꯑꯃ ꯂꯩꯔꯕꯅꯤ꯫ ꯃꯣꯏ ꯑꯅꯤ ꯇꯁꯦꯡꯅ ꯅꯨꯡꯁꯤꯅꯕ ꯅꯠꯇꯦ꯫ ꯃꯈꯣꯏ ꯑꯅꯤꯁꯤ ꯀꯔꯤꯒꯨꯝꯕ ꯑꯃꯒꯤ ꯃꯇꯥꯡꯗ ꯉꯁꯥꯏꯒꯤ ꯁꯦꯟꯒꯤ ꯊꯨꯝꯒꯤ ꯀꯥꯗ ꯃꯈꯣꯏ ꯑꯅꯤꯁꯤ ꯊꯨꯡꯅꯔꯨꯗꯅ ꯉꯁꯤ ꯈꯨꯗꯣꯡꯊꯤꯕꯁꯤ ꯇꯥꯕꯅꯤ꯫ ꯃꯔꯝ ꯑꯗꯨꯅ ꯃꯈꯣꯏ ꯑꯅꯤꯁꯤ ꯃꯇꯝ ꯆꯥꯔꯤꯉꯩꯗ ꯈꯥꯏꯗꯣꯛꯄꯤꯍꯧꯕ ꯐꯩ ꯍꯥꯏꯕꯁꯦ ꯉꯁꯤ ꯑꯩꯅ ꯇꯁꯦꯡ ꯇꯁꯦꯡ ꯍꯥꯏꯕꯗꯨꯒꯤ ꯄ꯭ꯔꯃꯥꯟ ꯃꯁꯛ ꯂꯩꯖꯔꯦ ꯀꯥꯏꯅ꯫ ꯃꯣꯏꯅ ꯉꯁꯥꯏꯒꯤ ꯅꯨꯄꯥꯒ ꯅꯨꯄꯤꯒꯁꯦ ꯈꯥꯏꯗꯣꯛꯅꯕꯒꯤ ꯀꯦꯁꯅꯦꯕ ꯑꯣꯖꯥ ꯈꯥꯏꯗꯣꯛꯅꯕꯒꯤꯅꯦꯕ ꯑꯩꯅ ꯂꯦꯞꯄꯤꯔꯤꯁꯦ꯫ ꯇꯧꯔꯤ ꯀꯦꯁꯁꯦ꯫ ꯑꯗꯨꯅ ꯃꯣꯏ ꯑꯅꯤ ꯈꯥꯏꯗꯣꯛꯅꯕꯁꯤꯗ ꯑꯉꯛꯄ ꯐꯪꯕ ꯑꯩꯈꯣꯏꯒꯤ ꯚꯥꯕꯣꯛꯁꯤꯡꯁꯦ ꯁꯥꯎꯅꯤꯡꯉꯦꯕ꯫ ꯁꯥꯎꯅꯤꯡꯕꯗ ꯑꯩꯉꯣꯟꯗ ꯆꯨꯝꯅ ꯉꯥꯡꯉꯛꯇꯕꯒꯁꯨ ꯌꯥꯎꯋꯦꯕ꯫ ꯑꯗꯨꯅ "ꯅꯪ ꯂꯤꯂꯥ ꯇꯣꯛꯑꯣ" ꯀꯥꯏꯅ, "ꯑꯩꯈꯣꯏꯅ ꯅꯪ ꯌꯦꯡꯅꯦ ꯂꯥꯛꯄꯅꯤ" ꯀꯥꯏꯅ꯫ ꯑꯗꯨꯅ ꯂꯤꯂꯥꯁꯦ ꯑꯩꯉꯣꯟꯗ ꯅꯨꯡꯉꯥꯏꯕ ꯑꯃꯁꯨ, ꯑꯩꯒꯤ ꯄ꯭ꯂꯦ ꯑꯗꯨ ꯔꯣꯜꯗꯨꯕꯨꯗꯤ ꯁꯛꯁꯦꯁ ꯑꯣꯏꯈꯤꯕꯒꯤ ꯅꯨꯡꯉꯥꯏꯔꯦꯀꯣ꯫ ꯑꯗꯣ ꯑꯩꯒꯤ ꯂꯥꯏꯐꯇ ꯍꯥꯏꯇꯥꯔꯦ, ꯑꯩꯅ ꯅꯍꯥꯟꯈꯩ ꯍꯣꯠꯅꯔꯤꯕ ꯑꯣꯖꯥ ꯇꯣꯜꯍꯟꯒꯤ, ꯇꯣꯂꯥ ꯁꯅꯥꯒꯤ ꯁꯨꯝ ꯀꯩꯅꯣꯝꯃ ꯂꯥꯛꯄꯁꯦ, ꯃꯗꯩꯗꯒ ꯂꯧꯁꯤꯟꯕ ꯃꯥꯟꯕ ꯑꯃ ꯌꯥꯎꯋꯦꯕ ꯂꯤꯂꯥꯁꯦ꯫ ꯑꯗꯨꯃꯥꯏꯅꯁꯨ ꯅꯤꯡꯕ ꯀꯥꯏꯕꯁꯨ ꯑꯣꯏ, ꯑꯗꯨꯒ ꯑꯃꯔꯣꯝꯗꯁꯨ ꯅꯨꯡꯉꯥꯏꯕꯁꯨ ꯑꯣꯏꯕꯀꯣ꯫ ꯑꯣꯀꯦ꯫ ꯑꯗꯣ ꯑꯣꯖꯥ, ꯑꯣꯖꯥꯒꯤ ꯉꯁꯤꯐꯥꯎꯗ ꯇꯣꯉꯥꯟ ꯇꯣꯉꯥꯟꯕ ꯔꯣꯜꯁꯨ ꯂꯧꯔꯒ ꯂꯥꯛꯑꯦꯀꯣ꯫ ꯑꯗꯣ ꯑꯣꯖꯥꯅ ꯉꯁꯤꯐꯥꯎꯗ "ꯑꯁ, ꯑꯩ ꯁꯤꯒꯤ ꯔꯣꯜꯁꯦ, ꯁꯤꯒꯤ ꯀꯦꯔꯦꯛꯇꯔꯁꯦ ꯑꯩ ꯑꯝꯇꯪ ꯀꯨꯝꯃꯗꯤ ꯐꯒꯅꯤꯀꯣ, ꯑꯩ ꯁꯤꯝꯇꯪꯗꯤ ꯀꯨꯝꯃꯒꯗꯤ" ꯀꯥ ꯈꯟꯕ ꯌꯥꯎꯕ꯭ꯔꯥ ꯀꯩꯅꯣ ꯔꯣꯜꯁꯦ? ꯀꯩꯒꯨꯝꯕꯗ ꯑꯩꯅ ꯈꯜꯂꯦꯕ, ꯑꯩꯅ ꯇ꯭ꯔꯦꯖꯤꯗꯤ ꯂꯤꯂꯥꯁꯦ꯫ ꯑꯣꯀꯦ꯫ ꯇ꯭ꯔꯦꯖꯤꯗꯤ ꯂꯤꯂꯥꯁꯦ ꯑꯩꯅ ꯌꯥꯝꯅ ꯇ꯭ꯔꯥꯏ ꯇꯧꯅꯤꯡꯉꯦꯕꯀꯣ꯫ ꯑꯗꯨ ꯑꯩꯅ ꯑꯩꯈꯣꯏꯒꯤ ꯑꯥꯐꯇꯔ ꯗꯣꯂꯥꯟ ꯁꯅꯥ ꯍꯥꯏꯒꯗ꯭ꯔꯥ, ꯑꯥꯐꯇꯔ ꯑꯩꯈꯣꯏꯒꯤ ꯑꯣꯖꯥ ꯇꯣꯜꯍꯟ, ꯁꯤꯒꯤ ꯃꯇꯝꯁꯤꯗ ꯑꯩꯅ ꯇ꯭ꯔꯥꯏ ꯇꯧꯕ, ꯑꯗꯨꯋꯥꯏ ꯃꯇꯝꯗꯨꯗ ꯀꯣꯃꯦꯗꯤꯒꯤ ꯄꯣꯠꯁꯤꯗꯤ ꯑꯗꯨꯝ ꯌꯥꯔꯦꯅ ꯈꯟꯕ꯫ ꯑꯗ ꯀꯣꯃꯦꯗꯤꯁꯤꯅ ꯀꯃꯥꯏꯅ ꯑꯩꯅ ꯇ꯭ꯔꯦꯖꯤꯗꯤꯒꯤ ꯄꯣꯠ ꯑꯃ ꯂꯥꯛꯄ ꯃꯇꯝꯗꯗꯤ, ꯍꯣꯏ, ꯀꯣꯃꯦꯗꯤ ꯍꯥꯏꯁꯦ ꯔꯣꯜꯕꯨꯗꯤ ꯔꯣꯜ ꯑꯃꯅꯤꯀꯣ꯫ ꯑꯗꯨꯗꯨꯅ ꯃꯥꯅ ꯇ꯭ꯔꯦꯖꯤꯗꯤ ꯀꯨꯝꯃꯛꯄ ꯃꯇꯥꯡꯁꯦ ꯀꯃꯥꯏ ꯀꯃꯥꯏꯅ ꯇꯧꯒꯗꯒꯦꯅ ꯈꯜꯂꯀꯥꯟꯗ ꯑꯩꯅ ꯇ꯭ꯔꯦꯖꯤꯗꯤꯒꯤ ꯂꯤꯂꯥ ꯑꯃ ꯑꯩ ꯊꯧꯔꯥꯡ ꯇꯧꯋꯦꯕ꯫ ꯊꯧꯔꯥꯡ ꯇꯧꯋꯦꯗꯤ ꯃꯁꯤ ꯑꯩꯈꯣꯏ ꯑꯣꯖꯥ ꯖꯤꯕꯣꯟ ꯂꯩꯁꯅꯥꯝꯅ ꯏꯔꯛꯄꯅꯤ꯫ ꯑꯗꯒꯤꯗꯤ ꯃꯗꯨꯗ ꯑꯩꯈꯣꯏꯒꯤ ꯈꯥꯏꯗꯦꯝ ꯕꯕꯥ ꯕꯤꯍꯥꯔꯤ, ꯈꯥꯏꯗꯦꯝ ꯕꯕꯥ ꯕꯤꯍꯥꯔꯤꯁꯦ ꯇꯁꯦꯡꯕ ꯍꯥꯏꯇꯥꯔꯗꯤ ꯃꯥꯅ ꯃꯁꯛꯇ ꯀꯃꯦꯗꯤꯒꯤ ꯌꯥꯝ ꯃꯁꯛ ꯊꯕꯛ ꯌꯥꯝ ꯇꯧꯔꯝꯃꯦꯕ꯫ ꯀꯃꯦꯗꯤ ꯂꯤꯂꯥ ꯌꯥꯝ ꯀꯨꯝꯃꯝꯃꯦ꯫ ꯑꯗꯣ ꯃꯥꯅ ꯇ꯭ꯔꯦꯖꯦꯗꯤ ꯀꯨꯝꯕꯁꯨ ꯃꯥ ꯌꯥꯝ ꯍꯩꯌꯦꯕ꯫ ꯑꯗ ꯑꯩꯅ ꯑꯣꯖꯥꯒꯤ ꯃꯅꯥꯛꯇ ꯆꯠꯂꯀꯥꯟꯗ, ꯑꯣꯖꯥ ꯕ꯭ꯔꯤꯖꯤꯗ ꯇꯝꯃꯤ ꯃꯇꯝꯗꯨꯀꯣ, ꯑꯗꯨ ꯇꯧꯕꯗ ꯑꯩꯅ ꯇ꯭ꯌꯨꯁꯟ ꯇꯧꯕ ꯍꯥꯏꯇꯥꯔꯦ꯫ ꯃꯉꯣꯟꯗ ꯇꯧꯕꯗꯒꯤꯗꯤ ꯃꯥꯅ, "ꯏꯁ, ꯀꯔꯤ ꯌꯥꯗꯅꯤꯒꯦ ꯏꯕꯨꯡꯉꯣ? ꯑꯁ, ꯑꯗꯨꯅ, ꯑꯗꯨꯅ" ꯀꯥꯏꯅ ꯃꯥꯅ ꯄ꯭ꯔꯃꯥꯟ ꯈꯔ ꯄꯤꯔꯛꯑꯦ, "ꯅꯪ ꯄꯥꯕꯨꯡ ꯑꯗꯨꯅ ꯁꯨꯃꯥꯏꯅ ꯇꯧꯔ ꯅꯣꯛꯍꯜꯂꯝꯃꯤ, ꯅꯪ ꯑꯗꯨꯃꯥꯏꯅ ꯁꯨꯃꯥꯏꯅ ꯅꯣꯛ ꯅꯣꯛꯅ ꯀꯞꯍꯜꯂꯝꯃꯤ, ꯃꯗꯨ ꯅꯪ ꯇ꯭ꯔꯥꯏ ꯇꯧ" ꯀꯥꯏꯅ ꯑꯩꯉꯣꯟꯗ ꯁꯨꯝ ꯇꯧꯕꯗꯒꯤ, ꯁꯨꯝ ꯇꯧꯕꯗꯒꯤ, ꯍꯣꯏ, ꯅꯣꯡꯃ ꯍꯥꯏꯒꯦꯕ ꯂꯤꯂꯥꯁꯤ꯫ ꯅꯣꯡꯃ ꯍꯥꯏꯒꯦ꯫ ꯅꯣꯡꯃ ꯍꯥꯏꯒꯦꯕ ꯂꯤꯂꯥꯁꯤ꯫ ꯔꯦꯗꯤꯑꯣꯗꯒꯁꯨ ꯌꯥꯝ ꯂꯥꯛꯄ ꯔꯦꯗꯤꯑꯣꯗ ꯌꯥꯝ ꯂꯥꯛꯏꯁꯦ꯫ ꯃꯁꯤꯒꯤ ꯇ꯭ꯔꯦꯖꯦꯗꯤꯁꯦ ꯌꯥꯝ ꯀꯞꯈꯤꯑꯕ꯫ ꯑꯣ, ꯃꯄꯥ ꯁꯥꯕꯗꯣ ꯑꯣꯖꯥꯅ꯫ ꯃꯄꯥ ꯁꯥꯕꯗꯣ꯫ ꯍꯣꯏ꯫ ꯃꯄꯥ ꯄꯣꯛꯇꯕ ꯁꯥꯕ ꯍꯥꯏꯗꯣ꯫ ꯑꯣꯖꯥꯅ ꯑꯉꯥꯡꯁꯤꯡꯁꯤ ꯃꯤꯅꯥꯏꯗꯤ ꯑꯣꯏꯔꯒ, ꯍꯣꯏ꯫ ꯃꯤꯅꯥꯏꯗꯤ ꯑꯣꯏꯔꯒ, ꯍꯣꯏ꯫ ꯔꯦꯁꯄꯦꯛꯇꯦꯠ ꯑꯗꯣ ꯀꯣꯟꯅ ꯑꯗꯣ ꯃꯆꯥꯅꯨꯄꯥ ꯑꯃꯅ ꯃꯄꯥꯁꯦ ꯇꯥꯟꯊꯣꯔꯛꯈꯤꯕꯗꯣ꯫ ꯇꯥꯟꯊꯣꯛꯄ, ꯃꯆꯥꯅꯨꯄꯥ ꯑꯇꯣꯝꯕꯗ ꯇꯥꯟꯊꯣꯔꯛꯄ꯫ ꯍꯣꯏ꯫ ꯑꯍꯟꯗꯨꯅ ꯃꯄꯥꯗꯧꯅ, ꯍꯣꯏ꯫ ꯃꯄꯥꯅ ꯑꯗꯨꯗ, ꯁꯦꯟꯅꯔ ꯃꯄꯥꯅ ꯍꯣꯏ, ꯑꯗꯨꯒꯤ ꯂꯤꯂꯥꯒꯤ ꯁꯤꯟꯗꯨꯗ ꯑꯣꯖꯥ, ꯃꯆꯥꯅꯨꯄꯥꯁꯤꯅ ꯑꯍꯟꯗꯨꯅ ꯃꯄꯥꯟ ꯆꯠꯈꯤꯕ꯫ ꯃꯄꯥꯟ ꯆꯠꯈꯤꯕ꯫ ꯃꯁꯨ ꯅꯨꯄꯤꯒ ꯃꯁꯨ ꯍꯧꯖꯤꯛꯀꯤ ꯅꯨꯄꯤ ꯃꯄꯨꯒꯤꯁꯦ, ꯑꯅꯤꯒ, ꯂꯩꯍꯧꯕ꯫ ꯑꯗ ꯃꯁꯨ ꯅꯨꯄꯤ ꯃꯄꯨꯗꯨꯒ ꯑꯃꯁꯤꯁꯨ ꯃꯥꯡꯈꯤꯕ꯫ ꯃꯥꯡꯈꯤꯕ꯫ ꯑꯗꯨꯒ ꯉꯁꯥꯏꯒꯤ ꯃꯆꯥꯅꯨꯄꯥ ꯑꯃꯁꯤꯅ ꯃꯥꯒꯤ ꯃꯄꯥ ꯁꯛꯅ ꯃꯥꯕꯨ ꯌꯣꯛꯄꯤꯔꯤꯕꯁꯦ ꯇꯥꯟꯊꯣꯔꯛꯄꯒꯤꯗ ꯇꯥꯟꯊꯣꯔꯛꯄ꯫ ꯑꯣꯖꯥꯅ ꯊꯋꯥꯏ ꯌꯥꯝ ꯅꯨꯡꯉꯥꯏꯇꯅ, ꯌꯥꯝ ꯏꯃꯣꯁꯅꯦꯜ ꯑꯣꯏꯔꯒ ꯌꯨꯝ ꯊꯥꯗꯣꯛꯑ ꯆꯠꯈꯤꯕꯒꯤ ꯗꯥꯏꯂꯣꯛ ꯃꯇꯦꯛꯇꯣ ꯑꯣꯖꯥ, ꯑꯗꯨꯝꯇ ꯈꯨꯗꯣꯜ ꯇꯝꯕꯤꯌꯨ꯫ ꯐꯖꯩ꯫ ꯑꯗꯥꯏꯗꯨꯗ, ꯃꯇꯝꯗꯨꯗꯗꯤ ꯈꯪꯗꯦꯀꯣ, ꯗꯥꯏꯂꯣꯛꯁꯤꯁꯨ ꯂꯣꯏꯅꯃꯛ ꯅꯥꯆꯣꯝ ꯁꯦꯃꯤ ꯀꯣꯃꯥ ꯋꯥꯠꯇꯅ ꯐꯥꯔꯤꯕꯅꯤꯅ꯫ ꯍꯣꯏ꯫ ꯑꯗꯣ ꯍꯧꯖꯤꯛ ꯈꯔ ꯅꯥꯟꯊꯣꯔꯛꯀꯗ꯭ꯔꯗꯤ ꯈꯪꯗꯦ꯫ ꯑꯗꯣ ꯀꯩꯁꯨ ꯀꯥꯏꯗꯦ, ꯑꯣꯖꯥ꯫ ꯌꯥꯝ ꯁꯛꯁꯦꯁ ꯑꯣꯏꯈꯤꯕꯗꯤ ꯑꯣꯏꯈꯤꯕꯅꯤ꯫ ꯍꯣꯏ꯫ ꯑꯗꯣ ꯍꯧꯖꯤꯛ, ꯍꯣꯏ, ꯑꯗꯨꯝ ꯀꯔꯝꯍꯥꯏꯅꯗꯤ ꯀꯥꯎꯔꯨꯅꯤꯒꯦꯀꯣ, ꯁꯨꯝ ꯂꯩꯈ꯭ꯔꯕꯅꯤꯅꯀꯣ꯫ ꯑꯩ ꯍꯥꯏꯐꯦꯠꯇꯪ ꯅꯤꯡꯁꯤꯡꯒꯦꯀꯣ꯫ ꯏꯄꯥ ꯇꯣꯝꯕ, ꯏꯄꯥꯅ ꯅꯪꯕꯨ ꯏꯆꯥ ꯇꯣꯝꯕ, ꯏꯆꯥ ꯇꯣꯝꯕ ꯍꯥꯏꯅ ꯀꯧꯔꯤ꯫ ꯅꯣꯏꯕꯨ ꯄꯣꯛꯄ ꯕꯕꯥꯗꯨꯅꯅꯦ, ꯇꯥꯏꯕꯪ ꯃꯪꯗꯨꯅ, "ꯏꯕꯨꯡꯉꯣ, ꯅꯪꯒꯤ ꯅꯌꯨꯝꯗ ꯀꯩ ꯄꯥꯜꯂꯤꯕꯅꯤ? ꯅꯌꯨꯝꯗ ꯆꯠꯂꯣ" ꯍꯥꯏꯗꯅ ꯁꯨꯇꯤ ꯄꯤꯕ ꯃꯇꯝꯗ, ꯏꯄꯥꯅꯅꯦ, ꯅꯣꯏꯕꯨ ꯑꯍꯤꯡ ꯑꯃ ꯊꯥꯗꯣꯛꯄꯤꯅꯤꯡꯗꯗꯅꯅꯦ, ꯆꯠꯄ ꯉꯝꯈꯤꯗꯤꯌꯦ꯫ ꯅꯣꯏꯅ ꯑꯩꯉꯣꯟꯗ ꯕꯕꯥ, ꯕꯕꯥ ꯍꯥꯏꯅ ꯀꯧꯔꯦ꯫ ꯇꯥꯏꯕꯪ ꯑꯗꯨꯅꯗꯤ ꯑꯔꯣꯏꯕ ꯃꯇꯝꯗꯨꯗ ꯏꯆꯥꯁꯤꯡꯁꯦ ꯅꯪꯅ ꯅꯆꯥ ꯁꯛꯇꯅ ꯁꯤꯟꯅꯔꯕꯅꯤꯀꯣ, ꯅꯪꯅ ꯌꯣꯛꯎꯀꯣ ꯍꯥꯏꯅ ꯊꯅꯝꯕꯗꯒꯤ ꯉꯁꯤꯗꯤ ꯑꯩꯅꯗꯤ ꯅꯈꯣꯏꯁꯤꯡꯁꯤ ꯏꯆꯥꯅꯦꯅ ꯈꯜꯂꯨꯔꯦ꯫ ꯑꯗꯨꯕꯨ ꯉꯁꯤꯗꯤ ꯅꯪꯅ ꯆꯠꯂꯨ ꯍꯥꯏꯔꯕꯅꯤꯅꯅꯦ, ꯑꯩ ꯆꯠꯂꯒꯦ꯫ ꯑꯗꯨꯒꯅꯦ, ꯇꯣꯝꯕ, ꯅꯪ ꯏꯁꯨꯁꯤꯡꯁꯦ, ꯏꯁꯨꯁꯤꯡꯁꯦ ꯇꯥꯊꯤ ꯇꯥꯑꯣꯏꯅ ꯅꯪ ꯇꯧꯕꯤꯔꯨꯀꯣ꯫ ꯎꯄꯨꯒꯤ ꯄꯨꯁꯄꯥ, ꯂꯥꯛꯑꯣ, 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 ꯂꯥꯛꯑꯣ꯫ ꯏꯁꯨꯗꯣ, ꯅꯅꯥꯎ ꯅꯨꯄꯤ ꯔꯥꯅꯤꯗꯣ ꯁꯣꯏꯗꯅ ꯐꯪꯒꯅꯤ꯫ ꯄꯨꯄꯨꯅ ꯂꯥꯏ ꯅꯤꯡꯉꯤ꯫ ꯁꯦ, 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 ꯁꯦ꯫ ꯄꯨꯄꯨꯗꯤ ꯆꯠꯂꯒꯦ꯫ ꯅꯪꯒꯤ ꯕꯕꯥꯅ ꯄꯤꯔꯝꯕ ꯁꯣꯁꯦ ꯑꯩ ꯀꯅꯥꯗꯁꯨ ꯁꯤꯟꯅꯔꯣꯏ꯫ ꯏꯁꯨꯗ ꯁꯤꯟꯅꯔꯝꯒꯦ꯫ ꯂꯥꯎ, ꯂꯥꯎ, ꯂꯥꯎ꯫ ꯁꯦ, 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 ꯁꯦ꯫ ꯄꯨꯄꯨ ꯆꯠꯂꯒꯦ, ꯄꯨꯄꯨ ꯆꯠꯂꯒꯦ꯫ ꯑꯩꯉꯣꯟꯗ ꯑꯅꯧꯕ ꯆꯩꯅꯥ ꯄꯤꯒꯅꯨꯅꯦ ꯍꯦ ꯅꯣꯏꯕꯣ, ꯑꯩꯕꯨ ꯀꯧꯔꯅꯨꯅꯦ, ꯈꯥꯝꯃꯅꯨꯅꯦ ꯅꯣꯏꯕꯣ꯫ ꯑꯩ ꯆꯠꯂꯒꯦ, ꯑꯩ ꯆꯠꯂꯒꯦ꯫ ꯁꯤꯃꯛꯅꯅꯤ ꯑꯣꯖꯥ꯫ ꯑꯣꯖꯥꯒꯤ ꯃꯌꯥꯝꯕꯨ ꯅꯣꯛꯍꯟꯕꯁꯨ ꯉꯝꯕ, ꯀꯞꯍꯟꯕꯁꯨ ꯉꯝꯕ, ꯁꯤꯃꯛꯅꯅꯤ ꯑꯣꯖꯥꯅ ꯉꯁꯤꯐꯥꯎꯗ ꯚꯥꯕꯣꯛ ꯃꯌꯥꯝꯅ ꯑꯣꯖꯥꯁꯦ ꯄꯥꯝꯅꯔꯒ, ꯑꯣꯖꯥꯕꯨ, ꯀꯩ ꯍꯥꯏꯅꯤ, ꯑꯩꯈꯣꯏꯒꯤ ꯄꯥꯝꯅꯔꯒ ꯁꯨꯝ ꯂꯩꯔꯤꯁꯦ꯫ ꯑꯉꯛꯄꯅꯦ ꯑꯣꯖꯥꯒꯤ, ꯏꯁꯣꯔꯅ ꯄꯤꯊꯣꯔꯛꯄ ꯍꯥꯏꯇꯥꯔꯦ, ꯑꯇꯥꯡꯕꯅꯦ ꯑꯣꯖꯥꯒꯨꯝꯕꯁꯦ꯫ ꯃꯥꯅꯤ, ꯃꯥꯅꯤ, ꯍꯧꯖꯤꯛ ꯀꯨꯏꯔꯕ ꯂꯤꯂꯥꯅꯤ, ꯑꯗꯨꯕꯨ ꯉꯁꯤ ꯏꯅꯧ ꯅꯧꯅ ꯗꯥꯏꯂꯣꯛ ꯇꯧꯕꯁꯦ ꯆꯞ ꯃꯥꯟꯅꯅ, ꯀꯩ ꯍꯥꯏꯅꯤ, ꯌꯥꯝꯅ ꯏꯃꯣꯁꯅꯦꯜ ꯑꯣꯏꯅ ꯗꯥꯏꯂꯣꯛꯁꯦ ꯇꯧꯕ ꯉꯝꯃꯤ ꯑꯣꯖꯥ꯫ ꯑꯗꯣ ꯃꯇꯝꯗꯨꯗ ꯁꯤꯃꯛꯅꯅꯤ ꯑꯣꯖꯥꯒꯤ ꯅꯍꯥꯟꯋꯥꯏꯒꯤ ꯑꯩꯈꯣꯏꯒꯤ ꯃꯇꯝꯗ ꯂꯤꯂꯥꯗꯣ ꯌꯥꯝꯅ ꯁꯨꯄꯔ ꯍꯤꯠ ꯑꯣꯏꯈ꯭ꯔꯤꯁꯦ꯫ ꯃꯥꯅꯦ, ꯃꯥꯅꯦ꯫ ꯃꯗꯨꯒꯤ ꯂꯤꯂꯥꯗꯣ ꯇ꯭ꯔꯦꯖꯦꯗꯤꯗꯣ 50% ꯑꯩ ꯄꯨꯏꯌꯦꯕ꯫ ꯑꯣꯀꯦ꯫ ꯑꯗꯨꯃꯥꯏꯅ ꯇꯧꯔꯀꯥꯟꯗ, ꯍꯣꯏ, ꯀꯣꯃꯦꯗꯤꯕꯨꯗꯤ ꯃꯇꯦꯛ ꯈꯔ ꯁꯦꯝꯃꯝꯃꯦ, ꯑꯗꯨ ꯑꯣꯏꯇꯥꯔꯁꯨ ꯏꯁꯩꯗꯁꯨ ꯄꯨꯏꯌꯦꯕ꯫ ꯀꯔꯤꯅꯣ ꯈꯪꯗꯦ, ꯅꯨꯡꯁꯤꯕ ꯍꯥꯏꯐꯝ ꯈꯪꯗꯦ, ꯍꯥꯏꯅꯤꯡꯕ ꯀꯥꯟ ꯏꯁꯩꯁꯨ ꯌꯥꯝ ꯐꯖꯕ, ꯃꯥꯅꯦ, ꯃꯥꯅꯦ, ꯃꯥꯅꯦ꯫ ꯂꯤꯂꯥ ꯑꯣꯏꯈꯤꯕꯅꯤ, ꯃꯥꯅꯦ, ꯑꯣꯖꯥ꯫ ꯃꯥꯅꯦ, ꯃꯥꯅꯦ꯫ ꯌꯥꯝ ꯅꯨꯡꯉꯥꯏ ꯑꯣꯖꯥ꯫ ꯃꯇꯥꯡꯁꯤꯗ ꯕ꯭ꯔꯦꯛ ꯑꯝꯇꯪ ꯂꯧꯁꯤꯀꯣ ꯑꯣꯖꯥ꯫ ꯌꯥꯔꯦ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯍꯟꯖꯔꯛꯀꯦ꯫ ꯏꯝꯄꯦꯛ ꯇꯣꯛ ꯇꯨ ꯃꯅꯤꯄꯨꯔꯕꯨ ꯃꯤꯠꯌꯦꯡ ꯇꯥꯗꯨꯅ ꯂꯩꯕꯤꯌꯨ꯫ Rooted in tradition, growing with purpose. From the exotic, nutritious kiwi fruit to the GI-tagged Tamenglong orange, Kachai lemon, Sirarakhong chili, and black aromatic rice. Sourced from farmer producer companies, organic certified and lab tested. Taste and enjoy the unique, natural and organic products of Manipur, all packed with vitamins, minerals and antioxidants. Promoted by Manipur Organic Mission Agency, Department of Horticulture and Soil Conservation, Manipur, under the Mission Organic Scheme. Let's be a part of chemical-free and sustainable farming. Let's be organic. Let's be healthy. ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯑꯣꯖꯥ, ꯕ꯭ꯔꯦꯛꯀꯤ ꯃꯇꯨꯡꯗ ꯑꯣꯖꯥꯒ ꯁꯥꯟꯅꯖꯅꯤꯡꯉꯤꯕ ꯋꯥꯔꯤꯁꯤꯅ, ꯍꯧꯖꯤꯛ ꯍꯧꯖꯤꯛ ꯑꯣꯖꯥ ꯀꯔꯤ ꯀꯔꯤ ꯍꯣꯠꯅꯕꯤꯔꯤ ꯍꯧꯖꯤꯛꯁꯦ? ꯑꯩꯗꯤ ꯀꯩꯝꯇ ꯍꯣꯠꯅꯗꯦ, ꯑꯩꯗꯤ ꯂꯤꯂꯥ ꯅꯠꯇꯅ ꯀꯩꯝ ꯇꯧꯗꯦ꯫ ꯂꯤꯂꯥ ꯅꯠꯇꯅꯀꯣ, ꯑꯩꯈꯣꯏꯒꯤ ꯂꯤꯂꯥꯒꯤ ꯋꯥꯔꯛꯁꯣꯞ ꯇꯧꯕ, ꯋꯥꯔꯛꯁꯣꯞ ꯇꯧꯕ꯫ ꯑꯗꯒꯤ ꯀꯜꯆꯔꯒꯤ ꯑꯣꯏꯕ ꯀꯩꯅꯣ ꯀꯩꯅꯣ ꯈꯔ ꯇꯧꯅꯕ꯫ ꯀꯜꯆꯔꯒꯤ ꯂꯝꯗꯗꯤ ꯀꯔꯤ ꯀꯔꯤ ꯊꯕꯛꯁꯤꯡ ꯄꯥꯏꯈꯠꯄꯤꯔꯤ? ꯑꯩ ꯀꯜꯆꯔꯒꯤꯗꯤ ꯇꯁꯦꯡꯕ ꯍꯥꯏ ꯇꯥꯔꯗꯤ ꯑꯩꯅ ꯂꯤꯂꯥꯁꯤ ꯀꯜꯆꯔꯒꯤ ꯀꯩꯅꯣ ꯑꯦꯂꯤꯃꯦꯟ ꯑꯃꯅꯦꯅ ꯑꯗꯨꯝ ꯈꯪꯖꯕꯒ ꯂꯣꯏꯅꯅꯀꯣ, ꯂꯤꯂꯥꯁꯤꯗꯩꯗ ꯇꯧꯔꯛꯅꯕ ꯍꯣꯠꯅꯕꯗ ꯃꯅꯤꯄꯨꯔ ꯀꯜꯆꯔꯁꯤ ꯀꯩ ꯀꯩ ꯃꯃꯤ ꯇꯥꯔꯛꯄ ꯌꯥꯏ ꯂꯩꯅꯀꯣ꯫ ꯑꯗꯒꯤ ꯑꯩ ꯑꯗꯨꯅ ꯑꯗꯨꯝ ꯃꯇꯝ ꯈꯨꯗꯤꯡꯃꯛꯇ ꯂꯥꯏ ꯍꯔꯥꯎꯕꯒꯨꯝꯕ, ꯑꯗꯩ ꯄꯦꯅꯥ ꯐꯝꯁꯛꯀꯨꯝꯕ, ꯑꯗꯒꯤꯗꯤ ꯋꯥꯔꯤ ꯂꯤꯕ, ꯂꯥꯏꯔꯤꯛ ꯊꯤꯕ, ꯑꯗꯒꯤ ꯂꯩꯔꯤꯕ ꯕꯥꯁꯣꯛ, ꯑꯗꯒꯤꯗꯤ ꯈꯨꯂꯪ ꯏꯁꯩ, ꯈꯨꯂꯪ ꯑꯩ ꯏꯁꯩ ꯂꯣꯏ ꯁ꯭ꯇꯗꯤ ꯇꯧꯋꯦ꯫ ꯑꯩ ꯂꯣꯏꯅ ꯁꯛꯄꯃꯛ ꯉꯝꯗ꯭ꯔꯒꯁꯨꯀꯣ, ꯃꯁꯤ ꯀꯔꯤꯒꯤꯗꯃꯛꯇ ꯁꯛꯑꯝꯃꯤꯅꯣ, ꯀꯃꯥꯏꯅ ꯂꯩꯔꯤꯅꯣ, ꯑꯗꯩ ꯃꯁꯤꯒꯤ ꯀꯥꯟꯅꯕꯁꯤ ꯀꯩꯅꯣ, ꯀꯗꯥꯏ ꯁꯤꯖꯤꯟꯅꯅꯤ ꯀꯥꯏꯁꯦ, ꯁꯤ ꯑꯩ ꯃꯇꯝ ꯈꯨꯗꯤꯡꯃꯛꯇ ꯑꯩꯒꯤ ꯄ꯭ꯔꯦꯛꯇꯤꯁ ꯇꯧꯖꯕ ꯑꯣꯖꯥ, ꯍꯥꯏꯇꯥꯔꯦ꯫ ꯀꯔꯤꯒꯨꯝꯕ ꯀꯥꯟꯗ ꯑꯗꯨꯗꯤ ꯈꯨꯂꯪ ꯏꯁꯩꯒꯨꯝꯕ, ꯑꯩꯈꯣꯏ ꯈꯨꯅꯨꯡ ꯏꯁꯩꯒꯨꯝꯕ, ꯅꯠꯇ꯭ꯔꯒ ꯄꯦꯅꯥꯕꯨ ꯑꯣꯏꯔꯣꯀꯣ, ꯂꯩꯕꯁꯤꯡꯗꯣ ꯑꯣꯖꯥꯅ ꯁꯨꯝ ꯋꯥꯔꯛꯁꯣꯞꯀꯨꯝꯕ ꯁꯨꯝ ꯊꯤꯖꯤꯟ ꯈꯣꯝꯖꯤꯟ ꯑꯗꯨꯒꯤ ꯃꯇꯥꯡꯗ ꯊꯕꯛ ꯄꯥꯏꯈꯠꯄꯤꯕꯅꯤꯅ, ꯀꯔꯤꯒꯨꯝꯕ ꯀꯥꯟꯗ ꯑꯣꯖꯥ ꯏꯁꯩꯒꯨꯝꯕꯒꯗꯣ ꯑꯣꯖꯥꯅ ꯉꯪꯕ ꯅꯠꯇ꯭ꯔꯒ ꯁꯛꯄꯒꯗꯤ ꯌꯥꯎꯕ꯭ꯔꯥ? ꯉꯪꯕ ꯅꯠꯇ꯭ꯔꯒ ꯁꯛꯄ ꯍꯥꯏꯕꯨ ꯇꯁꯦꯡꯕ ꯍꯥꯏꯇꯥꯔꯒꯗꯤ ꯑꯩꯈꯣꯏ ꯈꯨꯂꯩ ꯏꯁꯩꯒꯁꯦ, ꯈꯨꯂꯩ ꯏꯁꯩꯒꯁꯦ ꯁꯨꯝ ꯁꯛꯑꯝꯕꯁꯨ ꯅꯨꯡꯁꯤꯅ ꯑꯩꯈꯣꯏꯒꯤ ꯀꯃꯤꯛ ꯏꯂꯤꯃꯦꯟꯗ ꯁꯤꯖꯤꯟꯅꯔꯛꯄ ꯃꯇꯝꯗꯒ ꯁꯤꯖꯤꯟꯅꯕ ꯑꯗꯨꯝ ꯌꯥꯎꯋꯤꯗꯅ꯫ ꯑꯗꯨꯗꯨ ꯉꯁꯥꯏꯒꯤ ꯑꯋꯣꯏꯕꯩꯗꯨꯗ ꯔꯨꯠꯇꯨ ꯑꯁꯦꯡꯕꯗꯨꯗ ꯇꯝꯃꯨꯗ꯭ꯔꯒꯗꯤ ꯀꯃꯥꯏꯅ ꯐꯥꯒꯤꯗꯤ ꯄꯨꯊꯣꯛ ꯉꯝꯗꯣꯏꯅꯣ? ꯑꯗꯨꯅ ꯈꯨꯂꯩ ꯏꯁꯩꯒꯤ ꯁꯩꯍꯦꯛ ꯁꯩꯊꯥꯒ ꯑꯗꯨꯝ ꯇꯝꯃꯤꯀꯣ꯫ ꯍꯣꯏ, ꯇꯝꯃꯒꯗꯤ ꯑꯣꯖꯥ ꯃꯇꯦꯛ ꯑꯃ ꯑꯩꯅ ꯊꯝꯕꯥꯜꯅꯨꯗꯒ ꯁꯛꯏꯗꯨꯗꯤ꯫ ꯊꯝꯕꯥꯜꯅꯨꯗ ꯑꯩꯈꯣꯏ ꯉꯁꯥꯏꯒꯤ ꯇꯣꯅꯨꯗꯨꯅꯒ ꯃꯤ ꯃꯌꯥꯝꯅ ꯑꯩꯈꯣꯏ ꯀꯩꯅꯣꯅꯒ ꯏꯁꯩ ꯁꯛꯅꯕꯗꯨ ꯎꯔꯒ, ꯄꯨꯔꯅꯥꯝ ꯁꯤꯡ ꯁꯦꯂꯨꯡꯕ ꯍꯣꯏ, ꯑꯗꯒꯤ ꯑꯩꯈꯣꯏꯒꯤ ꯉꯁꯥꯏꯒꯤ ꯃꯣꯍꯟ ꯁꯤꯡꯒ ꯊꯝꯕꯥꯜꯅꯨꯒ ꯏꯁꯩ ꯁꯛꯄꯗꯨ ꯎꯔꯒ ꯑꯩꯁꯨ ꯑꯃ ꯏꯁꯩꯒ ꯁꯛꯆꯔꯗꯅ꯫ ꯇꯣꯅꯨꯁꯤꯅ ꯉꯁꯥꯏꯒꯤ ꯕꯦꯠꯇꯨꯒꯤ ꯀꯩꯅꯣꯒ ꯁꯥꯔꯛꯏꯗꯅ, ꯃꯅꯥꯏ ꯁꯥꯔ ꯂꯥꯛꯄꯅꯤꯅ, ꯑꯗꯩꯗ ꯃꯤꯅ ꯁꯛꯅꯔꯝꯃꯤꯒ ꯍꯥꯏꯅ, "ꯁꯥꯕꯤꯔꯔꯣꯅꯦ ꯅꯨꯡꯁꯥꯑꯣ, ꯄꯥꯈꯪꯒꯤ ꯇꯥꯡꯂꯕ ꯆꯤꯔꯥꯏꯗ ꯅꯨꯡꯁꯥꯒꯤ ꯃꯩꯁꯥꯅ ꯇꯠꯇꯅ ꯌꯩꯔꯦꯒ, ꯑꯁꯥꯕꯤ ꯇꯠꯇꯅ", ꯀꯥꯎꯔꯦꯅꯦ ꯗꯥꯏꯂꯣꯛꯁꯦ꯫ ꯀꯩꯁꯨ ꯀꯥꯏꯗꯦ ꯑꯣꯖꯥ, ꯌꯥꯝ ꯐꯖꯩ ꯑꯣꯖꯥ, ꯌꯥꯝ ꯐꯖꯩ꯫ ꯌꯥꯏꯔꯤꯄꯣꯛ ꯊꯝꯕꯥꯜꯅꯨꯒꯤꯅꯦꯕ꯫ ꯌꯥꯏꯔꯤꯄꯣꯛ ꯊꯝꯕꯥꯜꯅꯨ, ꯁꯨꯃꯥꯡ ꯂꯤꯂꯥ ꯑꯣꯏꯅ ꯄꯨꯊꯣꯛꯈꯤꯕꯗꯣ, ꯍꯣꯏ꯫ ꯑꯗꯩꯗ ꯑꯩꯅ ꯁꯛꯏꯅꯦꯕ꯫ ꯍꯣꯏ꯫ ꯅꯨꯡꯁꯥꯒꯤ ꯃꯩꯁꯥꯅ ꯇꯠꯇꯅ ꯌꯩꯔꯦꯒ, ꯄꯥꯈꯪꯒꯤ ꯆꯤꯔꯥꯏꯗꯒꯤ ꯊꯛꯇꯣꯔꯛꯄ ꯃꯩꯁꯥꯗꯨꯅꯕꯨ ꯃꯤꯁꯅꯥ ꯑꯅꯤꯗꯨꯕꯨ ꯊꯨꯞꯄꯕ꯭ꯔꯅꯦ? ꯍꯥ, ꯑꯪꯊꯥꯒꯤ ꯁꯨꯖꯃꯨꯈꯤ ꯃꯅꯝ꯫ ꯁꯨꯝꯕꯁꯦ ꯕꯦꯁꯤꯛꯇꯨ ꯌꯥꯎꯗ꯭ꯔꯒꯗꯤ ꯌꯥꯔꯣꯏꯅ ꯑꯩ ꯑꯗꯨꯝ ꯅꯩꯅꯩ꯫ ꯍꯣꯏ, ꯅꯩꯅꯕ ꯑꯃ ꯆꯪꯉꯤꯀꯣ, ꯑꯣꯖꯥ꯫ ꯑꯗꯨ ꯈꯅꯥꯎꯗꯤ ꯀꯌꯥ ꯂꯩꯖꯗꯦ, ꯑꯗꯨ ꯑꯣꯏꯇꯥꯔꯒꯁꯨ ꯑꯗꯨꯝ ꯃꯤꯅ ꯇꯧꯕꯗ ꯑꯗꯨꯝ ꯇꯧꯅꯩꯌꯦ꯫ ꯍꯣꯏ꯫ ꯑꯗꯨꯒ ꯑꯣꯖꯥ, ꯊꯝꯕꯥꯜꯅꯨ ꯍꯥꯏꯔꯀꯥꯟꯗ ꯑꯣꯖꯥꯍꯣꯏꯒꯤ ꯑꯄꯨꯟꯕ ꯂꯤꯂꯥ, ꯑꯄꯨꯟꯕ ꯂꯤꯂꯥꯗꯨꯗ ꯑꯃ ꯁꯥꯟꯅꯈꯤꯕ ꯑꯩꯈꯣꯏꯒꯤ ꯀꯪꯂꯩꯄꯥꯛꯇ 1970 ꯁꯝꯊꯤꯡ ꯂꯥꯏꯛ ꯑꯩꯈꯣꯏꯒꯤ ꯁꯥꯟꯇꯤꯗꯥꯁ ꯒꯣꯁꯥꯏꯒꯤ ꯍꯣꯏ, ꯍꯣꯏ, ꯃꯅꯥꯏ, ꯀꯪꯂꯩꯄꯥꯛꯇ 1709꯫ 1709, ꯑꯣꯀꯦ, ꯑꯣꯖꯥ꯫ ꯑꯗꯨꯗ ꯑꯣꯖꯥꯁꯦ ꯁꯥꯟꯇꯤꯗꯥꯁ ꯒꯣꯁꯥꯏ, ꯃꯌꯥꯡꯒꯤ ꯂꯝꯕꯣꯏꯕ, ꯂꯥꯏꯅꯤꯡꯕ ꯍꯥꯏꯒꯗ꯭ꯔꯥ, ꯃꯥꯒꯤ ꯁꯦꯕꯣꯛ ꯁꯥꯕꯗꯣ, ꯑꯗꯨꯗ ꯑꯣꯖꯥꯅ ꯑꯩꯈꯣꯏꯒꯤ ꯀꯩ ꯍꯥꯏꯅꯤ, ꯑꯩꯈꯣꯏꯒꯤ ꯀꯕꯨꯏ ꯅꯤꯉꯣꯜ ꯑꯃꯗ ꯂꯛꯅꯕꯣꯏ ꯇꯧꯅꯕ ꯗꯥꯏꯂꯣꯛ ꯑꯃ ꯂꯩꯗꯥꯏꯅꯦ ꯑꯣꯖꯥ? ꯗꯥꯏꯂꯣꯛ ꯑꯃ ꯂꯩꯕꯗꯣ, ꯀꯕꯨꯏ ꯅꯤꯉꯣꯜꯗ ꯍꯣꯏ, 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 ꯀꯕꯨꯏ ꯅꯤꯉꯣꯜꯗ ꯃꯥꯅ ꯀꯣꯏꯔꯨꯕꯒꯤ꯫ ꯍꯣꯏ, ꯀꯣꯏꯔꯨꯕꯒꯤ꯫ ꯑꯗꯨꯒꯤ ꯗꯥꯏꯂꯣꯛꯇꯣ ꯑꯝꯇ ꯇꯧꯕꯤꯌꯨ꯫ ꯑꯔꯦ ꯍꯥꯎꯕꯤ, ꯅꯪꯕꯨ ꯑꯩꯅ ꯌꯥꯝꯅ ꯅꯨꯡꯁꯤꯔꯦ ꯍꯥꯏꯕ꯫ ꯅꯪꯒꯤ ꯅꯁꯛꯁꯤ ꯌꯦꯡꯕ ꯃꯇꯝꯗ ꯀꯔꯤ ꯑꯣꯏꯔꯦ? ꯁꯦ ꯐꯧꯔꯦꯟꯒꯤ ꯆꯥꯛꯅ ꯊꯣꯠꯄꯒꯨꯝ ꯊꯣꯠ ꯊꯣꯠ ꯂꯥꯎꯅ ꯎꯔꯦ ꯍꯥꯏꯕ꯫ ꯅꯪ ꯌꯥꯎꯗꯕ ꯃꯇꯝꯗ ꯑꯩꯍꯥꯛꯇꯤ ꯐꯝꯕꯁꯨ ꯉꯝꯗ꯭ꯔꯦ ꯍꯥꯏꯕ, ꯂꯦꯞꯄꯁꯨ ꯉꯝꯗ꯭ꯔꯦ ꯍꯥꯏꯕ, ꯇꯨꯝꯕꯁꯨ ꯉꯝꯗ꯭ꯔꯦ ꯍꯥꯏꯕ꯫ ꯑꯗꯨꯗꯤ ꯀꯔꯤ ꯇꯧꯕ ꯇꯥꯔꯦ? ꯑꯣꯖꯥ, ꯑꯗꯨꯒꯤ ꯂꯤꯂꯥꯗꯣ ꯑꯩꯈꯣꯏꯅ ꯌꯨꯇ꯭ꯌꯨꯕꯇꯒ ꯌꯦꯡꯕ ꯃꯇꯝꯗ ꯂꯤꯂꯥ ꯁꯥꯟꯅꯔꯤꯉꯩ ꯃꯔꯛꯇ ꯚꯥꯕꯣꯛ ꯑꯃꯗꯒꯤ ꯆꯪꯉꯛꯑꯒ ꯑꯩꯈꯣꯏꯒꯤ ꯆꯤꯌꯔꯒ ꯂꯪꯁꯤꯜꯂꯛꯄ ꯇꯧꯋꯦ꯫ ꯑꯗꯨꯒꯤ ꯑꯦꯛꯁꯄꯤꯔꯤꯌꯦꯟꯁꯇꯣ ꯇꯥꯛꯄꯤꯌꯨ, ꯑꯣꯖꯥ꯫ ꯑꯗꯨꯅ ꯀꯩꯅꯣꯅꯦꯕ, ꯉꯁꯥꯏꯒꯤ ꯑꯩꯈꯣꯏꯒꯤ ꯂꯩꯖꯔꯝꯃꯤ ꯄꯨꯋꯥꯔꯤꯁꯦ, ꯑꯗꯨꯗ ꯉꯁꯥꯏꯒꯤ ꯁꯥꯟꯇꯤꯗꯥꯁ ꯒꯣꯁꯥꯏ ꯂꯥꯛꯑꯀꯥꯟꯗ ꯑꯩꯈꯣꯏꯒꯤ ꯀꯔꯤ, ꯒꯔꯤꯕ ꯅꯤꯋꯥꯖ ꯍꯥꯛꯇꯛꯇꯨꯗ ꯂꯣꯏꯅ ꯁꯦꯝꯗꯣꯛꯈ꯭ꯔꯦ ꯍꯥꯏꯕ ꯑꯃꯈꯛ ꯂꯤꯂꯥꯗꯨꯗ ꯎꯠꯂꯤꯗꯅ꯫ ꯂꯤꯂꯥꯗꯨ ꯎꯠꯂꯛꯄꯗꯨꯗ ꯉꯁꯥꯏꯒꯤ ꯑꯩꯈꯣꯏꯒꯤ ꯆꯤꯡꯗꯣꯟ, ꯀꯧꯕ꯭ꯔꯨ ꯆꯤꯡꯗꯣꯟꯁꯦ ꯀꯨꯃꯥꯔ ꯄꯣꯔꯕꯇ ꯀꯧꯏ ꯍꯥꯏꯗꯅ ꯁꯦꯝꯗꯣꯛꯑꯦ꯫ ꯑꯗꯒꯤꯗꯤ ꯍꯤꯌꯥꯡꯊꯥꯡꯒꯤ ꯏꯔꯩꯃ ꯂꯥꯏꯔꯦꯝꯕꯤꯁꯤꯕꯨꯅ ꯑꯩꯈꯣꯏ ꯀꯥꯃꯥꯈ꯭ꯌꯥ ꯃꯟꯗꯤ ꯗꯦꯕꯤ ꯍꯥꯏꯅ ꯁꯦꯝꯗꯣꯛꯑꯦ ꯀꯥꯏꯅ ꯍꯥꯏꯔꯛꯄꯗ ꯉꯁꯥꯏꯒꯤ ꯁꯨꯝ ꯃꯊꯪ ꯃꯊꯪ ꯁꯦꯝꯗꯣꯔꯛꯇꯅ ꯑꯩꯈꯣꯏꯒꯤ ꯀꯧꯕ꯭ꯔꯨ ꯆꯤꯡꯗꯣꯟꯗꯨꯗ ꯀꯨꯃꯥꯔ ꯄꯣꯔꯕꯇ ꯀꯧꯕꯅꯤ, ꯑꯁꯦ ꯏꯔꯩꯃꯒꯤ ꯍꯥꯏꯕꯁꯦ ꯑꯁꯤꯅ ꯀꯥꯃꯥꯈ꯭ꯌꯥ ꯗꯦꯕꯤ ꯍꯥꯏꯅ ꯀꯧꯕꯅꯤ ꯍꯥꯏꯔꯛꯄꯗꯨꯗ ꯑꯩꯈꯣꯏꯒꯤ ꯂꯣꯟꯁꯨ ꯁꯨꯝ ꯁꯦꯝꯗꯣꯛꯈ꯭ꯔꯦ, ꯑꯩꯈꯣꯏꯒꯤ ꯆꯤꯡꯁꯨ ꯁꯦꯝꯗꯣꯛꯈ꯭ꯔꯦ, ꯑꯩꯈꯣꯏꯒꯤ ꯂꯥꯏꯅꯤꯡꯐꯝꯁꯨ ꯁꯦꯝꯗꯣꯛꯈ꯭ꯔꯦ ꯍꯥꯏꯅ ꯈꯪꯗꯦ, ꯀꯔꯝꯍꯥꯏꯅ ꯇꯧꯔꯝꯕꯅꯣ ꯈꯪꯗꯦ, ꯀꯔꯤ ꯍꯥꯏꯇꯥꯔꯦ, ꯑꯩꯈꯣꯏꯒꯤ ꯏꯅꯥꯠꯇ ꯈꯔ ꯄꯩꯊꯖꯕ ꯍꯥꯏꯒꯗ꯭ꯔꯥ, ꯑꯗꯨꯒꯨꯝꯕ ꯅꯨꯄꯥꯗꯨꯅ ꯊꯣꯛꯂꯒ ꯆꯧꯀꯤꯁꯦ ꯇꯥꯞ ꯍꯦꯛꯇ ꯄꯥꯏꯔꯀꯥꯟꯗ, "ꯑꯦ, ꯄꯦꯜꯂꯦ!" ꯍꯥꯏꯅ ꯁꯥꯟꯇꯤꯗꯥꯁ ꯀꯧꯔ ꯁꯥꯕ ꯄꯥꯟꯕ ꯄꯣꯞ ꯍꯦꯛꯇ ꯊꯣꯝꯕꯅꯦꯕ꯫ ꯄꯥꯟꯕꯗꯤ ꯅꯠꯇꯦꯀꯣ꯫ ꯑꯗꯨꯃꯥꯏꯅ ꯇꯧꯔ ꯇꯧꯕꯅꯦꯕ꯫ ꯑꯗꯣ ꯁꯨꯃꯥꯏꯅ ꯇꯧꯅ ꯂꯤꯂꯥ ꯇꯧꯕꯁꯤꯗꯒꯁꯨ ꯁꯦꯟꯇꯤꯃꯦꯟ ꯌꯥꯝ ꯊꯤꯅ ꯑꯣꯏꯕ ꯑꯗꯨ ꯌꯥꯎꯔꯛꯆꯥꯠꯅꯦꯕꯀꯣ꯫ ꯑꯗꯨꯅ ꯂꯤꯂꯥꯕꯨꯗꯤ ꯉꯥꯏꯍꯥꯛꯇꯪ ꯂꯦꯞꯄꯤ꯫ ꯑꯗꯩꯗꯤ ꯀꯔꯤꯒꯤꯅꯣ, ꯀꯔꯤꯒꯤꯅꯣꯅ ꯍꯪꯅꯕ ꯃꯇꯝꯗ, "ꯑꯦ, ꯑꯩꯈꯣꯏ ꯇꯧꯔꯤꯁꯤꯗꯤ ꯂꯤꯂꯥꯒꯤ ꯇꯧꯗꯦ, ꯑꯗꯨꯝ ꯁ꯭ꯀ꯭ꯔꯤꯞꯇꯨ ꯔꯥꯏꯇꯔꯅ ꯍꯥꯏꯔꯝꯕꯒꯤ ꯍꯥꯏꯕꯅꯤ꯫ ꯁꯤꯗ ꯑꯩꯈꯣꯏꯗ ꯌꯥꯝ ꯄꯦꯟꯗꯕ ꯊꯝꯕꯤꯁꯤꯒ, ꯑꯦꯁ, ꯁꯥꯎꯕꯤ ꯌꯥꯗ꯭ꯔꯦ ꯃꯃꯩ꯫ ꯑꯩꯈꯣꯏꯁꯨ ꯉꯁꯥꯏ ꯊꯣꯛꯂꯛꯏ ꯄꯣꯠꯁꯦ ꯂꯤꯂꯥꯅꯤꯀꯣ" ꯍꯥꯏ ꯀꯥꯎꯔꯛꯇꯅ, ꯑꯩꯈꯣꯏ ꯔꯤꯌꯦꯂꯤꯇꯤꯗ ꯆꯪꯁꯤꯜꯂꯛꯇꯅ, ꯑꯩ ꯑꯗꯨꯃꯥꯏꯅ ꯇꯧꯈ꯭ꯔꯦ ꯀꯥꯏꯅ ꯌꯥꯁꯟꯅꯔꯀꯥꯟꯗ ꯂꯤꯂꯥ ꯃꯈꯥ ꯑꯃꯨꯛ ꯆꯠꯊꯩꯅꯦ꯫ ꯑꯗꯣ ꯑꯣꯖꯥ, ꯑꯣꯖꯥꯅ ꯁꯨꯃꯥꯡ ꯂꯤꯂꯥ ꯌꯥꯎꯕꯤꯔꯛꯏꯁꯦ ꯌꯥꯝ ꯀꯨꯏꯔꯦꯀꯣ꯫ ꯆꯍꯤꯁꯦ ꯑꯣꯖꯥ 30 ꯍꯦꯟꯕꯤꯔꯕ? ꯍꯦꯜꯂꯝꯃꯅꯤ꯫ ꯍꯦꯜꯂꯦꯕꯣ꯫ ꯍꯦꯜꯂꯦꯀꯣ꯫ ꯑꯗꯣ 1982ꯗ ꯌꯥꯎꯔꯛꯏꯅꯦ꯫ ꯍꯣꯏ꯫ ꯉꯁꯤꯐꯥꯎꯗ ꯗꯣꯜ ꯀꯌꯥꯐꯥꯎꯗꯤ ꯑꯣꯖꯥ ꯌꯥꯎꯕꯤꯈ꯭ꯔꯦ? ꯗꯣꯜ ꯑꯅꯤ ꯌꯥꯎꯔꯦ꯫ ꯑꯅꯤ꯫ ꯑꯅꯤꯁꯤ ꯑꯃ ꯇꯉꯥꯏ ꯐꯗꯕ ꯉꯥꯛꯇꯅꯦ꯫ ꯑꯩꯗꯤ ꯀꯥꯃꯥꯈ꯭ꯌꯥ ꯁꯪꯒꯤꯠ ꯃꯟꯗꯜꯗ ꯌꯥꯎꯖꯕꯅꯦꯕ꯫ ꯀꯥꯃꯥꯈ꯭ꯌꯥ ꯁꯪꯒꯤꯠ ꯃꯟꯗꯜꯁꯤꯗꯩꯗ ꯑꯩ ꯖꯣꯏꯟ ꯇꯧꯖꯕꯅꯦ꯫ ꯑꯩꯅ ꯑꯍꯥꯟꯕ 1982 ꯍꯥꯏꯔꯛꯄ ꯃꯇꯝꯗꯗꯤ ꯑꯩꯈꯣꯏꯅ ꯂꯤꯡꯈꯠꯆꯕ ꯂꯤꯂꯥꯅꯤ꯫ 1982ꯒꯤ ꯗꯤꯁꯦꯝꯕꯔꯒꯤ ꯇꯥꯔꯤꯛ 20ꯁꯦ, ꯁꯤꯗ ꯑꯩ ꯁꯥꯇ꯭ꯔ ꯑꯣꯏꯔꯤꯕ, ꯁꯥꯇ꯭ꯔꯁꯨ ꯑꯣꯏꯕ ꯃꯇꯝꯗ ꯀ꯭ꯂꯥꯁ 9ꯒꯨꯝꯕ ꯀꯥꯔꯝꯕ ꯌꯥꯏ ꯑꯩꯁꯦꯀꯣ꯫ ꯑꯗ ꯀ꯭ꯂꯥꯁ 9 ꯀꯣ ꯑꯩꯁꯦ ꯃꯦꯒꯥꯖꯤꯟ ꯁꯦꯀ꯭ꯔꯦꯇꯔꯤꯁꯨ ꯑꯣꯏ꯫ ꯑꯗꯩꯗ ꯉꯁꯥꯏꯒꯤ ꯑꯣꯖꯥ, ꯑꯩꯈꯣꯏꯒꯤ ꯃꯩꯖꯥꯎꯁꯤꯗ ꯌꯥꯝ ꯐꯖꯕ ꯑꯃꯅ, ꯑꯩꯈꯣꯏꯒꯤ ꯑꯣꯖꯥ ꯏꯀꯥꯏꯕꯇꯣꯝꯕꯤ ꯂꯩꯀꯣ, ꯕꯤꯔ ꯁꯤꯡ ꯁꯥꯕ ꯂꯤꯂꯥꯒꯤ ꯑꯣꯖꯥ꯫ ꯑꯗꯨ ꯂꯩꯕꯒ ꯂꯣꯏꯅ ꯂꯣꯏꯅꯅ ꯑꯩꯈꯣꯏ ꯁ꯭ꯋꯥꯏ ꯑꯩꯈꯣꯏꯒꯤ ꯀꯥꯃꯥꯈ꯭ꯌꯥ ꯁꯪꯒꯤꯠ ꯃꯟꯗꯜ ꯂꯩꯕꯅ ꯊꯥꯗꯣꯏ ꯄꯥꯔꯇꯤꯅ ꯑꯃꯁꯨ ꯂꯩꯀꯣ꯫ ꯑꯗꯨꯅ ꯂꯤꯂꯥꯒꯤ ꯀꯔꯤ ꯍꯥꯏꯇꯥꯔꯦ, ꯏꯟꯁꯄꯤꯌꯥꯔꯁꯤ ꯌꯥꯝ ꯂꯩꯕ꯫ ꯃꯣꯏ ꯇꯧꯔꯤꯕ ꯒ꯭ꯔꯨꯞ ꯃꯌꯥꯝꯁꯤꯅ ꯑꯩꯈꯣꯏꯁꯦ ꯏꯟꯁꯄꯤꯌꯥꯔ ꯇꯧꯕꯤꯕꯅꯤꯅ꯫ ꯑꯗꯩ ꯑꯣꯖꯥ ꯍꯦꯗ ꯃꯥꯁꯇꯔꯁꯤꯅꯁꯨ ꯑꯃꯨꯛꯀꯣ, ꯑꯩꯈꯣꯏ ꯑꯣꯖꯥ ꯍꯦꯗ ꯃꯥꯁꯇꯔꯁꯤꯅ ꯆꯍꯤ ꯃꯥꯅ ꯍꯦꯛ ꯄꯨꯔꯤꯉꯩꯗꯤꯅ ꯍꯥꯏꯒꯗ꯭ꯔꯥ, ꯂꯤꯂꯥ ꯆꯍꯤ ꯆꯍꯤ ꯈꯨꯗꯤꯡꯒꯤ ꯒ꯭ꯔꯨꯞ ꯑꯃꯃꯝ ꯁꯦꯝꯒꯠꯂꯛꯑꯦ ꯃꯥꯅ꯫ ꯒ꯭ꯔꯨꯞ ꯑꯃꯃꯝ ꯁꯦꯝꯒꯠꯂꯦ꯫ ꯃꯇꯝꯗꯨꯗ ꯅꯨꯄꯤ ꯁꯥꯕꯤꯒꯗꯨꯗꯤ ꯀꯌꯥ ꯍꯥꯏꯗꯦ꯫ ꯅꯨꯄꯤ ꯑꯁꯦꯡꯕꯁꯤꯅ ꯑꯗꯨꯝ ꯁꯥꯍꯜꯂꯒ ꯂꯤꯂꯥ ꯑꯃ ꯃꯇꯝꯗꯨꯗ ꯁꯥꯍꯜꯂꯦ꯫ ꯃꯇꯝꯗꯨꯗ ꯅꯨꯄꯤ ꯑꯁꯦꯡꯕꯁꯤꯅ ꯑꯗꯨꯝ ꯅꯨꯄꯤ ꯑꯁꯦꯡꯕꯁꯤꯅ ꯅꯨꯄꯤ ꯁꯥꯍꯜꯂꯒ ꯅꯨꯄꯥꯁꯤꯅ ꯑꯩꯈꯣꯏ ꯅꯨꯄꯥ ꯑꯁꯦꯡꯕꯅ ꯑꯗꯨ ꯑꯗꯨꯝ ꯅꯨꯡꯗꯥꯡꯗ ꯂꯤꯂꯥ ꯆꯠꯄ ꯃꯇꯝꯗꯗꯤ ꯅꯨꯄꯤ ꯑꯁꯦꯡꯕꯗꯨꯁꯨ ꯑꯗꯨꯝ ꯆꯠꯄ꯭ꯔꯣ? ꯑꯗꯨ ꯃꯃꯥ ꯃꯄꯥꯅ ꯑꯗꯨꯝ ꯄꯨꯕꯤ꯫ ꯑꯣ, ꯄꯨꯏꯌꯦꯕꯀꯣ꯫ ꯑꯗꯨ ꯁꯥꯇ꯭ꯔꯒꯤ ꯁꯥꯟꯅꯕ ꯂꯤꯂꯥꯁꯦ ꯀꯨꯝꯁꯤꯁꯤ ꯁꯥꯟꯅꯔꯒ ꯅꯣꯡꯃꯩꯒꯤ ꯐꯥꯏꯔꯦꯝ ꯄꯟꯆꯝꯃꯤꯗꯣ, ꯑꯗꯨꯐꯥꯎꯁꯦ ꯃꯔꯛ ꯃꯔꯛꯇ ꯀꯥꯡꯗꯅꯤ ꯈꯪꯗꯦ, ꯐꯥꯏꯔꯦꯝ ꯄꯟꯆꯝꯃꯤ, ꯐꯥꯏꯔꯦꯝ ꯄꯟꯆꯝꯃꯤꯗꯣ ꯍꯦꯛ ꯄꯨꯊꯣꯛꯑꯦ꯫ ꯑꯣꯀꯦ꯫ ꯑꯩꯈꯣꯏ ꯂꯤꯂꯥꯁꯦ꯫ ꯑꯗꯣ ꯑꯩꯅ ꯑꯍꯥꯟꯕ ꯅꯠꯇꯦꯕ꯫ ꯑꯩꯒꯤ ꯏꯊꯛꯇ ꯕꯦꯆ, ꯑꯩꯗꯤ ꯃꯉꯥꯁꯨꯕꯒꯨꯝꯕ ꯕꯦꯆꯅꯦꯕ ꯑꯩꯗꯤ꯫ ꯑꯗꯨ ꯃꯉꯥꯒꯨꯝꯕ ꯇꯔꯨꯛꯁꯨꯕꯒꯤ ꯃꯃꯥꯡꯗ ꯑꯗꯨꯝ ꯂꯩꯈꯤꯑꯕꯀꯣ꯫ ꯀꯃꯤꯈ꯭ꯌꯥ ꯁꯪꯒꯤꯠ ꯃꯟꯗꯜꯗ ꯌꯥꯎꯕꯤꯔꯝꯃꯦ꯫ ꯀꯃꯤꯈ꯭ꯌꯥ ꯁꯪꯒꯤꯠ ꯃꯟꯗꯜꯒꯤ, ꯑꯗꯒꯤꯗꯤ ꯑꯗꯨꯗꯨꯒꯤ ꯂꯣꯏꯔꯦꯗꯅ꯫ ꯑꯗꯨꯗꯨꯒꯤ ꯁꯥꯇ꯭ꯔꯒꯤ ꯄꯨꯟꯁꯤꯗꯣ ꯇꯧꯔꯛꯄꯗꯩꯗꯤ ꯑꯩꯒꯤ ꯍꯥꯛꯇꯛꯇꯒꯤꯗꯤ ꯑꯩ ꯗꯣꯟ ꯁꯦꯝꯖꯔꯦꯕ꯫ ꯗꯣꯟ ꯁꯦꯝꯖꯔꯀꯥꯟꯗ ꯑꯩꯈꯣꯏ ꯁꯥꯏꯅꯤꯡ ꯁ꯭ꯇꯥꯔ ꯑꯥꯔꯇꯤꯁ ꯌꯨꯅꯤꯌꯟ ꯀꯥꯏꯅ ꯁꯦꯝꯃꯦꯕ꯫ ꯑꯗꯨꯗꯨꯅ ꯑꯩꯈꯣꯏ ꯂꯤꯂꯥ ꯂꯩꯔꯝꯕꯗꯒꯤ ꯊꯤꯌꯦꯇꯔꯒꯤ ꯑꯣꯏ ꯂꯩꯍꯧꯔꯦ꯫ ꯃꯩꯖꯥꯎꯗꯨꯀꯣ꯫ ꯊꯤꯌꯦꯇꯔꯒꯤ ꯍꯥꯏꯗꯤ ꯗ꯭ꯔꯥꯃꯥ ꯀꯥꯡꯕꯨ ꯍꯥꯏꯇꯥꯔꯦ, ꯑꯗꯨ ꯑꯣꯏ ꯂꯩꯍꯧꯔꯒ ꯑꯩꯁꯤꯅ ꯀꯃꯤꯈ꯭ꯌꯥ ꯁꯪꯒꯤꯠ ꯃꯟꯗꯜꯗ ꯌꯥꯎꯔꯛꯄꯅꯦꯕ꯫ ꯀꯃꯤꯈ꯭ꯌꯥ ꯁꯪꯒꯤꯠ ꯃꯟꯗꯜꯒꯤ ꯌꯥꯝꯅ ꯑꯦꯛꯇꯤꯚ ꯔꯣꯜ ꯑꯣꯏꯔꯛꯄ, ꯑꯩ ꯖꯦꯅꯔꯦꯜ ꯁꯦꯀ꯭ꯔꯦꯇꯔꯤꯒ ꯑꯣꯏꯔꯦ꯫ ꯖꯦꯅꯔꯦꯜ ꯁꯦꯀ꯭ꯔꯦꯇꯔꯤ ꯑꯣꯏꯔꯛꯇꯨꯅ ꯀꯥꯎꯟꯁꯤꯜꯗꯐꯥꯎꯗ ꯑꯩꯁꯦ ꯃꯦꯝꯕꯔ ꯑꯣꯏꯅ ꯆꯠꯂꯦꯀꯣ꯫ ꯑꯗ ꯁꯨꯃꯥꯡ ꯂꯤꯂꯥ ꯀꯥꯎꯟꯁꯤꯜꯗꯕꯨ ꯃꯦꯝꯕꯔ ꯑꯣꯏꯅ ꯆꯠꯂ ꯃꯇꯝꯗ ꯑꯩꯈꯣꯏꯒꯤ 1986 ꯍꯥꯏꯗ꯭ꯔꯥ, 1996 ꯍꯥꯏꯇꯥꯔꯦ꯫ 1996 ꯁ꯭ꯋꯥꯏꯁꯤꯗ ꯏꯒꯤ ꯃꯍꯥꯎꯒ ꯂꯣꯏꯅ ꯆꯠꯂꯕ, ꯑꯗꯒꯤ ꯗꯣꯟ ꯂꯥꯟ ꯁꯅꯥꯒ ꯂꯣꯏ ꯆꯠꯂꯕ, ꯐꯥꯎ ꯐꯥꯎ ꯂꯤꯂꯥ ꯀꯌꯥ ꯁꯥꯟꯅꯔ ꯃꯇꯨꯡ, ꯉꯁꯥꯏꯒꯤ ꯑꯩꯈꯣꯏꯒꯤ ꯅꯣꯡꯃ ꯍꯥꯏꯒꯦ ꯀꯥꯟꯗ ꯂꯣꯏ ꯁꯥꯟꯅꯔ ꯃꯇꯨꯡꯗꯣ, ꯑꯗꯨꯒꯤ ꯃꯇꯨꯡꯗ ꯍꯤꯌꯥꯡꯊꯥꯡ ꯈꯨꯟꯒꯤ ꯏꯄꯥ ꯏꯄꯟꯁꯤꯡꯁꯤꯅ ꯍꯥꯏꯇꯥꯔꯦ, ꯑꯩꯈꯣꯏꯒꯤ ꯂꯤꯂꯥꯁꯦ ꯑꯩꯈꯣꯏ ꯍꯤꯌꯥꯡꯊꯥꯡ ꯈꯨꯟꯒꯤ ꯑꯣꯏꯖꯍꯧꯔꯒꯦ, ꯅꯣꯏ ꯇꯣꯛꯆꯈ꯭ꯔꯣ꯫ ꯑꯇꯣꯞꯄ ꯑꯃ ꯂꯤꯈꯠꯆꯈ꯭ꯔꯣ ꯍꯥꯏꯔꯀꯥꯟꯗ, ꯑꯣ, ꯑꯗꯨꯗꯤ ꯐꯔꯦꯅ ꯑꯩꯈꯣꯏꯅ ꯁꯅꯥ ꯂꯩꯄꯥꯛ ꯅꯥꯆꯣꯝ ꯑꯥꯔꯇꯤꯁ ꯍꯥꯏꯁꯦ 1997ꯗ ꯑꯩꯈꯣꯏ ꯂꯤꯡꯈꯠꯂꯀꯥꯟꯗ, 1997ꯗ ꯂꯤꯡꯈꯠꯂꯀꯥꯟꯗ ꯃꯗꯩꯁꯤꯗ ꯄꯨꯊꯣꯔꯛꯏꯅꯦ, ꯃꯊꯪ ꯃꯊꯪ ꯑꯩꯈꯣꯏ ꯄꯨꯊꯣꯔꯛꯏꯕ ꯏꯉꯥꯒꯤ ꯄꯨꯔꯅꯤꯃꯥ ꯄꯨꯊꯣꯔꯛꯏꯕ, ꯑꯗꯒꯤ ꯃꯦꯝ ꯁꯥꯍꯦꯕꯀꯤ ꯁꯥꯔꯤ ꯄꯨꯊꯣꯔꯛꯏꯕ, ꯅꯤꯉꯣꯜ ꯆꯥꯛꯀꯧꯕ, ꯂꯤꯗꯤꯁꯤ ꯒꯨꯂꯥꯞ, ꯋꯥꯔꯜ ꯇ꯭ꯔꯦꯗ ꯁꯦꯟꯇꯔ ꯀꯥꯏꯅ ꯄꯨꯊꯣꯛꯇꯅ ꯅꯦꯁꯅꯦꯜ ꯂꯦꯚꯦꯜꯒꯗ ꯑꯩꯈꯣꯏꯅ ꯑꯦꯛꯁꯄꯣꯖ ꯇꯧꯔꯛꯏꯁꯦ ꯁꯅꯥ ꯂꯩꯄꯥꯛ ꯅꯥꯆꯣꯝꯁꯤꯅꯦ꯫ ꯑꯣꯖꯥ ꯍꯣꯏꯒꯤ ꯁꯅꯥ ꯂꯩꯕꯥꯛ ꯅꯥꯆꯣꯝ ꯑꯥꯔꯇꯤꯁꯀꯤ ꯂꯤꯂꯥꯁꯦ ꯑꯩꯈꯣꯏꯒꯤ ꯑꯣꯚꯔꯑꯣꯜ ꯌꯦꯡꯕ ꯃꯇꯝꯗ ꯃꯇꯝꯒ ꯌꯥꯝ ꯆꯨꯅꯕ, ꯑꯃꯨꯛꯁꯨ ꯌꯥꯝꯅ ꯇꯦꯛꯅꯣꯂꯣꯖꯤꯁꯨ ꯌꯥꯝ ꯁꯤꯖꯤꯟꯅꯕ, ꯑꯗꯩ ꯈꯨꯠꯀꯁꯦ ꯃꯦꯝ ꯁꯥꯍꯦꯕ ꯁꯥꯔꯤꯗ ꯀꯛꯑꯒ ꯆꯣꯡꯕ, ꯑꯗꯩ ꯌꯥꯝꯅ ꯁꯤꯒꯨꯝꯕ ꯌꯥꯝꯅ ꯇꯦꯛꯅꯤꯛ ꯃꯌꯥꯝꯁꯦ ꯁꯤꯖꯤꯟꯅꯔꯒ ꯄꯨꯊꯣꯛꯄ ꯂꯤꯂꯥ ꯑꯦꯁꯣꯁꯤꯌꯦꯁꯟ ꯑꯃꯁꯨ ꯑꯣꯏ ꯑꯣꯖꯥ꯫ ꯑꯗꯨꯒꯤ ꯃꯔꯛꯇ ꯍꯥꯏꯖꯅꯤꯡꯉꯤꯁꯤꯅ ꯑꯩꯈꯣꯏꯒꯤ ꯑꯣꯖꯥꯅ ꯂꯤꯁꯥꯡꯁꯤꯅ ꯌꯥꯎꯔꯛꯄꯁꯤꯗ ꯑꯩꯈꯣꯏꯒꯤ ꯅꯨꯄꯤ ꯁꯥꯕꯤ ꯃꯌꯥꯝꯁꯦ ꯂꯣꯏꯅ ꯂꯤꯂꯥ, ꯁꯨꯃꯥꯡ ꯂꯤꯂꯥꯁꯤꯗ ꯅꯨꯄꯤ ꯁꯥꯕꯤ ꯑꯃꯒꯤ ꯔꯣꯜꯁꯦ ꯑꯗꯨꯛꯀꯤ ꯃꯇꯤꯛ ꯆꯥꯎꯔ ꯂꯩꯔꯤꯅꯦ ꯑꯣꯖꯥ꯫ ꯑꯗꯣ ꯑꯣꯖꯥꯅ ꯂꯤꯂꯥ ꯂꯣꯏꯅ, ꯉꯁꯤꯐꯥꯎꯒꯤ ꯑꯦꯛꯁꯄꯤꯔꯤꯌꯦꯟꯁꯁꯤꯗ ꯅꯨꯄꯤ ꯁꯥꯕꯤꯁꯤꯡꯁꯤꯒ ꯃꯣꯏꯒ ꯂꯣꯏꯅꯔꯒ ꯂꯤꯂꯥ ꯇꯧꯃꯤꯟꯅꯔꯛꯄꯗ ꯑꯣꯖꯥꯒꯤ ꯂꯩꯕ ꯑꯦꯛꯁꯄꯤꯔꯤꯌꯦꯟꯁꯇꯨꯁꯨ ꯑꯣꯖꯥ ꯁꯤꯌꯔ ꯇꯧꯕꯤꯌꯨ꯫ ꯇꯁꯦꯡꯕ ꯍꯥꯏꯇꯥꯔꯒꯗꯤ ꯑꯩꯈꯣꯏꯒꯤ ꯀꯥꯃꯈ꯭ꯌꯥ ꯁꯪꯒꯤꯠ ꯃꯟꯗꯤꯔ ꯍꯥꯏꯇꯥꯔꯦ꯫ ꯀꯥꯃꯈ꯭ꯌꯥ ꯁꯪꯒꯤꯠ ꯃꯟꯗꯤꯔꯅ ꯁꯅꯥ ꯂꯩꯄꯥꯛ ꯅꯥꯆꯣꯝ ꯑꯥꯔꯇꯤꯁ ꯐꯥꯎ ꯂꯥꯛꯄꯁꯤꯗ ꯑꯩꯈꯣꯏꯗꯤ ꯅꯨꯄꯤ ꯁꯥꯕꯤꯁꯤ ꯌꯥꯝ ꯌꯨꯅꯤꯛ ꯑꯣꯏꯌꯦꯕ꯫ ꯌꯨꯅꯤꯛ ꯑꯣꯏꯕ ꯍꯥꯏꯇꯥꯔꯗꯤ ꯃꯃꯥ ꯁꯥꯕꯤꯒꯁꯦ ꯑꯃꯠꯇ ꯌꯥꯎꯔꯛꯇꯦꯕ꯫ ꯍꯣꯏ, ꯆꯨꯝꯃꯤ, ꯑꯣꯖꯥ꯫ ꯃꯃꯥ ꯁꯥꯕꯤꯒ ꯌꯥꯎꯔꯛꯇꯦ, ꯄꯥꯛ ꯌꯥꯎꯔꯛꯇꯦꯕ ꯑꯩꯈꯣꯏꯁꯦ꯫ ꯁꯅꯥꯇꯣꯟ ꯑꯔꯨꯟ꯫ ꯑꯔꯨꯟ, ꯍꯣꯏ꯫ ꯑꯔꯨꯟ ꯃꯣꯏꯒꯤ ꯃꯃꯥꯡꯗꯅ ꯑꯩꯈꯣꯏꯒꯤ ꯇꯥ ꯅꯟꯗ ꯀꯣ, ꯅꯟꯗ, ꯑꯗꯒꯤ ꯇꯤꯖꯃꯅꯤ, ꯑꯗꯒꯤꯗꯤ ꯇꯣꯉꯥꯟ ꯇꯣꯉꯥꯟꯅ ꯑꯅꯤ ꯑꯅꯤ ꯈꯛꯇ ꯊꯝꯃꯝꯃꯦꯕ꯫ ꯍꯣꯏ, ꯍꯣꯏ, ꯍꯣꯏ꯫ ꯑꯅꯤ ꯑꯅꯤ ꯈꯛꯇ ꯁꯨꯝ ꯊꯝꯃꯝꯃꯦꯕ꯫ ꯑꯗꯒꯤꯗꯤ ꯁꯨꯝ ꯂꯥꯛꯄꯒꯤ ꯃꯈꯥ ꯄꯣꯟꯅ ꯁꯅꯥꯇꯣꯟ ꯑꯃꯁꯨꯡ ꯑꯔꯨꯟꯗꯅꯦꯕ ꯌꯥꯝ ꯀꯟꯅ ꯐꯥꯎꯔꯤꯁꯦ꯫ ꯍꯣꯏ꯫ ꯑꯗꯨꯅ ꯁꯨꯃꯥꯡ ꯂꯤꯂꯥꯒꯤꯗꯤ ꯌꯨꯅꯤꯛ ꯑꯣꯏꯕ ꯄꯣꯠꯁꯛ ꯑꯃ ꯍꯥꯏꯇꯥꯔꯗꯤ ꯅꯨꯄꯥꯅ ꯅꯨꯄꯤ ꯁꯥꯕꯁꯤꯅꯤ꯫ ꯍꯣꯏ, ꯑꯗ ꯂꯤꯂꯥ ꯍꯧꯗ꯭ꯔꯤꯉꯩꯗ ꯑꯩꯈꯣꯏꯒꯤ, ꯀꯩ ꯍꯥꯏꯅꯤ, ꯏꯁꯩ ꯊꯥꯔꯒ ꯗꯥꯟꯁ ꯇꯧꯔꯒ ꯇꯧꯕꯁꯦ꯫ ꯆꯤꯇ꯭ꯔꯥ ꯇꯧꯋꯤ꯫ ꯍꯣꯏ, ꯆꯤꯇ꯭ꯔꯥ ꯇꯧ꯫ ꯑꯣꯖꯥ ꯍꯣꯏꯒꯤ ꯍꯥꯛꯇꯛꯇꯒꯤ, ꯁꯅꯥ ꯂꯩꯕꯥꯛ ꯅꯥꯆꯣꯝꯒꯤ ꯑꯥꯔꯇꯤꯁꯀꯤ ꯍꯥꯛꯇꯛꯇꯒꯤ ꯍꯧꯗꯣꯛꯈꯤꯕꯅꯦꯕ꯫ ꯃꯥꯅꯦ, ꯃꯥꯅꯦ, ꯃꯣꯏ ꯑꯅꯤꯁꯤ ꯌꯥꯝ ꯊꯋꯥꯏ ꯌꯥꯎꯖꯕ, ꯍꯥꯏꯕꯗꯤ ꯁꯅꯥꯇꯣꯟ ꯑꯃꯁꯨꯡ ꯑꯔꯨꯟꯁꯦ, ꯁꯅꯥꯇꯣꯟꯅꯕꯨ ꯍꯦꯟꯅꯕꯨ ꯊꯋꯥꯏ ꯌꯥꯎꯏ ꯖꯒꯣꯏꯒꯤ, ꯆꯤꯇ꯭ꯔꯥ ꯍꯥꯏꯒꯗ꯭ꯔꯥ, ꯑꯩꯈꯣꯏꯒꯤ ꯖꯒꯣꯏꯒꯤ ꯇꯥꯟꯊꯥꯗ ꯏꯁꯩꯒꯁꯦ ꯍꯥꯏꯗꯥꯏꯅꯦ꯫ ꯑꯗꯨ ꯇꯧꯕꯗꯣ, ꯑꯗꯨꯃꯥꯏꯅ ꯇꯧꯕꯁꯦ ꯁꯅꯥꯇꯣꯟ ꯌꯥꯝ ꯊꯋꯥꯏ ꯌꯥꯎꯏ꯫ ꯁꯅꯥꯇꯣꯟ ꯊꯋꯥꯏ ꯌꯥꯎꯕꯒ ꯂꯣꯏꯅ ꯁꯅꯥꯇꯣꯟꯁꯤ ꯇꯁꯦꯡꯕ ꯍꯥꯏꯇꯥꯔꯒꯗꯤ ꯇꯝꯕꯁꯨ ꯌꯥꯝ ꯀꯜꯂꯦꯕ꯫ ꯍꯣꯏ꯫ ꯇꯝꯕꯁꯨ ꯌꯥꯝ ꯀꯜꯂꯦꯗꯤ ꯃꯥ ꯑꯩꯈꯣꯏꯒꯤ ꯁꯤꯗꯒ ꯑꯣꯖꯥ ꯍꯩꯈꯥꯝ ꯕꯣꯅꯣꯃꯥꯂꯤ ꯀꯥꯏꯅ ꯂꯩꯔꯝꯃꯤ꯫ ꯑꯣꯖꯥ ꯍꯩꯈꯣꯝ ꯕꯣꯅꯣ ꯑꯁꯤ ꯑꯩꯈꯣꯏꯒꯤ ꯀꯩꯅꯣ, ꯔꯥꯖꯕꯥꯔꯤ ꯀꯩꯅꯣꯒꯤꯗꯣ, ꯅꯣꯡꯃꯩꯕꯨꯡꯒꯤꯗꯣ꯫ ꯍꯣꯏ꯫ ꯆꯪꯉꯒ ꯂꯩꯔꯝꯕ ꯑꯣꯖꯥꯁꯤ ꯉꯁꯥꯏꯒꯤ, ꯃꯥꯁꯤ ꯑꯩꯈꯣꯏ ꯑꯥꯗ ꯀꯩꯅꯣꯗ ꯕꯤꯖꯨ ꯃꯍꯥꯔꯥꯖꯒꯤ ꯃꯅꯥꯛꯇ ꯂꯩꯔꯨꯏ ꯍꯥꯏꯌꯦꯕ꯫ ꯑꯣꯀꯦ꯫ ꯑꯗ ꯃꯥꯅ ꯃꯩꯇꯩꯒꯤ ꯖꯒꯣꯏꯁꯤ ꯍꯩꯔꯒ ꯆꯪꯈ꯭ꯔꯦ ꯃꯥꯁꯦ꯫ ꯃꯩꯇꯩꯒꯤ ꯖꯒꯣꯏꯁꯦ ꯍꯩꯔ ꯆꯪꯀꯥꯟꯗ ꯃꯣꯏ ꯗꯥꯟꯁꯦꯁ ꯑꯣꯐ ꯏꯟꯗꯤꯌꯥ ꯍꯥꯏꯇꯥꯔꯦ, ꯖꯒꯣꯏ ꯃꯈꯟ ꯃꯈꯟ ꯏꯟꯗꯤꯌꯥꯒꯤ ꯃꯌꯥꯝꯁꯤ ꯃꯥ ꯑꯃꯨꯛ ꯍꯩꯔꯦ꯫ ꯑꯗꯨꯒꯤ ꯃꯊꯛꯇ ꯃꯥꯁꯦ ꯌꯥꯝ ꯄꯣꯄꯨꯂꯔ ꯑꯣꯏꯕꯅꯤꯅ ꯀꯃꯥꯏꯅ ꯇꯧꯒꯦꯕꯨ, ꯑꯩꯈꯣꯏꯒꯤ ꯔꯦꯈꯥ ꯍꯥꯏꯗꯣ, ꯔꯦꯈꯥꯗꯨꯒꯤ ꯎꯃꯥ ꯎꯔꯖꯥꯟꯒꯤ ꯖꯒꯣꯏ ꯇꯝꯕꯤꯁꯤ ꯃꯥꯅꯤ ꯍꯥꯏꯕ꯫ ꯕꯤꯖꯨ ꯃꯍꯥꯔꯥꯖꯗꯒꯤ ꯃꯥꯅ ꯇꯝꯕ, ꯑꯗ ꯕꯤꯖꯨ, ꯑꯗꯒꯤ ꯃꯃꯥꯡꯗꯒꯤ ꯑꯃꯨꯛ ꯔꯦꯈꯥꯅ ꯇꯝꯃꯒ ꯎꯃꯥ ꯎꯔꯖꯥꯟꯒꯤ ꯏꯁꯩꯁꯤ ꯁꯛꯏꯅꯦ ꯍꯥꯏꯕ꯫ ꯑꯣꯖꯥ ꯕꯣꯅꯣꯃꯥꯂꯤꯁꯦ꯫ ꯑꯣ, ꯑꯣꯖꯥ ꯕꯣꯅꯣꯃꯥꯂꯤꯁꯦ꯫ ꯍꯩꯈꯥꯝ ꯕꯣꯅꯣꯃꯥꯂꯤ ꯍꯥꯏꯁꯦ꯫ ꯑꯗꯩꯗ ꯑꯩꯅ ꯃꯗꯨꯗꯨꯒꯤ ꯄꯥꯎꯗꯨ ꯇꯥꯕꯗꯒꯤꯀꯣ, ꯑꯩꯁꯦ ꯃꯇꯝꯗꯨꯗ ꯈꯔ ꯑꯣꯔꯒꯅꯥꯏꯖꯔ ꯑꯣꯏꯌꯦꯕ꯫ ꯑꯗꯨꯅ ꯑꯩꯈꯣꯏꯒꯤ ꯅꯨꯄꯤ ꯁꯥꯕꯤ ꯑꯅꯤꯁꯦ, ꯅꯨꯄꯤ ꯁꯥꯕꯤ ꯑꯅꯤ ꯍꯥꯏꯕ ꯇꯥꯔꯦ, ꯑꯔꯨꯟ ꯑꯃꯁꯨꯡ ꯁꯅꯥꯇꯣꯟꯁꯦ, ꯁꯅꯥꯇꯣꯟꯒ ꯑꯔꯨꯟꯒꯁꯦ ꯍꯩꯈꯥꯝ ꯕꯣꯅꯣꯃꯥꯂꯤ ꯑꯣꯖꯥꯁꯤꯒꯤ ꯃꯅꯥꯛꯇ ꯀꯧꯔꯀꯥꯟꯗ ꯕꯣꯔꯤ ꯍꯜꯂꯦꯀꯣ꯫ ꯅꯨꯡꯗꯥꯡ ꯋꯥꯏꯔꯝꯗ ꯆꯠꯂꯒ ꯍꯦꯛꯇ ꯈꯨꯗꯛꯇ ꯅꯤꯡꯉꯛꯄ ꯕꯣꯔꯤ ꯄꯣꯔꯤ ꯍꯜꯂꯒ ꯅꯣꯡꯉꯥꯟꯕ ꯍꯧꯔꯣꯅ ꯇꯧꯔꯒ ꯖꯒꯣꯏꯁꯦ ꯍꯧꯔꯛꯏꯅꯦꯕ꯫ ꯑꯗꯩꯗ ꯀꯊꯛꯀꯂꯤ ꯇꯝꯍꯧꯔꯤꯕꯅꯤ, ꯎꯗꯤꯁꯤ ꯗꯥꯟꯁ ꯇꯝꯍꯧꯔꯤꯕꯅꯤ, ꯑꯗꯒꯤ ꯘꯨꯃꯔ ꯀꯥꯏꯗꯨ ꯇꯝꯍꯧꯔꯤꯅꯤ꯫ ꯁꯨꯝ ꯃꯈꯜ ꯃꯈꯜ ꯃꯌꯥꯝꯗꯨ ꯇꯝꯃꯀꯥꯟꯗ ꯃꯣꯏꯗ ꯕꯦꯁꯤꯛ ꯑꯃ ꯂꯩꯍꯧꯔꯦꯕꯀꯣ꯫ ꯑꯗꯨ ꯇꯝꯃꯨꯕꯗꯒꯤꯗꯤ ꯃꯊꯪ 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 ꯂꯥꯛꯆꯔꯦꯗꯅ꯫ ꯃꯣꯏ ꯑꯗꯨꯝ ꯑꯣꯖꯥ, ꯑꯗꯨꯒꯤ ꯅꯨꯄꯤ ꯁꯥꯕꯤꯁꯤꯡꯁꯤꯒ ꯑꯣꯖꯥ ꯍꯣꯏꯒ ꯄꯨꯟꯅ ꯂꯤꯂꯥ ꯆꯠꯃꯤꯟꯅꯕꯗ, ꯑꯗ ꯑꯩꯈꯣꯏꯒꯤ ꯈꯦꯠꯅꯕ, ꯑꯩꯈꯣꯏꯒꯤ ꯁꯤ ꯀꯔꯤ ꯀꯔꯤꯗꯤ ꯎꯏ ꯑꯣꯖꯥ ꯃꯣꯏ? ꯃꯣꯏꯒ ꯑꯩꯈꯣꯏꯒꯁꯤ ꯈꯦꯠꯅꯕ ꯍꯥꯏꯁꯤ ꯑꯩꯈꯣꯏꯒꯤ, ꯃꯣꯏꯅ ꯈꯔ ꯑꯩꯈꯣꯏꯒꯤ ꯅꯨꯄꯤꯒꯤ ꯋꯥꯈꯜ ꯂꯩꯅ꯫ ꯅꯨꯄꯤꯒꯤ ꯋꯥꯈꯜ ꯆꯦꯛꯁꯤꯟꯖꯕ, ꯃꯁꯥ ꯆꯦꯛꯁꯤꯟꯖꯕ, ꯑꯗꯨ ꯇꯧꯖꯕ ꯂꯩꯗꯅꯀꯣ꯫ ꯑꯗꯨꯝ ꯀꯩꯅꯣ, ꯆꯥꯔꯛꯑꯁꯨ ꯉꯥꯏꯔꯦ, ꯊꯛꯂꯛꯑꯁꯨ ꯉꯥꯏꯔꯦ, ꯇꯨꯝꯕꯁꯨ ꯉꯥꯏꯔꯦ, ꯍꯤꯞꯄꯁꯨ ꯉꯥꯏꯔꯦ, ꯃꯣꯏꯒꯤ ꯐꯦꯃꯦꯟꯒꯤ ꯋꯥꯈꯜ ꯍꯥꯏꯇꯥꯔꯦ, ꯅꯨꯄꯤ ꯑꯣꯏꯕꯤꯒꯤ ꯋꯥꯈꯜ ꯑꯗꯨꯝ ꯃꯣꯏꯗ ꯆꯦꯟꯖꯩ꯫ ꯑꯗꯨ ꯑꯩꯈꯣꯏꯅꯁꯨ ꯑꯗꯨꯝ ꯑꯗꯨꯝꯕꯗꯨꯒꯤ ꯂꯩꯅꯀꯣ, ꯉꯥꯛ ꯁꯦꯟꯕꯤꯕ ꯍꯥꯏꯗꯣ ꯑꯩꯈꯣꯏ ꯏꯊꯧꯅꯤ꯫ ꯑꯗꯨ ꯃꯔꯝꯗꯤ ꯃꯣꯏꯅ ꯃꯗꯒꯤ ꯅꯥꯊꯩꯈꯤꯕ ꯃꯇꯝꯗ ꯂꯤꯂꯥꯁꯤ ꯐꯖꯔꯣꯏꯗꯣꯏꯅꯦꯕ꯫ ꯍꯥ? ꯃꯥꯅꯦ꯫ ꯃꯣꯏ ꯁꯣꯏꯕ ꯌꯥꯗꯦꯕ꯫ ꯃꯣꯏ ꯀꯤꯟ ꯊꯤꯟꯅꯕꯗ ꯕ꯭ꯂꯦꯠ ꯑꯃ ꯂꯦꯟꯊꯠꯄꯤꯔꯝꯕꯗꯤ ꯑꯩꯅ ꯕꯔꯥꯕꯔ ꯍꯥꯏꯕꯁꯦ, ꯅꯣꯏ ꯅꯨꯄꯤ ꯁꯥꯕꯤꯁꯤꯗꯤ ꯅꯃꯥꯏ ꯆꯦꯛꯁꯤꯜꯂꯨꯀꯣ꯫ ꯅꯣꯏ ꯅꯃꯥꯏꯁꯤꯗ ꯁꯨꯝ ꯁꯨꯃꯥꯏꯅ ꯇꯧꯔꯒ ꯅꯃꯥꯏꯁꯤꯗ ꯆꯦꯛꯁꯤꯜꯂꯨꯗ ꯃꯤꯅ ꯕ꯭ꯂꯦꯠ ꯑꯝꯇꯪ ꯂꯦꯟꯁꯤꯟꯕꯤꯔꯝꯗꯤ ꯑꯩꯈꯣꯏ ꯂꯤꯂꯥ ꯇꯣꯛꯇꯣꯏꯅꯤꯀꯣ꯫ ꯑꯗꯨꯗꯨꯅꯅꯦ, ꯅꯃꯥꯏ ꯆꯦꯛꯁꯤꯜꯂꯨꯀꯣ, ꯅꯃꯥꯏ, ꯃꯣꯏ ꯑꯗꯨꯝ ꯕꯔꯥꯕꯔ ꯆꯦꯛꯁꯤꯟꯖꯩ꯫ ꯑꯗꯣ ꯑꯣꯖꯥ, ꯂꯤꯂꯥ ꯆꯠꯄ ꯃꯇꯝꯗ ꯑꯩꯈꯣꯏꯒꯤ ꯀꯩꯒꯨꯝꯕ ꯀꯥꯟꯗ ꯑꯩꯈꯣꯏꯒꯤ ꯁꯗꯟꯂꯤ ꯊꯧꯗꯣꯛ ꯋꯥꯊꯣꯛꯀꯨꯝꯕ ꯊꯣꯛꯂꯛꯄꯒꯨꯝꯕ, ꯂꯩꯕꯥꯛꯀꯤ ꯏꯔꯥꯡꯒꯨꯝꯕ, ꯑꯩꯈꯣꯏꯒꯤ ꯁꯤꯒꯨꯝꯕ ꯊꯦꯡꯅꯔꯛꯄ ꯃꯇꯝꯗ, ꯑꯩꯈꯣꯏꯒꯤ ꯑꯣꯖꯥ ꯍꯣꯏ, ꯑꯗꯒꯤ ꯄꯨꯟꯅ ꯅꯨꯄꯤ ꯁꯥꯕꯤꯁꯨ ꯑꯩꯈꯣꯏꯒꯤ, ꯑꯗꯒꯤ ꯀꯩ ꯍꯥꯏꯅꯤ, ꯑꯣꯖꯥ ꯍꯣꯏ ꯃꯌꯥꯝ ꯄꯨꯟꯅ ꯆꯠꯃꯤꯟꯅꯔꯤꯗꯅ, ꯁꯤꯗꯩꯗ ꯀꯃꯥꯏꯅ ꯐꯦꯁ ꯇꯧꯏ ꯑꯣꯖꯥ ꯃꯣꯏꯗꯤ? ꯀꯃꯥꯏꯅ ꯐꯦꯁ ꯇꯧꯗꯣꯏ ꯍꯥꯏꯗꯤ, ꯃꯣꯏꯅ ꯁꯦꯟꯅꯕꯁꯤ ꯃꯣꯏꯒꯤ ꯗ꯭ꯔꯦꯁ ꯌꯥꯝ ꯁꯦꯟꯅꯩ꯫ ꯍꯥꯏꯗꯤꯀꯣ, ꯑꯩ ꯌꯥꯝ ꯅꯣꯛꯅꯤꯡꯕ ꯑꯃꯈꯛ ꯂꯩꯌꯦꯕ꯫ ꯑꯩꯈꯣꯏꯁꯦ ꯇꯧꯕꯨꯟꯗ ꯂꯤꯂꯥ ꯁꯥꯟꯅꯩꯌꯦ꯫ ꯇꯧꯕꯨꯟꯗ ꯂꯤꯂꯥ ꯁꯥꯟꯅꯔꯤꯉꯩꯁꯤꯗ CRPꯅ ꯀꯣꯏꯁꯤꯜꯂꯒ, ꯃꯇꯝꯗꯨꯗꯤ ꯏꯟꯁꯔꯖꯦꯟꯁꯤ ꯄ꯭ꯔꯣꯕ꯭ꯂꯦꯝꯁꯨ ꯌꯥꯝ ꯂꯩꯌꯦ ꯍꯥꯏꯒꯗ꯭ꯔꯥ, ꯑꯃ ꯇꯧꯒꯗ꯭ꯔꯥ, ꯑꯥꯔꯃꯤꯅ ꯌꯥꯝꯅ ꯑꯩꯈꯣꯏꯁꯦ ꯗꯤꯁꯇꯔꯕ ꯇꯧꯋꯦꯕ꯫ ꯑꯩꯈꯣꯏ ꯂꯤꯂꯥ ꯁꯥꯟꯅꯔꯦꯅ, ꯂꯤꯂꯥ ꯁꯥꯟꯅꯔꯦ, ꯂꯤꯂꯥ ꯅꯨꯡꯉꯥꯏꯅ ꯁꯥꯟꯅꯔꯦ꯫ ꯑꯩꯅ ꯍꯤꯠꯂꯔꯒꯤ ꯃꯇꯨꯡ ꯏꯟꯅꯒ ꯁꯥꯟꯅꯔꯤꯉꯩ, ꯂꯤꯗꯤꯁꯤ ꯒꯨꯂꯥꯞꯁꯤ ꯁꯥꯟꯅꯔꯤꯉꯩꯁꯤꯗ, ꯂꯤꯗꯤꯁꯤ ꯒꯨꯂꯥꯞꯀꯤ ꯂꯨꯍꯣꯡꯕꯁꯦ ꯊꯣꯛꯀꯗꯣꯏꯅꯤꯅ, ꯂꯨꯍꯣꯡꯕꯗꯤ ꯗ꯭ꯔꯦꯁ ꯅꯥꯜꯂꯤꯗꯅ꯫ ꯗ꯭ꯔꯦꯁ ꯅꯥꯟꯕꯗ ꯉꯁꯥꯏꯒꯤ ꯅꯣꯡꯃꯩꯁꯦ ꯀꯥꯞꯁꯤꯜꯂꯛꯏꯅꯦꯕ CRP꯫ ꯑꯗꯩ ꯃꯇꯝꯗꯨꯗ ꯑꯩꯈꯣꯏꯒꯤ ꯃꯅꯥꯛꯇ ꯆꯪꯉꯛꯑꯦ, ꯆꯣꯔꯣꯒ ꯌꯥꯎꯅ꯫ ꯂꯤꯂꯥ ꯃꯌꯥꯏꯁꯦ ꯆꯪꯉꯛꯑꯦ꯫ ꯑꯩꯈꯣꯏꯁꯨ ꯄꯥꯈꯠꯂꯦ, ꯅꯤꯛꯏꯀꯣ꯫ ꯑꯗꯩ ꯃꯇꯝꯗꯨꯗꯒ ꯆꯣꯔꯣ, ꯃꯣꯏꯅ ꯍꯤꯟꯗꯤꯗꯒ ꯁꯤꯐꯥꯏꯁꯤꯡꯗꯨꯅ ꯍꯥꯏꯌꯦꯕ꯫ ꯑꯗꯩꯗꯤ ꯑꯩꯉꯣꯟꯗ ꯇꯥꯞ ꯄꯥꯏ ꯅꯣꯡꯃꯩꯒꯗꯣ ꯑꯁꯦꯡꯕ ꯑꯣꯏꯕ ꯑꯗꯨꯝ ꯃꯨꯜꯂꯤꯀꯣ꯫ ꯑꯩ ꯆꯣꯔꯣꯗꯨꯅꯒ ꯍꯥꯏꯌꯦꯕ ꯂꯤꯂꯥ ꯃꯌꯥꯏꯗ, "ꯅꯣ, ꯅꯣ, ꯅꯣ, ꯁꯤꯗꯤ ꯑꯥꯔꯇꯤꯁꯅꯤ, ꯑꯥꯔꯇꯤꯁꯅꯤ, ꯑꯥꯔꯇꯤꯁ ꯒ꯭ꯔꯨꯞꯅꯤ, ꯑꯗꯨ ꯇꯧꯅꯤ" ꯀꯥꯏꯅ ꯑꯗꯨ ꯍꯥꯏꯔꯦ꯫ ꯑꯗꯩ ꯑꯥꯔꯇꯤꯁ ꯒ꯭ꯔꯨꯞ, ꯌꯥ, ꯌꯥ, ꯍꯥꯏꯅ ꯇꯧꯔꯒ ꯑꯩꯉꯣꯟꯗꯒꯁꯦ ꯃꯥꯅ ꯍꯤꯟꯗꯤꯗꯒ ꯍꯥꯏꯌꯦꯕꯀꯣ꯫ ꯑꯗꯨ ꯃꯁꯤ ꯃꯐꯝꯁꯤꯗ ꯑꯇꯪꯀꯋꯥꯗꯤ ꯂꯩꯈ꯭ꯔꯦ꯫ ꯑꯇꯪꯀꯋꯥꯗꯤ ꯂꯩ, ꯑꯦꯛꯁꯇ꯭ꯔꯤꯃꯤꯁ ꯂꯩꯈ꯭ꯔꯦ꯫ ꯃꯗꯣ ꯅꯣꯏ ꯅꯁꯥꯅ ꯈꯪꯅ ꯊꯣꯛꯂꯛꯇ꯭ꯔꯒꯗꯤ ꯃꯣꯏꯅ ꯆꯪꯉꯒ ꯐꯥꯔꯅꯤ ꯍꯥꯏꯅ ꯍꯥꯏꯌꯨ ꯍꯥꯏꯅ ꯑꯩꯉꯣꯟꯗ ꯍꯥꯏ꯫ ꯂꯤꯂꯥꯁꯤꯗ? ꯂꯤꯂꯥꯁꯦ ꯃꯩꯇꯩꯂꯣꯟꯗ ꯂꯥꯎꯊꯣꯛꯑꯣ꯫ ꯑꯣ, ꯂꯥꯎꯊꯣꯛꯑꯣꯅ꯫ ꯑꯁ, ꯃꯗꯨꯗ ꯑꯩꯅꯒ ꯀꯤꯔꯦ ꯂꯥꯎꯊꯣꯛꯄꯁꯤꯀꯣ, ꯃꯔꯝꯗꯤ ꯂꯥꯎꯗꯤ ꯂꯥꯎꯊꯣꯛꯈꯤꯕ꯭ꯔꯣ, ꯑꯣꯖꯥ? ꯂꯥꯎꯊꯣꯛꯏꯅꯦ ꯑꯩꯅ꯫ ꯑꯗꯩꯗꯤ ꯑꯩꯅ ꯂꯥꯁꯇꯗꯤ ꯀꯃꯥꯏ ꯍꯥꯏ ꯂꯥꯎꯊꯣꯛꯑꯒꯦꯕꯨ, ꯃꯗꯨꯗ ꯋꯥꯈꯜꯁꯦ ꯃꯨꯟꯅ ꯈꯜꯂꯦꯕ ꯑꯩꯅꯁꯨ꯫ ꯑꯗꯨ ꯐꯖꯅ ꯈꯜꯂ ꯈꯜꯂ, ꯂꯦꯡꯁꯤꯟꯕꯤꯔꯛꯏꯕ ꯐꯧꯖꯤ ꯁꯤꯐꯥꯏꯁꯤꯡꯁꯤꯅ ꯍꯥꯏꯕꯤꯔꯤ ꯑꯅ ꯍꯧꯋꯦꯕ ꯑꯩꯅ꯫ ꯃꯌꯥꯝꯁꯤ ꯋꯥꯒ ꯅꯣꯛꯁꯜꯂꯛꯏ ꯄꯣꯠꯅꯤ ꯇꯥꯟꯖꯥꯗꯨꯗ꯫ ꯂꯤꯂꯥ ꯗꯥꯏꯂꯣꯛ꯫ ꯂꯤꯂꯥ ꯗꯥꯏꯂꯣꯛ ꯅꯠꯇꯦꯁꯨ ꯈꯪꯉꯝꯅꯤ꯫ ꯍꯣꯏ, ꯁꯤꯐꯥꯏꯅꯅꯦ, ꯍꯣꯏ, ꯍꯣꯏ꯫ ꯑꯩꯈꯣꯏꯁꯦ, ꯑꯩꯈꯣꯏ ꯐꯥꯔꯒ ꯂꯦꯞꯄꯕꯅꯦꯕ꯫ ꯂꯤꯂꯥ ꯁꯥꯟꯅꯗ꯭ꯔꯕꯅꯦꯕ꯫ ꯂꯤꯂꯥ ꯃꯌꯥꯏꯗꯅꯤ ꯍꯥꯏꯁꯦ꯫ ꯑꯗꯨ ꯂꯤꯂꯥ ꯃꯀꯣꯟꯗꯒ ꯅꯠꯇꯦꯕ꯫ ꯑꯩꯅ ꯂꯤꯂꯥ ꯃꯌꯥꯏꯗ ꯂꯩꯔꯤꯉꯩꯗꯅꯦꯕ ꯁꯤꯐꯥꯏ ꯊꯣꯛꯂꯛꯏꯁꯦ꯫ ꯁꯤꯐꯥꯏ ꯊꯣꯛꯂꯛꯀꯥꯟꯗ ꯍꯥꯏꯔꯤꯁꯦ꯫ ꯑꯗꯨꯅ ꯁꯤꯗ ꯂꯩꯔꯤꯕꯁꯤꯡꯁꯤꯗ ꯚꯥꯕꯣꯛꯁꯤꯡꯒꯤ ꯃꯔꯛꯇ ꯑꯇꯪꯀꯋꯥꯗꯤ ꯌꯥꯎꯔꯦ꯫ ꯑꯇꯪꯀꯋꯥꯗꯤ ꯌꯥꯎꯔꯤꯁꯦ ꯅꯁꯥꯅ ꯈꯪ ꯈꯪꯅ ꯊꯣꯛꯂꯛꯑꯣ, ꯅꯠꯇ꯭ꯔꯒꯗꯤ ꯃꯣꯏꯅ ꯐꯥꯔꯅꯤ꯫ ꯑꯗꯨꯅ ꯈꯨꯗꯣꯡꯊꯤꯕꯁꯨ ꯂꯣꯏ ꯇꯥꯃꯤꯟꯅꯔꯅꯤ ꯑꯅ ꯍꯥꯏꯌꯨ ꯁꯤꯅꯦꯕ꯫ ꯑꯗꯨꯏꯗ ꯑꯩꯅ, ꯃꯗꯨꯗ ꯑꯩꯅ ꯀꯃꯥꯏꯅ ꯍꯥꯏꯔꯒ ꯀꯃꯥꯏꯅ ꯇꯧꯅꯤ ꯁꯤꯗꯤ ꯍꯥꯏꯅ ꯍꯥꯏꯔꯒ ꯑꯩꯅ ꯋꯥꯔꯤꯁꯦ, ꯁꯤꯐꯥꯏ ꯂꯥꯛꯏꯕ ꯃꯌꯥꯝ ꯄꯨꯝꯅꯃꯛꯁꯤꯅ ꯍꯥꯏꯕꯤꯔꯤ꯫ ꯑꯗꯨꯗꯨꯅ ꯑꯩꯈꯣꯏ ꯁꯤꯗ ꯂꯩꯕ ꯌꯥꯎꯔꯤꯕ ꯑꯩꯈꯣꯏꯒꯤ ꯂꯥꯜꯍꯧꯂꯨꯞꯀꯤ ꯃꯤ ꯀꯩ ꯌꯥꯎ ꯇꯥꯔꯒꯗꯤ ꯊꯣꯛꯄꯤꯔꯛꯎ ꯀꯥꯏꯅ ꯍꯥꯏꯕꯅꯦꯕꯀꯣ꯫ ꯑꯗꯩꯗ ꯁꯨꯝ ꯃꯊꯪ ꯃꯊꯪ ꯇꯧꯔꯀꯥꯟꯗ ꯃꯊꯪ ꯃꯊꯪꯗꯤ ꯃꯔꯦꯡ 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 ꯆꯠꯅꯔꯛꯄꯁꯤꯗ ꯁꯤꯐꯥꯏ ꯃꯌꯥꯝꯁꯤꯅꯁꯨ ꯃꯊꯛꯇꯒꯤ ꯅꯣꯡꯃꯩꯒ ꯁꯨꯝ ꯇꯧꯏꯅꯦ꯫ ꯑꯗꯨ ꯇꯧꯕꯗꯩꯗꯤ ꯇꯝꯄꯥꯛ ꯃꯊꯛꯁꯤꯗ꯫ ꯒ꯭ꯌꯥꯟ ꯃꯦꯟ ꯇꯥꯅꯗꯦ꯫ ꯑꯗꯨꯗꯤ ꯃꯣꯏ ꯃꯌꯥꯝꯒꯁꯦ, ꯑꯗꯩ ꯑꯩꯈꯣꯏꯒꯁꯦ ꯅꯝꯗꯅ ꯉꯥꯛꯇ ꯊꯝꯃꯦꯕꯀꯣ꯫ ꯊꯝꯗꯣꯏꯅꯦ ꯀꯧꯅꯣ, ꯑꯗꯨꯃꯥꯏꯅ ꯇꯧꯅꯔꯤꯉꯩ ꯇꯥꯟꯖꯥꯗ ꯀꯗꯣꯝꯗꯩꯅꯣ ꯈꯪꯗꯦ, ꯁꯨꯝ ꯒꯦꯁꯇ ꯐꯦ ꯐꯦ ꯇꯧꯔꯛꯑꯦꯕ꯫ ꯅꯣꯡꯃꯩ ꯀꯥꯞꯄꯛꯏꯕ꯫ ꯑꯗꯩꯗꯤ ꯑꯗꯨ ꯄꯥꯛꯊꯅꯔ ꯆꯦꯜꯂꯦꯕꯀꯣ꯫ ꯑꯗꯩꯗꯤ ꯉꯁꯥꯏꯒꯤ ꯂꯤꯗꯤꯁꯤ ꯒꯨꯂꯥꯞꯀꯤ ꯂꯨꯍꯣꯡꯕꯒꯤ ꯁꯤꯟꯗꯣ꯫ ꯑꯗꯩꯗ ꯉꯁꯥꯏꯒꯤ ꯀꯩꯅꯣ, ꯉꯁꯥꯏꯒꯤ ꯁꯤꯜꯀꯤꯒ ꯃꯤꯜꯀꯤꯒꯁꯦ ꯒꯥꯎꯟ ꯁꯦꯠꯂ ꯊꯣꯛꯂꯛꯇꯣꯏꯅꯤꯗꯅ꯫ ꯊꯣꯛꯂꯛꯄꯗ ꯉꯁꯥꯏ ꯒꯥꯎꯟ ꯁꯦꯠꯂꯀꯥꯟꯗ ꯐꯦ ꯐꯦ ꯂꯥꯎꯔꯛꯑꯃꯤꯅ ꯑꯩꯈꯣꯏꯁꯨ ꯒ꯭ꯌꯥꯟ ꯃꯦꯟ ꯇꯥꯍꯧꯗ꯭ꯔꯦ꯫ ꯁꯤꯐꯥꯏꯗꯒꯤ ꯃꯇꯨꯡ ꯂꯥꯟꯊꯣꯛꯑꯀꯥꯟꯗ ꯐꯤ ꯁꯦꯠꯐꯝ ꯇꯥꯟ ꯆꯦꯟꯁꯤꯜꯂꯤꯅ ꯑꯩꯈꯣꯏ ꯌꯨꯝꯒꯨꯝꯕꯅꯤꯅ꯫ ꯐꯤ ꯁꯦꯠꯐꯝ ꯇꯥꯟ ꯆꯦꯟꯁꯤꯟꯕꯁꯤꯗ ꯑꯗꯣ ꯑꯁꯣꯝ ꯐꯤ ꯁꯦꯠꯐꯝꯗꯨꯒꯤ ꯃꯌꯥꯏ ꯃꯄꯥꯟꯗ ꯐꯦꯡ ꯐꯦꯡ ꯇꯧꯔꯛꯑꯦꯕꯀꯣ꯫ ꯁꯨꯃꯥꯏꯅ ꯍꯦꯛꯇ ꯑꯣꯠꯅꯕꯁꯤꯗ ꯉꯁꯥꯏꯒꯤ ꯅꯣꯡꯃꯩꯅ ꯀꯥꯞꯁꯤꯜꯂꯛꯄ ꯃꯇꯝꯗꯨꯗ ꯑꯥꯔ ꯀꯦ ꯁꯅꯥꯇꯣꯟꯁꯤꯅ ꯐꯤ ꯃꯣꯠꯅꯦꯅ, ꯐꯤ ꯃꯣꯠꯅꯦꯗꯅꯀꯣ, ꯑꯃꯣꯠꯄꯅꯦꯗꯅ ꯉꯁꯥꯏꯒꯤ ꯐꯤꯁꯤ ꯉꯥꯛꯈꯠꯂꯀꯥꯟꯗ ꯁꯨꯃꯥꯏꯅ ꯑꯩꯈꯣꯏꯒꯤ ꯃꯈꯥꯗ ꯇꯣꯡꯁꯤꯜꯂꯒ ꯂꯩꯗꯧꯗꯣ, ꯇꯣꯡꯁꯤꯜꯂꯒ ꯂꯩꯗꯧꯗꯣ ꯐꯤ ꯃꯣꯠꯅꯦꯅ ꯃꯥꯅ ꯃꯊꯛꯇ ꯑꯣꯏꯅ ꯂꯨꯝ ꯂꯩꯔꯝꯕ ꯋꯥꯅꯤ꯫ ꯃꯤ ꯃꯌꯥꯝꯁꯨ ꯋꯥ ꯋꯥ ꯅꯣꯛꯑꯦ, "ꯅꯪ ꯐꯤ ꯃꯣꯠꯄ ꯊꯋꯥꯏ ꯁꯤꯕꯅ ꯐꯕ꯭ꯔꯥ?" ꯀꯥꯏꯅ꯫ ꯑꯗꯨ ꯑꯁ ꯀꯅꯥ ꯈꯪꯅꯤ ꯚꯥꯏ, ꯐꯤ ꯃꯣꯠꯂꯗꯤ ꯃꯊꯛꯇꯒꯤ ꯂꯥꯎꯊꯣꯛ ꯌꯥꯔꯣꯏ꯫ ꯑꯗꯨ ꯐꯤ ꯂꯣꯏ ꯇꯩꯁꯟꯒꯗꯤ ꯂꯤꯂꯥ ꯁꯥꯟꯅꯔꯨ ꯌꯥꯔꯣꯏ꯫ ꯑꯗꯨꯅ ꯐꯤ ꯃꯣꯠꯅꯦꯅ ꯇꯧꯕꯅꯦꯅ, ꯑꯗꯨ ꯅꯪ ꯈꯤꯇꯪ ꯅꯀꯣꯛꯇꯣ ꯄꯥꯛꯊꯔ ꯌꯥꯗꯦ꯫ ꯑꯦꯁ, ꯀꯔꯥꯏ ꯁꯤ ꯀꯣꯛꯇ ꯍꯥꯞꯄꯤꯕ ꯒꯤꯌꯥꯔꯗꯣ ꯁꯣꯛꯀꯅꯦꯅ ꯀꯥꯏꯅ ꯇꯧꯔ ꯂꯩꯔꯝꯃꯦ ꯍꯥꯏꯕꯀꯣ꯫ ꯑꯗꯨꯃꯥꯏꯅ ꯂꯩꯔꯝꯕꯗ ꯃꯌꯥꯝ ꯑꯩꯅ ꯋꯥꯈꯜ ꯈꯜꯂꯦꯕ, ꯑꯣ, ꯃꯣꯏꯅꯦ ꯉꯁꯥꯏꯒꯤ ꯂꯥꯏꯐꯁꯤꯗ ꯑꯩꯈꯣꯏ ꯁꯦꯞ ꯇꯧꯔꯛꯄꯗ ꯉꯁꯥꯏꯒꯤ ꯊꯋꯥꯏꯁꯤ ꯂꯣꯠꯀꯗ꯭ꯔꯥ, ꯗ꯭ꯔꯦꯁꯁꯤ ꯂꯣꯠꯀꯗ꯭ꯔꯥ ꯈꯟꯕ ꯗ꯭ꯔꯦꯁ ꯌꯥꯝ ꯆꯦꯛꯁꯤꯟꯖꯕ꯫ ꯅꯪꯅ ꯃꯊ꯭ꯋꯥꯏ ꯑꯣꯏꯅ ꯂꯣꯠꯇꯗꯅ ꯗ꯭ꯔꯦꯁ ꯑꯣꯏꯅ ꯂꯣꯠꯂꯝꯕꯗꯣ, ꯑꯗꯨꯒꯤ ꯋꯥꯔꯤꯒꯁꯨ ꯑꯩꯈꯣꯏꯅ ꯁꯨꯝ ꯑꯗꯣ ꯇꯧꯅ꯫ ꯑꯣꯖꯥ, ꯃꯊꯪ ꯑꯣꯖꯥ ꯌꯥꯝꯕꯨꯡ ꯁꯅꯥꯇꯣꯟꯒꯤꯁꯨ ꯋꯥꯔꯤꯁꯦ ꯂꯥꯛꯄꯁꯤꯗꯀꯣ, ꯃꯦꯝ ꯁꯥꯍꯦꯕ ꯁꯥꯔꯤ ꯍꯥꯏꯕ ꯂꯤꯂꯥꯗꯨꯗ ꯑꯣꯖꯥꯅ ꯀꯥꯁꯃꯤꯔꯗꯒꯤ ꯂꯥꯛꯄ ꯅꯨꯄꯤ ꯑꯃꯗ, ꯃꯩꯇꯩ ꯅꯨꯄꯥꯗ ꯌꯨꯝ ꯄꯥꯜꯂꯛꯄ, ꯃꯉꯣꯟꯗ ꯑꯩꯈꯣꯏ ꯑꯣꯖꯥꯅ ꯃꯅꯤꯄꯨꯔꯤ ꯇꯥꯛꯄꯤꯕꯗꯣ, ꯑꯗꯨꯒꯤ ꯗꯥꯏꯂꯣꯛꯇꯣ ꯃꯇꯦꯛ ꯑꯃ ꯄ꯭ꯔꯖꯦꯟ ꯇꯧꯕꯤꯌꯣ ꯑꯣꯖꯥ꯫ भाभी! भाभी! बेबा सिखा पढ़ने के लिए इधर आना, जल्दी लाना। हाँ, क्या? ꯅꯨꯃꯤꯠꯁꯦ ꯀꯔꯣꯡꯆꯥꯛ ꯌꯧꯔꯦ, ꯀꯔꯣꯡꯆꯥꯛ ꯌꯧꯔꯦ ꯀꯩꯅꯣ? ꯀꯔꯣꯡꯆꯥꯛ, ꯀꯔꯣꯡꯆꯥꯛ꯫ ꯑꯁ, ꯀꯔꯣꯡꯆꯥꯛꯀ ꯃꯇꯂꯕ, ꯀꯔꯣꯡꯆꯥꯛꯁꯤ ꯍꯤꯟꯗꯤꯗ ꯀꯔꯤ ꯍꯥꯏꯖꯥꯠꯅꯣ? ꯑꯁ, ꯁꯤ ꯃꯇꯥꯡꯁꯤ ꯂꯨꯔꯦꯗꯀꯣ꯫ मालूम, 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 मालूम। अरे भाभी, सूरजा मालूम है ना? सूरजा, सूरजा मालूम है ना? मालूम। हाँ। सूरजा का तेज तो एकदम सीधा निकला। इसका मतलब ꯀꯔꯣꯡꯆꯥꯛ है ना? ꯚꯥꯞ ꯍꯥꯏꯐꯦꯠ ꯇꯥꯕ ꯉꯝꯕ꯭ꯔꯥ? ꯁꯨꯔꯖꯁꯦ, ꯁꯨꯔꯖꯒ ꯇꯦꯖꯇꯣ ꯆꯞ ꯌꯨꯡ, ꯅꯨꯃꯤꯠꯁꯦ ꯆꯞ ꯅꯨꯃꯤꯠ ꯆꯞ ꯌꯨꯡꯉꯦ ꯍꯥꯏꯅꯦ꯫ ꯅꯨꯃꯤꯠ ꯆꯞ ꯌꯨꯡꯕ ꯃꯇꯝꯗꯣ, ꯑꯗꯨ ꯀꯔꯣꯡꯆꯥꯛ ꯀꯧꯏ ꯁꯤꯅꯦꯕ꯫ ꯑꯗꯣ ꯑꯣꯖꯥ, ꯃꯤ ꯃꯌꯥꯝ ꯂꯣꯏ ꯈꯪꯉꯦꯗꯣ, ꯑꯗꯨꯗꯣ, ꯑꯗꯨꯗꯨꯒꯤ ꯃꯇꯦꯛꯇꯣ ꯑꯣꯜ ꯑꯣꯚꯔ ꯏꯟꯗꯤꯌꯥꯁꯦ ꯈꯪꯉꯦ꯫ ꯈꯪꯉꯦꯗꯤ ꯑꯗꯨꯏ ꯃꯇꯥꯡ ꯂꯣꯏ ꯅꯣꯛꯑꯦꯕ꯫ ꯄꯤꯇꯤ ꯊꯤꯌꯦꯇꯔꯗ ꯇꯧꯁꯨ ꯅꯣꯛꯏ, ꯑꯗꯒꯤꯗꯤ ꯑꯩꯈꯣꯏꯒꯤ ꯑꯦꯅꯤ ꯚꯥꯔꯠꯀꯤ ꯖꯒꯥ ꯖꯒꯥ ꯇꯧꯕꯗ ꯅꯣꯛꯑꯦ꯫ ꯑꯣꯖꯥ, ꯋꯥꯔꯤꯁꯦ ꯌꯥꯝ ꯅꯨꯡꯉꯥꯏꯔꯤ꯫ ꯂꯣꯏꯁꯤꯜꯂꯛꯄꯗ ꯑꯣꯖꯥ, ꯑꯣꯖꯥꯒ ꯋꯥꯔꯤ ꯁꯥꯟꯅꯕ ꯃꯇꯝꯁꯤꯁꯨ ꯈꯪꯍꯧꯗ꯭ꯔꯦ, ꯖꯔ ꯍꯧꯖꯤꯟꯈ꯭ꯔꯦ꯫ ꯑꯩꯈꯣꯏꯒꯤ ꯂꯤꯔꯤꯁꯤ ꯒꯨꯂꯥꯞ ꯑꯗꯨꯗ ꯑꯩꯈꯣꯏꯒꯤ ꯃꯥꯏꯀꯩ ꯑꯅꯤꯒꯤ ꯂꯥꯟ ꯁꯣꯛꯅꯕ, ꯑꯣꯖꯥꯒꯤ ꯌꯦꯛꯅꯕ ꯑꯃꯒ ꯑꯣꯖꯥꯕ ꯑꯃꯒ ꯊꯦꯡꯒꯥꯏꯅꯔꯀꯥꯟꯗ ꯑꯩꯈꯣꯏꯒꯤ ꯂꯥꯟꯁꯦ ꯇꯣꯛꯑꯁꯤ, ꯑꯗ ꯅꯨꯡꯁꯤꯅꯕꯅ ꯐꯠꯇ꯭ꯔꯥ, ꯈꯨꯠꯂꯥꯏ ꯊꯥꯗꯣꯛꯄꯅ ꯐꯠꯇ꯭ꯔꯥ ꯍꯥꯏꯕ ꯗꯥꯏꯂꯣꯛꯇꯣ ꯑꯗꯨꯃ ꯇꯧꯕꯤꯔꯣ ꯑꯣꯖꯥ, ꯑꯔꯣꯏꯕ ꯑꯣꯏꯅ ꯑꯗꯨꯝꯇ ꯔꯤꯀ꯭ꯋꯦꯁ ꯇꯧꯖꯒꯦ꯫ ꯃꯤꯅꯤꯅꯦ꯫ ꯑꯁ, ꯀꯩꯅꯣ ꯁꯤꯗꯤ ꯅꯪꯒꯟꯅꯤꯅꯦ ꯑꯩꯅ ꯊꯦꯡꯅꯔꯤꯁꯦ, ꯅꯪꯒꯟꯅꯤꯅꯦ꯫ ꯑꯣ! ꯖꯔꯃꯟꯒꯤ, ꯁꯤꯗꯤ ꯔꯁꯤꯌꯥꯒꯤ ꯅꯪꯒꯟꯅꯤꯅꯦ꯫ ꯑꯩꯅ ꯖꯔꯃꯟꯒꯤ ꯅꯪꯒꯟ꯫ ꯑꯩꯈꯣꯏꯁꯦ ꯈꯨꯠꯂꯥꯏ ꯊꯥꯗꯣꯛꯅꯔꯁꯦ꯫ ꯍꯥ? ꯊꯥꯗꯣꯛꯑꯕ꯭ꯔꯣ? ꯊꯥꯗꯣꯛ꯫ ꯌꯥꯝ ꯊꯨꯅ ꯊꯥꯗꯣꯛꯑꯣ꯫ ꯅꯠꯇ꯭ꯔꯗꯤ ꯅꯪꯅ ꯑꯩꯉꯣꯟꯗ ꯅꯣꯡꯃꯩ ꯀꯥꯞꯁꯤꯜꯂꯛꯀꯅꯤ, ꯑꯩꯅꯁꯨ ꯅꯉꯣꯟꯗ ꯅꯣꯡꯃꯩ ꯀꯥꯞꯁꯤꯜꯂꯛꯀꯅꯤ꯫ ꯏꯕꯥꯅ, ꯑꯩꯅ ꯁꯤꯈꯤꯕ ꯃꯇꯝꯗ ꯅꯪ ꯅꯊꯟꯇ ꯍꯤꯡꯍꯧꯒꯅꯤ꯫ ꯅꯪ ꯅꯊꯟꯇ ꯍꯤꯡꯍꯧꯔꯀꯥꯟꯗꯨꯗ ꯁꯥ ꯊꯣꯛꯂꯛꯀꯅꯤ, ꯀꯩ ꯊꯣꯛꯂꯛꯀꯅꯤ꯫ ꯑꯗꯨ ꯑꯣꯏꯇꯥꯔꯗꯤ ꯅꯪꯅ ꯑꯩꯕꯨ ꯍꯥꯠꯇꯣꯛꯑꯀꯥꯟꯗ ꯁꯥ ꯁꯟꯗꯨꯅ, ꯁꯥ ꯀꯩꯗꯨꯅ ꯅꯪꯕꯨ ꯍꯥꯠꯈꯤꯗꯣꯏ ꯅꯠꯇ꯭ꯔꯣ? ꯑꯗꯨ ꯁꯔꯨꯛꯄꯨꯗꯤ ꯅꯨꯡꯁꯤꯅꯔꯁꯤ ꯂꯥꯛꯑꯣ, ꯊꯣꯛꯂꯛꯑꯣ ꯂꯥꯛꯑꯣ꯫ ꯕꯤꯔꯤ ꯌꯥꯎꯔꯤꯕꯣ? ꯌꯥꯎꯔꯤ, ꯄꯨꯊꯣꯔꯛꯑꯣ꯫ ꯁꯦ, ꯑꯩꯉꯣꯟꯗ ꯃꯩꯈꯦꯠ ꯌꯥꯎꯔꯦ꯫ ꯔꯁꯤꯌꯥꯟ ꯁꯤꯒꯔꯦꯠ, ꯖꯔꯃꯟ ꯃꯩꯈꯦꯠ꯫ ꯀꯦꯠ ꯈꯜꯂ ꯆꯨꯔꯨꯞꯀ ꯃꯣꯏ ꯊꯛꯃꯤꯟꯅꯔꯒ ꯑꯣꯏꯅ ꯇꯧꯕꯗꯣ꯫ ꯍꯣꯏ, ꯌꯥꯝ ꯐꯖꯈꯤꯕ ꯂꯤꯂꯥꯅꯤ, ꯑꯣꯖꯥ꯫ ꯃꯥꯅꯦ, ꯃꯥꯅꯦ꯫ ꯑꯣꯖꯥ, ꯑꯔꯣꯏꯕ ꯑꯣꯏꯅ ꯑꯣꯖꯥꯅ ꯃꯅꯤꯄꯨꯔꯒꯤ ꯍꯧꯖꯤꯛ ꯂꯩꯔꯤꯕ, ꯍꯧꯒꯠꯂꯛꯏꯕ ꯁꯨꯃꯥꯡ ꯂꯤꯂꯥꯗ ꯅꯧꯅ ꯈꯣꯡꯗꯥꯔꯛꯏꯕ ꯑꯥꯔꯇꯤꯁꯁꯤꯡꯁꯤꯗ ꯑꯣꯖꯥꯅ ꯑꯦꯖ ꯑꯦ ꯂꯦꯖꯦꯟ ꯑꯃ ꯑꯣꯏꯅ, ꯁꯨꯃꯥꯡ ꯂꯤꯂꯥꯒꯤ ꯑꯥꯔꯇꯤꯁ ꯑꯃ ꯑꯣꯏꯅ, ꯁꯤꯅꯤꯌꯔ ꯑꯃ ꯑꯣꯏꯅ ꯀꯔꯤ ꯄꯥꯎꯖꯦꯜ ꯄꯤꯕꯤꯅꯤꯡꯉꯤ? ꯑꯇꯩ ꯑꯇꯩꯗꯤ ꯈꯪꯗ꯭ꯔꯦ, ꯑꯗꯣ ꯑꯩꯈꯣꯏ ꯀꯜꯆꯔ ꯇꯧꯖꯔꯤꯕ ꯀꯥꯡꯕꯨꯗ ꯑꯩꯅ ꯑꯩꯈꯣꯏꯒꯤ ꯄꯤꯖꯅꯤꯡꯕ ꯃꯦꯁꯦꯖꯁꯦ, ꯀꯜꯆꯔ ꯍꯥꯏꯕꯁꯦ ꯑꯩꯈꯣꯏꯒꯤ ꯂꯟꯅꯤ꯫ ꯑꯩꯈꯣꯏꯒꯤ ꯌꯦꯜꯍꯧꯉꯩꯗꯒꯤ ꯂꯩꯔꯛꯑꯕ ꯀꯜꯆꯔꯁꯦ ꯃꯥꯡꯗꯅꯕ ꯍꯣꯠꯅꯁꯤ꯫ ꯑꯗꯨꯒ ꯁꯨꯃꯥꯡ ꯂꯤꯂꯥ ꯇꯧꯕꯤꯔꯤꯕ ꯀꯥꯡꯕꯨꯁꯤꯡꯗꯁꯨ ꯇꯁꯦꯡꯕ ꯍꯥꯏꯇꯥꯔꯒꯗꯤ, ꯑꯩꯈꯣꯏꯒꯤ ꯁꯨꯃꯥꯡ ꯂꯤꯂꯥꯁꯦ ꯃꯤꯅ ꯍꯥꯏꯕ ꯃꯇꯝꯗ ꯇ꯭ꯔꯦꯗꯤꯁꯅꯦꯜ ꯊꯤꯌꯦꯇꯔꯅꯤ ꯍꯥꯏꯔꯤꯕꯅꯤꯅ, ꯑꯩꯈꯣꯏꯒꯤ ꯇ꯭ꯔꯦꯗꯤꯁꯅꯦꯜ ꯏꯂꯤꯃꯦꯟ ꯃꯌꯥꯝꯁꯦ ꯂꯣꯏꯅ ꯈꯪꯒꯗꯕꯅꯤ꯫ ꯑꯗꯨꯗꯨꯅ ꯇ꯭ꯔꯦꯗꯤꯁꯅꯦꯜ ꯏꯂꯤꯃꯦꯟꯅꯤ ꯍꯥꯏꯔꯤꯕ ꯂꯥꯏꯅꯤꯡ ꯂꯥꯏꯁꯣꯟꯒ ꯃꯔꯤ ꯂꯩꯅꯩ ꯍꯥꯏꯕ ꯄꯣꯠꯐꯝꯁꯦ ꯃꯇꯝ ꯈꯨꯗꯤꯡꯃꯛꯇ ꯁꯤꯖꯤꯟꯅꯔꯒ ꯁꯨꯃꯥꯡ ꯂꯤꯂꯥ ꯍꯥꯏꯁꯦ ꯖꯩꯒꯅꯤ, ꯏꯔꯥ ꯊꯧꯅꯤꯅꯤ, ꯃꯥꯂꯦꯝꯗ ꯂꯩꯔꯤꯕ, ꯄ꯭ꯔꯤꯊꯤꯕꯤꯗ ꯂꯩꯔꯤꯕ ꯍ꯭ꯌꯨꯃꯦꯟ ꯕꯤꯡꯁꯤꯡꯒꯤ, ꯃꯤꯑꯣꯏꯕꯁꯤꯡꯁꯦ ꯆꯥꯎꯈꯠ ꯊꯧꯔꯥꯡꯅ ꯅꯨꯡꯉꯥꯏꯅ ꯁꯥꯟꯇꯤ ꯑꯣꯏꯅ ꯂꯩꯃꯤꯟꯅꯕꯒꯤꯗꯃꯛꯇ ꯁꯨꯃꯥꯡ ꯂꯤꯂꯥ ꯇꯧꯕꯅꯤ ꯍꯥꯏꯕꯁꯦ ꯁꯨꯃꯥꯡ ꯂꯤꯂꯥꯒꯤ ꯑꯥꯔꯇꯤꯁꯁꯤꯡꯅ ꯀꯥꯎꯕꯤꯔꯣꯏꯗꯕꯅꯤ ꯍꯥꯏꯅ ꯍꯥꯏꯅꯤꯡꯉꯤ꯫ ꯑꯣꯀꯦ, ꯌꯥꯝ ꯅꯨꯡꯉꯥꯏꯖꯩ ꯑꯣꯖꯥ꯫ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯑꯩꯈꯣꯏ ꯏꯝꯄꯦꯛꯀꯤ ꯁ꯭ꯇꯨꯗꯤꯑꯣꯗ ꯂꯥꯛꯇꯨꯅ ꯑꯣꯖꯥꯒ ꯎꯅꯕ ꯐꯪꯕꯁꯦ ꯑꯗꯨꯛꯀꯤ ꯃꯇꯤꯛ ꯅꯨꯡꯉꯥꯏꯖꯩ꯫ ꯑꯣꯖꯥꯁꯨ ꯇꯨꯡ ꯀꯣꯏꯅ ꯅꯥꯗ ꯌꯦꯛꯇꯅ ꯄꯨꯟꯁꯤ ꯅꯨꯡꯁꯥꯡꯅ ꯃꯌꯥꯝꯒꯤ ꯁꯦꯕꯥ ꯇꯧꯕ ꯉꯝꯕ ꯑꯣꯏꯕꯤꯌꯨ ꯑꯣꯖꯥ꯫ ꯍꯣꯏ, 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 ꯍꯣꯏ꯫ ꯏꯝꯄꯦꯛꯁꯨ ꯑꯥꯔꯇꯤꯁ ꯀꯌꯥ ꯀꯌꯥ ꯎꯅꯕ ꯉꯝꯕ ꯑꯣꯏꯕꯤꯌꯨ꯫ ꯑꯣꯏꯖꯒꯦ, ꯑꯣꯏꯖꯒꯦ꯫ ꯃꯤꯑꯣꯏ ꯌꯥꯝ, ꯚ꯭ꯌꯨ ꯌꯥꯝ ꯌꯥꯝꯕ ꯑꯣꯏꯕꯤꯌꯨ꯫ ꯍꯣꯏ, ꯍꯣꯏ, ꯑꯣꯖꯥ, ꯑꯣꯏꯖꯔꯒꯦ, ꯑꯣꯖꯥ꯫ ꯉꯁꯤꯒꯤ ꯑꯣꯏꯅꯗꯤ ꯏꯝꯄꯦꯛ ꯇꯣꯛ ꯇꯨ ꯃꯅꯤꯄꯨꯔ ꯃꯇꯥꯡ ꯁ꯭ꯋꯥꯏꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫